ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯆꯤꯡꯌꯥ ꯑꯣꯏꯔꯞꯅ ꯂꯩꯕ ꯈꯨꯟ ꯑꯃꯗ ꯅꯣꯡꯃ ꯏꯈꯪ ꯈꯪꯍꯧꯗꯅ ꯂꯥꯏꯅꯥ ꯂꯥꯏꯆꯠ ꯑꯃ ꯁꯟꯗꯣꯔꯛꯄꯗꯒꯤ ꯃꯤꯁꯤ ꯃꯤꯅꯥ ꯃꯌꯥꯝ ꯑꯃ ꯊꯣꯛꯂꯝꯃꯤ꯫ ꯈꯨꯟ ꯑꯗꯨꯒꯤ ꯑꯔꯣꯏꯕ ꯁꯔꯨꯛꯇ ꯌꯨꯝꯗꯣꯡꯄꯣꯛ ꯑꯃꯗ ꯃꯁꯨ ꯃꯕꯦꯟ ꯈꯛꯇꯃꯛ ꯂꯩꯕ ꯌꯨꯝ ꯑꯃꯁꯨ ꯂꯩꯔꯝꯃꯤ꯫ ꯃꯈꯣꯏꯗꯤ ꯂꯥꯏꯅꯥ ꯂꯥꯏꯆꯠ ꯑꯁꯤ ꯃꯈꯣꯏꯒꯤ ꯈꯨꯟꯗ ꯁꯟꯗꯣꯔꯛꯂꯦ ꯍꯥꯏꯕ ꯈꯪꯂꯝꯗꯦ꯫ ꯑꯇꯥꯡ ꯈꯨꯟꯗ ꯁꯥꯟꯅꯕ ꯆꯠꯂꯨꯕ ꯍꯜꯂꯛꯄꯗ ꯁꯣꯔ ꯃꯄꯤ ꯍꯣꯜꯂꯗꯨꯅ ꯆꯦꯜꯂꯛꯂꯒ ꯇꯝꯂꯝꯃꯤ ꯃꯕꯣꯛꯇ, "ꯑꯕꯣꯛ, ꯑꯕꯣꯛ, ꯈꯨꯟꯗ ꯃꯤ ꯃꯌꯥꯝ ꯁꯤꯍꯧꯋꯦ ꯑꯕꯣꯛ꯫" "ꯑꯇꯥꯡ, ꯀꯔꯤ ꯇꯧꯕ ꯌꯥꯎꯅꯒꯦꯅꯦ ꯈꯨꯟꯗ ꯃꯤ ꯁꯤꯍꯧꯋꯤ ꯍꯥꯏꯕꯕꯣ?" "ꯈꯪꯗꯦ ꯑꯕꯣꯛ, ꯈꯨꯟꯒꯤ ꯃꯤ ꯃꯌꯥꯝꯗꯣ ꯄꯪꯀꯞꯇ ꯀꯞꯅꯍꯧꯋꯤ꯫ ꯊꯣꯡꯕꯒꯤ ꯃꯆꯦꯗꯨꯁꯨ ꯐꯨꯔꯤ ꯃꯌꯥꯝ ꯑꯃ ꯊꯣꯛꯂꯒ ꯁꯤꯔꯦ ꯍꯥꯏꯗꯨꯅ ꯊꯣꯡꯕꯁꯨ ꯁꯥꯟꯅꯕꯨꯡꯗꯒꯤ ꯀꯟꯅ ꯆꯦꯟꯈꯤ꯫" "ꯀꯔꯤ ꯇꯧꯕ ꯌꯥꯎꯔꯕꯖꯥꯠꯅꯣꯅꯦ ꯈꯨꯟ ꯑꯁꯤꯕꯣ? ꯂꯥꯏ ꯇꯤꯟ ꯐꯠꯇꯕ ꯆꯪꯉꯛꯄꯒꯤ ꯁꯥꯎꯍꯨꯝꯗꯤ ꯐꯥꯎꯗꯦꯗ ꯏꯁꯥꯗ꯫" ꯑꯇꯥꯡꯒꯤ ꯃꯕꯣꯛ ꯊꯔꯥꯏꯅꯨ ꯑꯁꯤ ꯃꯥꯅ ꯅꯍꯥ ꯑꯣꯏꯔꯤꯉꯩ ꯃꯇꯝꯗ ꯌꯥꯝꯅ ꯍꯩꯕ ꯑꯃꯥꯏꯕꯤ ꯑꯃ ꯑꯣꯏꯔꯝꯃꯤ꯫ ꯑꯗꯨꯕꯨ ꯃꯁꯨ ꯅꯨꯄꯥ ꯑꯇꯥꯡ ꯍꯦꯛ ꯄꯣꯛꯂꯛꯄꯗꯒꯤ ꯃꯥ ꯑꯃꯥꯏꯕꯤ ꯍꯥꯏꯕ ꯁꯤꯟꯐꯝ ꯑꯁꯤꯗꯒꯤ ꯄꯣꯊꯥꯗꯨꯅ ꯃꯁꯨꯒ ꯅꯨꯡꯉꯥꯏꯅ ꯂꯩꯔꯛꯄꯅꯤ꯫ ꯈꯨꯟꯗ ꯑꯁꯤ ꯑꯅꯥ ꯌꯥꯎꯔꯛꯄ ꯑꯁꯤꯗ ꯈꯨꯟꯖꯥ ꯃꯌꯥꯝꯗꯨ ꯋꯥ ꯇꯥꯅꯔꯝꯃꯤ꯫ ꯈꯨꯟꯖꯥ ꯑꯃꯅ ꯑꯁꯨꯝꯅ ꯍꯥꯏꯔꯛꯂꯝꯃꯤ, "ꯍꯟꯗꯛ ꯑꯩꯈꯣꯏꯒꯤ ꯈꯨꯟ ꯑꯁꯤꯗ ꯈꯪꯍꯧꯗꯅ ꯑꯁꯤ ꯑꯅꯥ ꯊꯣꯛꯂꯤꯕꯁꯤ ꯂꯥꯏꯆꯠ ꯑꯃ ꯃꯥꯟꯗꯦ ꯑꯩꯒꯤ ꯋꯥꯈꯜꯗꯗꯤ꯫" ꯈꯨꯟꯖꯥ ꯑꯃꯅ ꯑꯃꯨꯛ, "ꯑꯗꯨꯗꯤ ꯀꯔꯤꯒꯤ ꯑꯣꯏꯔꯝꯕ ꯌꯥꯏ? ꯅꯪ ꯈꯪꯂꯗꯤ ꯀꯣꯛ ꯍꯥꯏꯔꯛꯄ ꯀꯩꯗꯧꯒꯦ? ꯃꯌꯥꯝꯁꯤꯗ ꯑꯁꯤꯡꯕ ꯁꯥꯗꯅ ꯋꯥ ꯑꯃꯨꯛ ꯉꯥꯡꯗꯅ ꯂꯩꯗꯣꯏ ꯁꯔꯨꯛꯄꯨꯗꯤ꯫" "ꯑꯩꯁꯨ ꯍꯥꯏꯒꯦ ꯇꯧꯔꯤꯁꯦ ꯎꯗ꯭ꯔꯣ ꯅꯪ? ꯍꯥꯏꯒꯦ ꯇꯧꯏꯗꯤ ꯍꯥꯏꯔꯒ ꯋꯥꯗꯣ ꯑꯁꯨꯝ ꯀꯣꯏꯊꯣꯛꯂꯒ ꯂꯩꯔꯤꯗꯣ ꯀꯩꯒꯤꯅꯣ ꯑꯗꯨꯗꯤ?" ꯈꯨꯟꯖꯥ ꯑꯃꯅ ꯑꯃꯨꯛ, "ꯅꯣꯏ ꯃꯁꯦꯟ ꯈꯠꯅꯔ ꯂꯩꯗꯣꯏ ꯁꯔꯨꯛꯄꯨꯗꯤ ꯋꯥꯗꯣ ꯀꯣꯛ ꯍꯥꯏꯔꯛꯄ ꯀꯩꯗꯧꯒꯦ? ꯅꯣꯏꯅ ꯑꯍꯩ ꯑꯄꯥ ꯁꯥꯟꯅꯔꯤꯉꯩꯗ ꯈꯨꯟꯖꯥ ꯃꯈꯩꯗꯤ ꯂꯣꯏꯅ ꯁꯤꯕ ꯇꯥꯔꯦ꯫ ꯅꯣꯏ ꯌꯥꯝ ꯍꯩꯄꯥ ꯁꯥꯔꯗꯤ ꯑꯩ ꯋꯥ ꯑꯃꯠꯇ ꯍꯥꯏꯔꯔꯣꯏ꯫ ꯅꯣꯏ ꯃꯁꯦꯜ ꯑꯗꯨꯝ ꯉꯥꯡꯅꯍꯧꯔꯣ꯫ ꯑꯩꯗꯤ ꯆꯠꯂꯦ ꯌꯨꯝꯗ꯫ ꯅꯨꯡꯉꯥꯏꯅ ꯇꯨꯝꯃꯒ ꯑꯗꯨꯝ ꯂꯩꯊꯣꯛꯂꯨꯒꯦꯗ꯫ ꯁꯛꯇꯥꯁꯤꯡꯁꯦ ꯅꯨꯡꯁꯤꯔꯛꯇꯦ꯫" ꯈꯨꯟꯖꯥ ꯑꯃꯅ ꯍꯥꯏꯔꯛꯏ, "ꯆꯠꯇꯣꯏ ꯑꯣꯏꯔꯗꯤ ꯀꯣꯛ ꯆꯠꯈ꯭ꯔꯣ꯫ ꯁ꯭ꯋꯥꯏꯗ ꯑꯃꯨꯛ ꯍꯥꯏꯔꯝꯗ꯭ꯔꯁꯨ ꯌꯥꯔꯅꯤ꯫" ꯃꯤꯉꯣꯟꯗ ꯍꯥꯏꯖꯤꯟ ꯇꯝꯁꯤꯟꯕ ꯈꯔ ꯀꯟꯕ ꯑꯃꯨꯅ ꯑꯁꯨꯝꯅ ꯍꯥꯏꯔꯛꯏ, "ꯑꯩꯅ ꯁꯨꯝ ꯈꯟꯕꯗ ꯍꯟꯗꯛ ꯈꯨꯟꯁꯤꯗ ꯏꯈꯪ ꯈꯪꯍꯧꯗꯅ ꯑꯁꯤ ꯑꯅꯥ ꯌꯥꯎꯔꯛꯂꯤꯕꯁꯦ ꯊꯥꯏꯅ ꯑꯃꯥꯏꯕꯤ ꯑꯣꯏꯔꯝꯕ ꯊꯔꯥꯏꯅꯨ ꯍꯥꯏꯕꯤ ꯍꯅꯨꯕꯤꯗꯨꯅ ꯚꯨꯠ ꯁꯥꯟꯅꯕꯗ ꯃꯥꯒꯤ ꯚꯨꯠꯁꯤꯡꯗꯣ ꯃꯥꯅ ꯐꯥꯖꯤꯟꯕ ꯉꯝꯂꯝꯃꯔꯣꯏ꯫ ꯑꯗꯨꯅ ꯑꯩꯈꯣꯏ ꯇꯥꯏꯕꯪ ꯃꯤꯑꯣꯏꯕꯒ ꯊꯦꯡꯅꯕꯗ ꯁꯤꯕ ꯃꯥꯜꯂꯤꯕꯣ꯫ ꯌꯥꯏ, ꯌꯥꯏ, ꯏꯕꯨꯡꯉꯣ ꯑꯃꯨꯒꯤ ꯋꯥꯁꯦ ꯊꯥꯖꯕ ꯈꯔꯗꯤ ꯌꯥꯏ꯫ ꯑꯗꯨꯕꯨ ꯈꯨꯟꯗꯣꯟꯒꯤ ꯏꯅꯦ ꯊꯔꯥꯏꯅꯨꯗꯤ ꯂꯥꯏ ꯇꯤꯟꯒ ꯁꯝꯅꯈꯤꯗꯕ ꯀꯨꯏꯔꯕꯅꯤꯗ꯫ ꯑꯗꯨꯒ ꯀꯔꯝꯅ ꯍꯦꯛꯇ ꯃꯥꯅ ꯚꯨꯠ ꯁꯥꯟꯅꯕ ꯑꯣꯏꯗꯧꯔꯤꯕ? ꯃꯁꯤꯁꯨ ꯈꯟꯗꯕꯗꯤ ꯌꯥꯔꯣꯏꯕ ꯏꯅꯥꯎ ꯑꯃꯨ꯫ ꯈꯨꯟꯖꯥ ꯑꯃꯅ ꯑꯃꯨꯛ, "ꯑꯗꯨꯛ ꯑꯍꯜ ꯑꯣꯏꯔꯕꯤ ꯃꯥꯅ ꯚꯨꯠ ꯁꯥꯟꯅꯔꯝꯃꯤ ꯍꯥꯏꯗꯤ ꯑꯩꯗꯤ ꯊꯥꯖꯗꯦꯗ꯫ ꯑꯁꯨꯛ ꯀꯨꯏꯅ ꯂꯩꯃꯤꯟꯅꯔꯛꯄꯁꯤ ꯅꯣꯡꯃꯇ ꯏꯅꯦꯅ ꯐꯠꯇꯕ ꯊꯕꯛ ꯑꯃꯠꯇ ꯇꯧꯏ ꯍꯥꯏꯕ ꯇꯥꯈꯤꯗ꯭ꯔꯤ ꯑꯩ꯫ ꯅꯣꯏꯗ ꯑꯩꯅ ꯍꯥꯏꯔꯤꯕ ꯋꯥꯁꯦ ꯊꯥꯖꯗ ꯌꯥꯗꯦꯗꯤ ꯍꯥꯏꯗꯦꯗꯅ ꯑꯩ꯫ ꯈꯜꯂꯨ, ꯈꯜꯂꯨ, ꯈꯨꯟꯖꯥꯁꯤꯡꯁꯨ ꯃꯨꯟꯅ ꯈꯜꯂꯨ꯫ ꯑꯗꯨꯒ ꯑꯣꯏꯔꯝꯕ ꯌꯥꯏ ꯌꯥꯗꯦꯗꯣ ꯍꯥꯏꯅꯔꯛꯑꯣ ꯃꯌꯥꯝ ꯄꯨꯜꯂꯤꯉꯩꯁꯤꯗ꯫" ꯃꯣꯏ ꯈꯔꯅ ꯑꯃꯨꯛ ꯍꯥꯏꯔꯛꯏ, "ꯑꯃꯨ, ꯅꯪꯅ ꯍꯥꯏꯔꯤꯕ ꯋꯥꯗꯣ ꯆꯨꯝꯗꯧꯕꯁꯨ ꯃꯥꯜꯂꯤꯅꯦ ꯑꯩꯈꯣꯏꯁꯨ꯫ ꯃꯥꯅ ꯚꯨꯠ ꯁꯥꯟꯅꯩ ꯍꯥꯏꯕꯗꯣ ꯏꯅꯦ ꯊꯔꯥꯏꯅꯨꯅ ꯑꯩꯈꯣꯏꯗ ꯍꯥꯏꯔꯝꯒꯗꯕ ꯅꯠꯇꯦ꯫" ꯈꯨꯟꯖꯥ ꯈꯔꯅ ꯑꯃꯨꯛ, "ꯆꯨꯝꯃꯤ, ꯆꯨꯝꯃꯤ, ꯑꯍꯜ ꯑꯁꯤꯅ ꯍꯥꯏꯔꯤꯕꯁꯤ ꯆꯨꯝꯃꯤ꯫" ꯃꯣꯏ ꯈꯔꯅ ꯑꯃꯨꯛ ꯍꯥꯏꯔꯛꯏ, "ꯈꯨꯟꯖꯥ ꯃꯌꯥꯝꯅ ꯏꯅꯦ ꯊꯔꯥꯏꯅꯨꯗ ꯆꯤꯡꯅꯕ ꯂꯩꯔꯕꯅꯤꯅ ꯍꯌꯦꯡ ꯑꯌꯨꯛꯀꯤ ꯌꯦꯟꯈꯣꯡ ꯑꯅꯤꯔꯛ ꯁꯨꯕꯗ ꯈꯨꯟꯒꯤ ꯂꯝꯄꯥꯛ ꯑꯁꯤꯗ ꯄꯨꯜꯂꯒ ꯏꯅꯦ ꯊꯔꯥꯏꯅꯨꯒꯤ ꯃꯌꯨꯝꯗ ꯑꯩꯈꯣꯏ ꯃꯌꯥꯝ ꯍꯦꯛꯇ ꯆꯠꯂꯨꯔꯁꯤ꯫ ꯑꯗꯨꯒ ꯃꯇꯨꯡꯗ ꯑꯁꯤꯒꯨꯝꯕ ꯊꯧꯑꯣꯡ ꯑꯁꯤ ꯇꯧꯗꯅꯕ ꯈꯪꯍꯜꯂꯝꯃꯁꯤ꯫" "ꯌꯥꯏ, ꯌꯥꯏ, ꯏꯕꯨꯡꯉꯣ, ꯅꯪꯒꯤ ꯋꯥꯗꯣ ꯈꯨꯟꯖꯥ ꯑꯩꯈꯣꯏ ꯃꯌꯥꯝꯁꯨ ꯌꯥꯏ꯫ ꯑꯗꯨꯒ ꯃꯁꯤꯒꯤ ꯋꯥꯐꯝ ꯑꯁꯤꯃꯁꯨ ꯍꯥꯏꯔꯝꯁꯤ꯫ ꯀꯔꯤꯒꯨꯝꯕ ꯑꯃꯨꯛ ꯍꯟꯅ ꯈꯨꯟ ꯑꯁꯤꯗ ꯑꯁꯤ ꯑꯅꯥ ꯊꯣꯛꯍꯜꯂꯕꯗꯤ ꯈꯨꯟꯗꯒꯤ ꯇꯥꯟꯊꯣꯛꯀꯅꯤ ꯍꯥꯏꯕꯁꯤꯃꯁꯨ꯫" "ꯍꯣꯏ, ꯍꯣꯏ, ꯌꯥꯏ, ꯌꯥꯏ, ꯅꯪꯒꯤ ꯋꯥꯗꯣ ꯍꯥꯏꯔꯝꯕ ꯌꯥꯏ꯫ ꯑꯗꯨꯗꯤ ꯈꯨꯟꯖꯥꯁꯤꯡ, ꯑꯩꯅ ꯍꯧꯖꯤꯛ ꯍꯥꯏꯖꯈ꯭ꯔꯤꯕ ꯃꯇꯝ ꯑꯗꯨꯗ ꯈꯨꯟꯒꯤ ꯂꯝꯄꯥꯛ ꯑꯁꯤꯗ ꯊꯨꯡꯕꯤꯔꯛꯂꯣꯀꯣ꯫" "ꯍꯣꯏ, ꯍꯣꯏ, ꯑꯩꯈꯣꯏ ꯅꯪꯅꯅꯕ ꯂꯥꯛꯆꯔꯒꯦ꯫" ꯑꯁꯤ ꯍꯥꯏꯅꯗꯨꯅ ꯈꯨꯟꯖꯥꯁꯤꯡꯗꯨ ꯃꯌꯨꯝ ꯃꯌꯨꯝꯗ ꯍꯟꯅꯈꯤꯔꯝꯃꯤ꯫ "ꯑꯕꯣꯛ꯫" "ꯀꯔꯤ ꯍꯥꯏꯒꯦꯅꯦꯍꯦ ꯏꯁꯨ ꯊꯣꯏꯕ?" "ꯑꯗꯨꯕꯨꯔꯣ ꯑꯕꯣꯛ, ꯑꯩ ꯋꯥ ꯑꯃ ꯍꯪꯒꯦ ꯉꯁꯤꯗꯤ꯫" "ꯍꯣꯏꯅꯦ, ꯍꯣꯏꯅꯦ, ꯍꯪꯉꯨꯅꯦ ꯑꯕꯣꯛꯇ꯫ ꯅꯪꯕꯨ ꯑꯕꯣꯛꯇ ꯍꯪꯗꯅ ꯀꯅꯥꯗ ꯍꯪꯂꯨꯒꯦ ꯍꯥꯏꯔꯤꯅꯣ ꯅꯪꯕꯣ?" "ꯑꯗꯨꯕꯨꯔꯣ ꯑꯕꯣꯛ, ꯀꯔꯤꯒꯤꯅꯣ ꯑꯩꯈꯣꯏꯒꯤ ꯌꯨꯝ ꯑꯁꯤꯅ ꯃꯤ ꯃꯌꯥꯝꯒꯤ ꯃꯔꯛꯇ ꯂꯩꯔꯝꯗ꯭ꯔꯤꯕꯁꯦ? ꯃꯤ ꯃꯌꯥꯝꯒꯤ ꯃꯔꯛꯇ ꯂꯩꯔꯝꯂꯕꯗꯤ ꯌꯥꯝꯅ ꯅꯨꯡꯉꯥꯏꯒꯅꯤ ꯑꯩꯗꯤ꯫ ꯑꯗꯨꯒꯅꯦ ꯑꯕꯣꯛ, ꯇꯣꯝꯆꯥꯒꯤ ꯃꯄꯥꯅ ꯑꯩꯁꯦ ꯚꯨꯠ ꯁꯥꯟꯅꯕꯤ ꯃꯥꯏꯕꯤꯒꯤ ꯃꯁꯨꯅꯤ, ꯑꯗꯨꯅ ꯃꯈꯣꯏꯒꯤ ꯌꯨꯝꯗ ꯆꯪꯂꯛꯀꯅꯨ ꯍꯥꯏꯔꯤꯕ꯫ ꯈꯨꯟꯗ ꯃꯤ ꯃꯌꯥꯝ ꯑꯃ ꯁꯤꯔꯤꯁꯤꯁꯨ ꯑꯕꯣꯛꯅ ꯚꯨꯠ ꯁꯥꯟꯅꯕꯒꯤ ꯁꯤꯔꯤꯅꯤ ꯍꯥꯏꯔꯤꯕ꯫ ꯃꯥꯒꯤ ꯇꯣꯝꯆꯥꯒꯤ ꯃꯄꯥ ꯁꯟ ꯍꯨꯔꯥꯟꯕ ꯃꯥꯟꯕꯗꯨꯅ ꯑꯩꯒꯤ ꯏꯁꯨꯗꯒ ꯑꯗꯨꯝꯅꯒ ꯍꯥꯏꯔꯤꯕ꯫ ꯐꯩ, ꯍꯌꯦꯡ ꯅꯣꯡꯉꯥꯜꯂꯒꯅꯦ ꯑꯕꯣꯛ ꯇꯣꯝꯆꯥꯒꯤ ꯃꯌꯨꯝꯗ ꯆꯠꯂꯒ ꯃꯥꯒꯤ ꯃꯄꯥꯗꯨꯒ ꯋꯥꯔꯤ ꯁꯥꯔꯨꯒꯦ꯫ ꯑꯕꯣꯛ, ꯆꯠꯂꯨꯅꯨꯗ, ꯃꯣꯏꯅ ꯑꯕꯣꯛꯄꯨ ꯑꯃꯨꯛ ꯐꯨꯕꯤꯔꯛꯀꯅꯤ꯫ ꯍꯥꯏ, ꯀꯔꯤꯒꯤ ꯐꯨꯗꯧꯔꯤꯅꯣꯅꯦ ꯑꯇꯥꯡ? ꯃꯈꯣꯏꯅ ꯏꯁꯨ ꯏꯕꯦꯟꯕꯨ ꯂꯥꯟꯅ ꯄꯥꯎꯊꯣꯛꯄ ꯌꯥꯕ꯭ꯔꯣ? ꯏꯁꯨ ꯏꯕꯦꯟꯅ ꯃꯈꯣꯏꯗ ꯀꯔꯤ ꯑꯔꯥꯟꯕ ꯇꯧꯈꯤꯗꯨꯅ ꯃꯤꯅ ꯇꯥꯕꯗ ꯍꯪꯒꯣꯏꯕ ꯋꯥꯗꯨꯕꯨ ꯍꯥꯏꯔꯤꯕꯅꯣꯕ? ꯑꯕꯣꯛ, ꯃꯣꯏꯅ ꯑꯕꯣꯛ ꯅꯪꯁꯦ ꯚꯨꯠ ꯁꯥꯟꯅꯩ ꯍꯥꯏꯔꯁꯨ ꯑꯩꯗꯤ ꯀꯤꯕꯤꯗꯦꯉꯣ꯫ ꯑꯗꯣ ꯑꯕꯣꯛ, ꯅꯪꯅ ꯍꯌꯦꯡꯋꯥꯏ ꯚꯨꯠ ꯑꯣꯏꯔꯁꯨ ꯑꯩꯉꯣꯟꯗꯗꯤ ꯀꯤꯍꯜꯂꯛꯀꯅꯨꯀꯣ ꯑꯕꯣꯛ꯫ ꯍꯣꯏꯗ, ꯍꯣꯏꯗ, ꯀꯤꯍꯜꯂꯣꯏꯗ ꯏꯁꯨꯗꯗꯤ ꯑꯕꯣꯛꯅ꯫ ꯑꯉꯥꯡ ꯋꯥꯈꯜ ꯍꯥꯏꯗꯨꯅꯤꯅꯦ ꯇꯧꯔꯤꯁꯦ꯫ ꯃꯌꯥꯝꯅ ꯃꯉꯣꯟꯗ ꯍꯥꯏꯖꯤꯟꯕꯤꯕ ꯃꯌꯥꯝ ꯑꯗꯨꯅ ꯉꯁꯤ ꯑꯩꯒꯤ ꯏꯁꯨ ꯑꯁꯤꯅ ꯃꯕꯣꯛ ꯑꯩꯉꯣꯟꯗ ꯑꯁꯨꯝꯅ ꯍꯥꯏꯔꯤꯕꯅꯤꯀꯣ꯫ ꯑꯕꯣꯛ, ꯑꯩꯈꯣꯏꯒꯤ ꯆꯥꯛ ꯂꯣꯏꯗꯧꯕ ꯀꯌꯥꯝ ꯋꯥꯠꯂꯤꯒꯦ? ꯑꯩꯗꯤ ꯇꯨꯝꯅꯤꯡꯕꯅ ꯁꯤꯗꯧꯔꯦ꯫ ꯍꯩ, ꯇꯨꯝꯅꯤꯡꯉꯒꯕꯨ ꯃꯤ ꯁꯤꯅꯕ꯭ꯔꯣ ꯑꯉꯥꯎꯕ? ꯂꯣꯏꯗꯧꯔꯦ, ꯂꯣꯏꯗꯧꯔꯦ꯫ ꯑꯕꯣꯛ ꯊꯨꯅ ꯂꯣꯏꯁꯤꯜꯂꯛꯂꯒꯦ꯫ ꯇꯨꯝꯈꯤꯅꯨꯀꯣ ꯑꯇꯥꯡ꯫ ꯑꯕꯣꯛ ꯆꯥꯛ ꯂꯣꯏꯁꯤꯜꯂꯛꯑꯒꯦ꯫ ꯀꯨꯏꯔꯣꯏꯗ, ꯉꯥꯏꯍꯥꯛꯇꯅꯤ꯫ ꯍꯣꯏ ꯑꯕꯣꯛ꯫ ꯑꯗꯨꯗꯤ ꯑꯕꯣꯛ, ꯑꯩ ꯐꯛꯂꯥꯡꯁꯤꯗ ꯉꯥꯏꯔꯒ ꯑꯕꯣꯛꯅ ꯆꯥꯛ ꯂꯣꯏꯕ ꯉꯥꯏꯒꯦꯀꯣ꯫ ꯍꯣꯏ, ꯍꯣꯏ, ꯉꯥꯏꯔꯣ, ꯉꯥꯏꯔꯣ꯫ ꯏꯁꯨꯅ ꯉꯥꯏꯅꯤꯡꯕ ꯃꯑꯣꯡꯗ ꯉꯥꯏꯔꯣ꯫ ꯍꯣꯏ ꯑꯕꯣꯛ꯫ ꯑꯁꯤ ꯍꯥꯏꯗꯨꯅ ꯑꯇꯥꯡ ꯃꯕꯣꯛꯅ ꯆꯥꯛ ꯊꯣꯡꯂꯤꯕ ꯑꯗꯨꯒꯤ ꯅꯥꯀꯟꯗ ꯐꯛꯂꯥꯡ ꯑꯗꯨꯗ ꯉꯥꯗꯨꯅ ꯃꯕꯣꯛꯅ ꯆꯥꯛ ꯂꯣꯏꯕ ꯉꯥꯏꯔꯤꯕꯅꯤ ꯍꯥꯏꯗꯨꯅ ꯂꯩꯔꯝꯕꯗꯒꯤ ꯇꯨꯝꯊꯈꯤꯔꯝꯃꯤ꯫ ꯏꯍꯦ, ꯉꯁꯥꯏ ꯃꯈꯩ ꯀꯣꯏꯆꯦꯟ ꯆꯦꯟꯗꯨꯅ ꯁꯥꯟꯅꯔꯨꯕ ꯑꯗꯨꯗ ꯋꯥꯔ ꯃꯥꯜꯂꯦꯗꯣ, ꯇꯨꯝꯈ꯭ꯔꯦꯅꯦ ꯏꯁꯨꯁꯦ꯫ ꯆꯥꯛꯁꯨ ꯂꯥꯝꯕꯅ ꯂꯣꯏꯔꯝꯂꯅꯤ ꯇꯧꯔꯤꯁꯦ꯫ ꯑꯁꯤ ꯍꯥꯏꯗꯨꯅ ꯊꯔꯥꯏꯅꯨ ꯆꯥꯛꯇꯨ ꯄ꯭ꯔꯞ ꯄ꯭ꯔꯞ ꯂꯣꯏꯁꯤꯟꯅꯕ ꯇꯧꯏ꯫ ꯅꯣꯡ ꯍꯦꯛ ꯉꯥꯟꯕꯒ ꯈꯨꯟꯖꯥ ꯃꯌꯥꯝꯗꯨ ꯊꯔꯥꯏꯅꯨꯒꯤ ꯌꯨꯝꯗꯣꯡꯄꯣꯛ ꯑꯗꯨꯗ ꯊꯣꯝꯖꯤꯜꯂꯝꯃꯤ꯫ ꯊꯔꯥꯏꯅꯨ ꯃꯤꯌꯥꯝ ꯑꯗꯨꯒꯤ ꯈꯣꯟꯖꯦꯜ ꯇꯥꯕꯗ ꯇꯞꯅ ꯍꯧꯒꯠꯂꯛꯇꯨꯅ ꯃꯃꯥꯡ ꯊꯣꯡꯗꯨ ꯍꯥꯡꯂꯒ ꯊꯣꯛꯂꯛꯏ꯫ ꯈꯨꯟꯖꯥ ꯑꯃꯅ, "ꯏꯅꯦ ꯊꯔꯥꯏꯅꯨ, ꯉꯁꯤꯗꯤ ꯅꯆꯥ ꯑꯩꯈꯣꯏꯕꯨ ꯋꯥꯔꯧꯔꯅꯨ꯫ ꯏꯅꯦꯒ ꯅꯁꯨ ꯅꯨꯄꯥ ꯑꯁꯤꯒꯗ ꯋꯥ ꯑꯀꯟꯕ ꯈꯔ ꯍꯥꯏꯖꯕ ꯇꯥꯔꯦ꯫" ꯈꯨꯟꯖꯥ ꯑꯃꯅ ꯑꯃꯨꯛ, "ꯃꯤꯀꯨꯞꯁꯤꯃꯛꯇꯗꯒꯤ ꯏꯅꯦꯅ ꯚꯨꯠ ꯁꯥꯟꯅꯔꯤꯕ ꯑꯗꯣ ꯇꯣꯛꯀꯗꯕꯅꯤ꯫" "ꯀꯔꯤꯅꯣꯅꯦ ꯏꯆꯥꯁꯥ, ꯅꯈꯣꯏꯅ ꯍꯥꯏꯔꯤꯕ ꯋꯥꯁꯤꯕꯣ? ꯏꯅꯦꯗꯤ ꯋꯥꯈꯜ ꯑꯃ ꯇꯥꯗ꯭ꯔꯦꯅꯦ꯫" ꯈꯨꯟꯖꯥ ꯅꯨꯄꯤ ꯑꯃꯅ, "ꯍꯣ ꯏꯅꯦ, ꯅꯆꯥ ꯑꯩꯈꯣꯏꯅ ꯏꯅꯦꯗ ꯍꯥꯏꯖꯔꯤꯁꯦ, ꯏꯅꯦꯅ ꯑꯍꯤꯡ ꯑꯍꯤꯡ ꯑꯩꯈꯣꯏ ꯈꯪꯍꯟꯗꯅ ꯚꯨꯠ ꯁꯥꯟꯅꯕꯤꯗꯅ ꯈꯨꯟꯖꯥ ꯃꯌꯥꯝ ꯑꯃ ꯅꯣꯡꯃꯒꯤ ꯃꯉꯥ ꯇꯔꯨꯛ ꯃꯉꯥ ꯇꯔꯨꯛ ꯁꯤꯔꯤꯕꯁꯦ ꯏꯅꯦꯗꯤ ꯀꯔꯤ ꯑꯃꯠꯇ ꯈꯪꯕꯤꯗ꯭ꯔꯕꯔꯣ?" ꯈꯨꯟꯖꯥ ꯑꯃꯅ ꯑꯃꯨꯛ, "ꯑꯩꯈꯣꯏꯁꯨ ꯏꯅꯦꯒꯤ ꯃꯔꯝꯗ ꯂꯣꯏꯅ ꯈꯪꯕꯖꯥꯠꯅꯤ, ꯑꯗꯨꯅ ꯋꯥꯐꯝꯁꯦ ꯍꯥꯏꯔꯤꯕꯅꯤ꯫ ꯀꯔꯤꯒꯨꯝꯕ ꯃꯁꯤꯗ ꯏꯅꯦꯅ ꯌꯥꯗꯗꯨꯅ ꯚꯨꯠ ꯑꯁꯨꯝ ꯁꯥꯟꯅꯕ ꯇꯥꯔꯕ, ꯏꯅꯦ ꯈꯨꯟ ꯑꯁꯤꯗ ꯂꯩꯕ ꯌꯥꯔꯣꯏ꯫" "ꯏꯕꯨꯡꯉꯣ, ꯏꯕꯦꯝꯃ, ꯅꯈꯣꯏ ꯃꯌꯥꯝꯅ ꯑꯩꯉꯣꯟꯗ ꯍꯥꯏꯔꯤꯕꯁꯦ, ꯈꯨꯟ ꯑꯁꯤꯗ ꯂꯥꯏꯑꯣꯡ ꯈꯪꯗꯅ ꯅꯥꯗꯨꯅ ꯁꯤꯔꯤꯕ ꯃꯤ ꯃꯌꯥꯝ ꯑꯁꯤ ꯑꯩꯅ ꯚꯨꯠ ꯁꯥꯟꯅꯗꯨꯅ ꯁꯤꯍꯜꯂꯤꯕꯅꯤ ꯁꯤꯅꯤꯅꯦ?" ꯈꯨꯟꯖꯥ ꯈꯔꯅ, "ꯍꯣꯏ ꯏꯅꯦ, ꯃꯗꯨꯃꯛꯅꯦ ꯑꯩꯈꯣꯏꯅ ꯍꯥꯏꯅꯤꯡꯂꯤꯁꯦ꯫" "ꯏꯕꯨꯡꯉꯣ, ꯅꯈꯣꯏ ꯑꯗꯨꯝꯕ ꯃꯤꯅꯨꯡꯁꯤ ꯂꯩꯇꯕ ꯋꯥꯗꯣ ꯉꯥꯡꯅꯨꯅꯦ꯫ ꯃꯇꯝ ꯀꯨꯏꯅ ꯈꯨꯟ ꯑꯁꯤꯗ ꯂꯩꯃꯤꯟꯅꯔꯛꯄꯗ ꯅꯅꯦ ꯑꯩꯅ ꯀꯔꯤ ꯐꯠꯇꯕ ꯇꯧꯈ꯭ꯔꯒꯦꯅꯦ? ꯃꯨꯟꯅ ꯍꯥꯟꯅ ꯑꯃꯨꯛꯇ ꯊꯤꯗꯣꯛꯂꯨꯆꯣ꯫ ꯂꯥꯏꯆꯠ ꯑꯁꯦ ꯀꯔꯝꯅ, ꯀꯗꯥꯏꯗꯒꯤ ꯍꯧꯔꯛꯂꯤꯕꯅꯣ ꯍꯥꯏꯕꯗꯣ꯫" "ꯏꯅꯦ, ꯊꯤꯗꯣꯛꯂꯨꯗ꯭ꯔꯕꯁꯨ ꯌꯥꯔꯦ꯫ ꯚꯨꯠ ꯁꯥꯟꯅꯕꯗꯣ ꯉꯁꯤꯃꯛ ꯇꯣꯛꯂꯕ ꯃꯁꯥꯅ ꯑꯗꯨꯝ ꯐꯖꯔꯛꯂꯅꯤ꯫ ꯏꯅꯦ, ꯇꯨꯀꯥ ꯇꯨꯀꯤ ꯑꯃꯨꯛ ꯊꯤꯕꯤꯗ꯭ꯔꯕꯁꯨ ꯑꯗꯨꯝ ꯇꯣꯛꯄꯤꯔꯣ, ꯀꯩꯗꯧꯔꯒꯦ?" "ꯏꯆꯥꯁꯥ, ꯏꯅꯥꯎꯁꯥ, ꯅꯈꯣꯏꯁꯤꯕꯨ ꯃꯤꯅꯨꯡꯁꯤꯒꯗꯣ ꯑꯃꯠꯇ ꯌꯥꯎꯅꯗ꯭ꯔꯕꯔꯣ? ꯅꯁꯥ ꯅꯁꯥꯒꯤ ꯊꯃꯣꯏ ꯑꯗꯨꯗ ꯅꯈꯣꯏꯒꯤ ꯑꯆꯨꯝ ꯑꯔꯥꯟ ꯈꯪꯗꯈꯩ ꯃꯤꯉꯣꯟꯗꯕꯨ ꯑꯗꯨꯛ ꯀꯟꯕ ꯋꯥ ꯉꯥꯡꯂꯤꯕꯗꯣ?" "ꯍꯦꯔꯥ ꯏꯅꯦ, ꯃꯗꯨ ꯏꯅꯦꯅ ꯑꯩꯈꯣꯏꯗ ꯍꯪꯒꯗꯕ, ꯇꯥꯛꯀꯗꯕ ꯅꯠꯇꯦ꯫ ꯑꯩꯈꯣꯏ ꯈꯨꯟꯖꯥ ꯄꯨꯂꯞ ꯄꯨꯟꯗꯨꯅ ꯋꯥꯔꯦꯞ ꯑꯁꯤ ꯂꯧꯔꯕꯅꯤ꯫ ꯚꯨꯠ ꯁꯥꯟꯅꯕ ꯇꯣꯛꯇ꯭ꯔꯕꯗꯤ ꯈꯨꯟ ꯑꯁꯤꯗꯒꯤ ꯆꯠꯀꯗꯕꯅꯤꯀꯣ꯫ ꯍꯌꯦꯡ ꯑꯃꯨꯛ ꯌꯨꯝꯁꯤꯗ ꯂꯥꯛꯄꯗ ꯈꯨꯟ ꯑꯁꯤꯗ ꯃꯈꯥ ꯇꯥꯅ ꯑꯁꯤ ꯑꯅꯥ ꯊꯣꯛꯂꯕꯗꯤ ꯅꯁꯨ ꯅꯕꯦꯟ ꯈꯨꯟꯁꯦ ꯊꯥꯗꯣꯛꯇꯨꯅ ꯑꯗꯨꯝ ꯆꯠꯈ꯭ꯔꯣ꯫" ꯑꯁꯤ ꯍꯥꯏꯔꯝꯗꯨꯅ ꯈꯨꯟꯖꯥꯁꯤꯡꯗꯣ ꯍꯧ ꯍꯧ ꯇꯧꯗꯨꯅ ꯑꯃꯨꯛ ꯍꯟꯅꯈ꯭ꯔꯦ꯫ ꯊꯔꯥꯏꯅꯨ ꯈꯨꯟꯖꯥꯁꯤꯡꯅ ꯍꯥꯏꯔꯝꯕ ꯋꯥ ꯑꯗꯨꯗ ꯃꯃꯤꯠꯇꯒꯤ ꯃꯄꯤ ꯇꯨꯞ ꯇꯨꯞ ꯇꯥꯗꯨꯅ ꯀꯞꯂꯒ ꯃꯈꯣꯏꯅ ꯂꯩꯔꯤꯕ ꯃꯜꯂꯕ ꯌꯨꯝ ꯑꯗꯨꯗ ꯌꯦꯡꯂꯤ꯫ ꯑꯇꯥꯡ ꯏꯃꯨꯡꯗꯒꯤ ꯊꯣꯛꯂꯛꯂꯒ ꯃꯕꯣꯛꯀꯤ ꯃꯄꯤꯗꯨ ꯇꯩꯊꯣꯛꯄꯤꯔꯒ ꯍꯥꯏꯔꯛꯏ, "ꯑꯕꯣꯛ, ꯀꯔꯤꯒꯤ ꯀꯞꯄꯤꯅꯣ? ꯃꯣꯏꯅ ꯑꯕꯣꯛꯇ ꯊꯤꯅ ꯉꯥꯡꯂꯝꯃꯤꯗꯣ ꯀꯩꯒꯤꯅꯣ ꯑꯕꯣꯛ? ꯑꯩ ꯅꯨꯡꯉꯥꯏꯇꯦ ꯈꯪꯉꯕ, ꯃꯣꯏꯅ ꯑꯕꯣꯛꯇ ꯊꯤꯅ ꯊꯤꯅ ꯃꯌꯥꯝ ꯉꯥꯡꯂꯝꯕꯗꯣ꯫" "ꯑꯕꯣꯛꯀꯤ ꯑꯇꯥꯡ, ꯑꯕꯣꯛ ꯀꯩꯁꯨ ꯇꯧꯗꯦꯗ꯫ ꯏꯁꯨꯕꯨ ꯍꯧꯒꯠꯄ ꯀꯌꯥꯝ ꯀꯨꯏꯔꯒꯦ? ꯑꯕꯣꯛꯇꯤ ꯈꯪꯍꯧꯗ꯭ꯔꯦꯗꯅ, ꯏꯁꯨꯅ ꯍꯧꯒꯠꯂꯛꯄ ꯐꯥꯎ ꯍꯦꯛ꯫" "ꯀꯨꯏꯗ꯭ꯔꯤꯗ ꯑꯕꯣꯛ, ꯍꯧꯖꯤꯛꯇ ꯉꯥꯏꯔꯤꯌꯦ꯫" ꯊꯔꯥꯏꯅꯨ ꯈꯨꯟꯖꯥꯁꯤꯡꯅ ꯍꯥꯏꯔꯝꯕ ꯋꯥꯗꯨ ꯊꯋꯥ ꯁꯥꯔꯝꯗꯦ, ꯃꯔꯝꯗꯤ ꯑꯁꯨꯛ ꯀꯨꯏꯅ ꯈꯨꯟ ꯑꯁꯤꯗ ꯃꯥꯅ ꯂꯩꯔꯛꯄꯗ ꯃꯥꯅ ꯐꯠꯇꯅꯕ ꯅꯣꯡꯃꯇ ꯇꯧꯈꯤꯗ꯭ꯔꯤ, ꯇꯧꯒꯦ ꯍꯥꯏꯅꯁꯨ ꯈꯜꯂꯨꯗꯦ꯫ ꯉꯥꯏꯍꯥꯛ ꯁꯥꯎꯕꯒꯤ ꯄꯪꯍꯥꯏ ꯃꯍꯥꯏꯕ ꯑꯣꯏꯔꯝꯒꯅꯤ ꯍꯥꯏꯗꯨꯅ ꯅꯨꯡꯉꯥꯏꯇꯕ ꯄꯨꯝꯕ ꯐꯥꯖꯤꯟꯗꯨꯅ ꯂꯩꯔꯦ ꯅꯨꯃꯤꯠ ꯑꯁꯤꯃ꯫ ꯈꯨꯟꯖꯥ ꯃꯔꯛꯇ ꯃꯥꯕꯨ ꯅꯨꯡꯁꯤꯕ ꯃꯤꯑꯣꯏ ꯈꯔ ꯑꯃꯁꯨ ꯌꯥꯎꯔꯝꯃꯤ, ꯑꯗꯨꯕꯨ ꯅꯨꯡꯁꯤꯗꯕꯅꯗꯤ ꯑꯌꯥꯝꯕꯅꯤ꯫ ꯊꯔꯥꯏꯅꯨꯅ ꯑꯃꯥꯏꯕꯤ ꯑꯣꯏꯔꯤꯉꯩ ꯃꯇꯝꯗ ꯃꯥꯒ ꯄꯨꯜꯂꯝꯕ ꯑꯃꯥꯏꯕꯤ ꯇꯥꯃꯨꯗꯨ ꯅꯨꯃꯤꯗꯥꯡ ꯋꯥꯏꯔꯝꯗꯨ ꯊꯔꯥꯏꯅꯨꯒꯤ ꯃꯅꯥꯛꯇ ꯂꯥꯛꯂꯒ ꯍꯟꯗꯛ ꯈꯨꯟꯁꯤꯗ ꯏꯈꯪ ꯈꯪꯍꯧꯗꯅ ꯂꯥꯏꯅꯥ ꯂꯥꯏꯆꯠ ꯑꯃ ꯁꯟꯗꯣꯔꯛꯂꯤꯕꯁꯤꯒꯤ ꯃꯇꯥꯡꯗ ꯋꯥ ꯈꯔ ꯇꯥꯟꯅꯔꯝꯃꯤ꯫ "ꯏꯆꯦ, ꯀꯔꯤ ꯀꯔꯝ ꯇꯧꯔꯒ ꯂꯥꯏꯅꯥ ꯂꯥꯏꯆꯠ ꯑꯁꯤꯕꯨ ꯐꯅꯕ ꯍꯣꯠꯅꯒꯅꯤ ꯑꯩꯈꯣꯏ?" "ꯏꯕꯦꯝꯃ ꯇꯥꯃꯨ, ꯑꯩꯅ ꯁꯨꯝ ꯈꯟꯕꯗ ꯍꯟꯗꯛ ꯈꯨꯟ ꯑꯁꯤꯗ ꯁꯟꯗꯣꯔꯛꯂꯤꯕ ꯂꯥꯏꯅꯥ ꯂꯥꯏꯆꯠ ꯑꯁꯤ ꯑꯇꯩ ꯑꯃꯠꯇꯅ ꯃꯥꯟꯗꯦ꯫ ꯈꯨꯟ ꯑꯁꯤꯒꯤ ꯃꯌꯥꯏꯗ ꯂꯩꯕ ꯑꯩꯈꯣꯏꯅ ꯆꯪꯅꯈꯤꯗ꯭ꯔꯕ ꯄꯨꯈ꯭ꯔꯤ ꯑꯆꯧꯕ ꯑꯗꯨꯗ ꯀꯨꯝꯂꯨꯕꯗꯒꯤ ꯐꯨꯔꯤ ꯍꯨꯝꯗꯣꯛꯇꯨꯅ ꯁꯤꯕꯅ ꯑꯌꯥꯝꯕꯅꯤ, ꯅꯠꯇ꯭ꯔꯥ ꯇꯥꯃꯣ?" "ꯆꯨꯝꯃꯤ, ꯆꯨꯝꯃꯤ ꯏꯆꯦ, ꯏꯆꯦꯅ ꯍꯥꯏꯕꯤꯔꯤꯕꯗꯣ ꯆꯨꯝꯃꯤ꯫ ꯈꯨꯟ ꯑꯁꯤꯗ ꯏꯍꯥꯟ ꯍꯥꯟꯅ ꯁꯤꯈ꯭ꯔꯤꯕꯁꯦ ꯑꯍꯟ ꯅꯠꯇꯦ, ꯑꯉꯥꯡꯅꯤ꯫ ꯑꯗꯨꯁꯨ ꯉꯥꯡꯅꯕ ꯑꯣꯟꯊꯣꯛꯅ ꯋꯥꯈ꯭ꯔꯕ ꯃꯥꯒꯤ ꯀꯣꯛꯐꯥ ꯍꯥꯏꯕ ꯑꯉꯥꯡꯗꯨꯅꯤ ꯏꯆꯦ꯫ ꯑꯩꯅ ꯑꯃꯥꯏꯕꯤ ꯑꯣꯏꯔꯤꯉꯩ ꯃꯇꯝꯗ ꯁꯦꯝꯈꯤꯕ ꯐꯨꯔꯤ ꯐꯅꯕ ꯍꯤꯗꯥꯛ ꯃꯅꯥ ꯑꯗꯨꯕꯨ ꯑꯩꯈꯣꯏꯒꯤ ꯃꯅꯥꯛ ꯅꯛꯄꯒꯤ ꯆꯤꯡ ꯑꯁꯤꯗ ꯍꯧꯔꯝꯒꯗ꯭ꯔꯥ ꯈꯪꯗꯦꯅꯦ ꯇꯥꯃꯣ꯫ ꯏꯆꯦ, ꯏꯆꯦꯒꯤꯗꯒ ꯃꯅꯥ ꯑꯀꯪꯕ ꯑꯣꯏꯔꯕꯁꯨ ꯈꯔꯇꯒ ꯂꯩꯇ꯭ꯔꯕꯣ? ꯂꯩꯔꯕꯗꯤ ꯃꯗꯨ ꯑꯣꯏꯅ ꯄꯨꯕꯤꯔꯛꯎ, ꯅꯅꯥꯎꯅ ꯊꯤꯕꯗꯁꯨ ꯋꯥꯗꯅꯕ꯫" "ꯃꯅꯥ ꯑꯀꯪꯕ ꯈꯔꯕꯨꯗꯤ ꯂꯩꯈꯤꯕꯅꯤ꯫ ꯑꯩꯅ ꯀꯗꯥꯏꯗꯅꯣ ꯊꯝꯈꯤꯕꯗꯨꯕꯨ ꯀꯥꯎꯔꯦꯅꯦ ꯇꯥꯃꯣ꯫" "ꯉꯁꯤꯃꯛ ꯄꯤꯔꯛꯇ꯭ꯔꯕꯁꯨ ꯌꯥꯏꯗ ꯏꯆꯦ꯫ ꯉꯁꯤ ꯊꯤꯕꯤꯔꯝꯃꯨ, ꯑꯗꯨꯒ ꯍꯌꯦꯡ ꯍꯦꯛ ꯂꯧꯕ ꯂꯥꯛꯂꯒꯦ꯫ ꯑꯗꯨꯗꯤ ꯅꯅꯥꯎ ꯑꯃꯨꯛ ꯌꯧꯖꯔꯒꯦ꯫ ꯏꯆꯤꯜ ꯏꯅꯥꯎ ꯆꯪꯗꯅ ꯈꯨꯟꯁꯤꯗ ꯁꯟꯗꯣꯔꯛꯂꯤꯕ ꯂꯥꯏꯆꯠꯁꯦ ꯐꯅꯕ ꯍꯣꯠꯅꯁꯤꯀꯣ꯫" "ꯍꯣꯏ, ꯍꯣꯏ, ꯍꯣꯠꯅꯁꯤ ꯏꯅꯥꯎ꯫" ꯑꯃꯥꯏꯕꯤ ꯇꯥꯃꯨꯗꯤ ꯆꯠꯈ꯭ꯔꯦ, ꯑꯗꯨꯕꯨ ꯊꯔꯥꯏꯅꯨꯗꯤ ꯐꯝꯗꯨꯅ ꯋꯥꯈꯜ ꯅꯨꯡꯉꯥꯏꯇꯅ ꯂꯩꯍꯧꯔꯤ꯫ ꯊꯔꯥꯏꯅꯨꯕꯨ ꯅꯨꯡꯁꯤꯗꯕ ꯈꯨꯟꯖꯥ ꯈꯔ ꯋꯥ ꯇꯥꯟꯅꯔꯤ ꯅꯨꯃꯤꯗꯥꯡꯗꯣ꯫ ꯈꯨꯟꯖꯥ ꯑꯃꯅ, "ꯃꯥꯒꯤ ꯊꯔꯥꯏꯅꯨ ꯍꯥꯏꯕꯤ ꯍꯅꯨꯕꯤꯗꯣ ꯍꯧꯖꯤꯛ ꯐꯥꯎꯕ ꯈꯨꯟꯁꯦ ꯊꯥꯗꯣꯛꯇꯨꯅ ꯆꯠꯇ꯭ꯔꯤꯅꯦ꯫" ꯈꯨꯟꯖꯥ ꯑꯃꯅ ꯑꯃꯨꯛ, "ꯑꯗꯨꯗꯤ ꯑꯩꯈꯣꯏ ꯃꯌꯥꯝ ꯀꯔꯤ ꯇꯧꯁꯤꯒꯦ?" ꯑꯃꯅ ꯑꯃꯨꯛ ꯍꯥꯏꯔꯛꯏ, "ꯈꯨꯟ ꯑꯁꯤꯗ ꯂꯩꯔꯤꯕ ꯃꯤ ꯃꯌꯥꯝ ꯈꯪꯅꯔꯛꯇ꯭ꯔꯤꯉꯩ ꯍꯣꯔꯦꯟ ꯑꯍꯤꯡ ꯅꯣꯡꯌꯥꯏꯗ ꯃꯌꯨꯝꯗꯣ ꯃꯩꯅ ꯀꯣꯛ ꯊꯥꯗꯣꯛꯂꯕ ꯂꯣꯏꯔꯦꯗꯅ꯫" "ꯍꯣꯏꯅꯦ, ꯅꯪꯅ ꯍꯥꯏꯔꯤꯕ ꯋꯥꯁꯤ ꯇꯧꯕ ꯌꯥꯏ꯫ ꯃꯥꯅ ꯈꯨꯟꯁꯤꯗ ꯑꯁꯨꯝ ꯂꯩꯔꯕꯗꯤ ꯑꯩꯈꯣꯏ ꯂꯣꯏꯅ ꯁꯤꯕ ꯇꯥꯔꯦ꯫ ꯍꯣꯏ, ꯍꯣꯏ, ꯑꯗꯨꯗꯤ ꯍꯣꯔꯦꯟ ꯅꯨꯃꯤꯗꯥꯡꯗꯣ ꯅꯈꯣꯏ ꯈꯔ ꯃꯐꯝ ꯑꯁꯤꯗ ꯂꯥꯛꯂꯣ꯫ ꯑꯗꯨꯒꯅꯦ, ꯅꯈꯣꯏꯅ ꯊꯣꯛꯂꯛꯄ ꯃꯇꯝꯗ ꯌꯨꯝꯒꯤ ꯑꯉꯥꯡ ꯅꯨꯄꯤ ꯈꯪꯍꯜꯂꯝꯕ ꯌꯥꯗꯦꯀꯣ꯫" "ꯍꯣꯏ, ꯍꯣꯏ, ꯈꯪꯍꯜꯂꯝꯃꯣꯏ꯫" ꯑꯁꯨꯝꯅ ꯈꯨꯟꯖꯥ ꯈꯔꯗꯣ ꯃꯌꯨꯝ ꯃꯌꯨꯝꯗ ꯆꯪꯅꯈꯤꯔꯝꯃꯤ꯫ ꯆꯥꯛ ꯇꯣꯛꯂꯕ ꯃꯇꯨꯡ ꯊꯔꯥꯏꯅꯨ ꯍꯤꯗꯥꯛ ꯃꯅꯥ ꯑꯗꯨꯕꯨ ꯀꯟꯅ ꯊꯤꯔꯤ꯫ ꯃꯥꯅ ꯊꯤꯕ ꯌꯥꯕ ꯊꯤꯔꯕ ꯃꯇꯨꯡꯗ ꯀꯥꯏꯅꯊꯪꯗ ꯐꯥꯃꯦꯟꯀꯥꯒꯤ ꯍꯦꯟꯗꯣꯛꯇꯨꯅ ꯂꯩꯕ ꯐꯛꯂꯥꯡꯒꯤ ꯁꯤꯡꯃꯤꯠ ꯑꯃꯗ ꯐꯤꯖꯦꯠ ꯑꯃꯅ ꯆꯦꯠꯅ ꯀꯤꯁꯤꯟꯗꯨꯅ ꯌꯥꯟꯗꯨꯅ ꯂꯩꯔꯝꯂꯦ꯫ "ꯑꯇꯥꯡ, ꯅꯪꯕꯨ ꯇꯨꯝꯅꯤꯡꯂꯕ꯭ꯔꯣ?" "ꯇꯨꯝꯅꯤꯡꯗ꯭ꯔꯤꯌꯦ, ꯑꯕꯣꯛ꯫" "ꯑꯗꯨꯗꯤ ꯑꯕꯣꯛ ꯇꯥꯃꯣꯒꯤ ꯃꯌꯨꯝꯗ ꯑꯃꯨꯛꯇ ꯆꯠꯃꯤꯟꯅꯔꯨꯁꯤꯔꯣ, ꯑꯕꯣꯛꯀ?" "ꯍꯣꯏ, ꯑꯕꯣꯛ, ꯆꯠꯂꯨꯁꯦ, ꯌꯥꯏꯌꯦ꯫ ꯑꯗꯣ ꯊꯥ ꯊꯣꯛꯑꯝꯒꯗ꯭ꯔꯣ ꯑꯩꯈꯣꯏ ꯑꯅꯤꯅ ꯆꯠꯇꯣꯏꯁꯦ? ꯑꯕꯣꯛ, ꯃꯝꯃꯗꯤ ꯑꯩ ꯆꯠꯄ ꯀꯤꯖꯩꯌꯦ, ꯚꯨꯠꯀ ꯑꯃꯨꯛ ꯊꯦꯡꯅꯔꯗꯤ꯫" "ꯉꯁꯤꯁꯦ ꯄꯨꯔꯅꯤꯃꯥꯅꯤ ꯑꯇꯥꯡ꯫ ꯊꯥꯅ ꯐꯤꯉꯧ ꯐꯧꯈꯩ ꯄꯨꯡꯉꯥꯟ ꯉꯥꯟꯕ ꯃꯈꯩ ꯊꯣꯛꯑꯝꯗꯣꯏꯅꯤꯅꯦ꯫" "ꯑꯗꯨꯗꯤ ꯑꯕꯣꯛ, ꯆꯠꯂꯁꯦ꯫ ꯉꯥꯏꯍꯥꯛ ꯂꯩꯔꯗꯤ ꯑꯩ ꯇꯨꯝꯅꯤꯡꯉꯛꯑꯅꯤ꯫" "ꯍꯣꯏ, ꯍꯣꯏ, ꯂꯥꯛꯑꯣ, ꯂꯥꯛꯑꯣ, ꯆꯠꯂꯁꯤ꯫ ꯊꯣꯡꯗꯣ ꯆꯦꯠꯅ ꯉꯥꯁꯤꯜꯂꯝꯃꯨꯀꯣ꯫ ꯍꯨꯔꯥꯟꯕ ꯑꯃꯨꯛ ꯆꯪꯉꯝꯅꯤ, ꯏꯁꯨ ꯏꯕꯦꯟꯅ ꯂꯩꯇ꯭ꯔꯤꯉꯩ꯫" "ꯊꯤꯡꯖꯤꯜꯂꯦ ꯑꯕꯣꯛ꯫ ꯑꯩꯈꯣꯏꯒꯤ ꯌꯨꯝ ꯑꯍꯣꯕꯁꯤꯗ ꯀꯅꯥꯅ ꯍꯨꯔꯥꯟꯕ ꯆꯪꯕꯤꯔꯛꯇꯣꯏꯅꯣ ꯑꯕꯣꯛ?" "ꯍꯩꯃꯥ, ꯌꯨꯝꯅ ꯐꯅ ꯍꯣꯔꯁꯨ ꯍꯨꯔꯥꯟꯕ ꯍꯥꯏꯁꯤꯗꯤ ꯍꯨꯔꯥꯟꯅꯤꯡꯈ꯭ꯔꯕ ꯄꯣꯠꯅꯤꯅꯦ ꯑꯇꯥꯡ꯫ ꯃꯣꯏꯅ ꯍꯨꯔꯥꯟꯒꯦꯅ ꯍꯨꯔꯥꯜꯂꯕꯗ ꯑꯩꯈꯣꯏꯒꯤ ꯐꯛ ꯁꯦꯒꯥꯏꯕ ꯑꯃ ꯂꯩꯔꯤꯁꯤꯒ ꯑꯕꯣꯛꯀ ꯑꯩꯈꯣꯏ ꯑꯅꯤꯅ ꯇꯨꯝꯕꯒꯤ ꯀꯥꯡꯊꯣꯜ ꯃꯈꯣꯡ ꯅꯥꯝꯃ ꯌꯥꯎꯗꯕ ꯑꯅꯤꯁꯤꯒꯤ ꯃꯔꯛꯇ ꯑꯃ ꯍꯨꯔꯥꯟꯕ ꯇꯥꯔꯦ ꯃꯣꯏꯗꯤ꯫" "ꯇꯥꯔꯦꯗꯅ ꯑꯇꯥꯡ꯫" ꯑꯁꯨꯝꯅ ꯃꯁꯨ ꯃꯕꯦꯟꯗꯣ ꯇꯥꯃꯨꯒꯤ ꯃꯌꯨꯝꯗ ꯂꯥꯛꯂꯒ ꯍꯤꯗꯥꯛ ꯃꯅꯥ ꯑꯗꯨ ꯄꯤꯔꯝꯃꯤ꯫ ꯇꯥꯃꯨꯅ, "ꯏꯆꯦ, ꯍꯌꯦꯡ ꯉꯟꯇꯥ ꯑꯗꯨꯝ ꯊꯤꯜꯂꯛꯄ ꯌꯥꯕꯗꯨꯕꯨ ꯑꯍꯤꯡꯁꯤꯗ ꯑꯃꯨꯛ ꯊꯤꯜꯂꯛꯇ꯭ꯔꯁꯨ꯫ ꯍꯩꯃꯥ, ꯏꯁꯨ ꯑꯇꯥꯡꯁꯨ ꯌꯥꯎꯔꯛꯏꯗꯅ꯫" "ꯍꯣꯏ ꯑꯕꯣꯛ꯫" ꯊꯔꯥꯏꯅꯨꯅ, "ꯅꯤꯡꯁꯤꯡꯂꯤꯉꯩꯁꯤꯗ ꯊꯤꯜꯂꯛꯑꯕꯅꯤ ꯑꯩꯁꯨ ꯏꯅꯥꯎ꯫ ꯍꯌꯦꯡ ꯌꯧꯈ꯭ꯔꯗꯤ ꯀꯥꯎꯕ ꯑꯃ ꯍꯦꯛ ꯍꯦꯛ ꯇꯧꯔꯛꯏ ꯍꯧꯖꯤꯛꯀꯥꯟꯁꯦ ꯅꯆꯦꯁꯦ꯫ ꯑꯗꯨꯅ ꯅꯤꯡꯁꯤꯡꯂꯤꯉꯩ ꯊꯤꯜꯍꯧꯕꯅ ꯐꯩ ꯈꯟꯗꯅ ꯊꯤꯜꯍꯧꯔꯛꯑꯕꯅꯤ꯫" "ꯌꯥꯝ ꯅꯨꯡꯉꯥꯏꯔꯦ ꯏꯆꯦ꯫ ꯏꯆꯦꯅ ꯋꯥꯅ ꯊꯤꯟꯕꯤꯔꯛꯄꯁꯦ ꯀꯔꯤ ꯍꯥꯏꯔꯒ ꯊꯥꯒꯠꯆꯒꯅꯤ ꯈꯪꯗ꯭ꯔꯦ ꯅꯅꯥꯎꯁꯦ꯫" "ꯑꯗꯨꯒꯤꯕꯨ ꯌꯥꯔꯦꯗ ꯇꯥꯃꯣ꯫ ꯐꯨꯡꯒꯥꯗ ꯃꯩ ꯍꯧꯒꯠꯍꯧꯕꯅꯤ꯫ ꯉꯥꯏꯍꯥꯛꯇꯤ ꯈꯨꯋꯣ ꯏꯆꯦ꯫ ꯏꯆꯤꯜ ꯏꯅꯥꯎ ꯋꯥꯔꯤ ꯋꯥꯇꯥꯏꯁꯨ ꯉꯥꯏꯍꯥꯛ ꯇꯧꯈꯤꯁꯤ꯫ ꯑꯌꯨꯛ ꯅꯨꯡꯊꯤꯜꯗꯤ ꯅꯦꯅꯥ ꯇꯥꯅ ꯐꯝꯗꯨꯅ ꯋꯥꯔꯤ ꯁꯥꯟꯅꯕꯁꯨ ꯐꯪꯗꯦ꯫" "ꯍꯣꯏ, ꯍꯣꯏ, ꯉꯥꯏꯍꯥꯛ ꯁꯥꯟꯅꯔꯁꯤ꯫ ꯑꯇꯥꯡ, ꯑꯩꯈꯣꯏ ꯊꯦꯝꯕꯤꯗꯣ ꯅꯨꯡꯊꯤꯜ ꯁꯥꯟꯅꯕ ꯄꯦꯟꯗ꯭ꯔ ꯃꯥꯜꯂꯦ꯫ ꯃꯊꯟꯇ ꯆꯥꯛ ꯇꯣꯛꯂꯒꯅꯦ, ꯐꯨꯡꯒꯥ ꯃꯄꯥꯜ ꯑꯗꯨꯗ ꯈꯨꯂꯣꯛꯄꯤ ꯁꯥꯟꯅꯍꯧꯕꯅꯤ꯫ ꯁꯥꯟꯅꯃꯤꯟꯅꯔꯣ ꯂꯥꯛꯑꯣ꯫" "ꯍꯣꯏ, ꯑꯕꯣꯛ꯫" ꯑꯁꯤ ꯍꯥꯏꯔꯝꯂꯒ ꯃꯕꯣꯛ ꯑꯅꯤꯒꯤ ꯃꯥꯡ ꯊꯥꯗꯨꯅ ꯆꯦꯟꯁꯤꯟꯈꯤ ꯑꯇꯥꯡ꯫ ꯍꯅꯨꯕꯤ ꯑꯅꯤꯗꯣ ꯐꯅ ꯀꯨꯏꯅ ꯋꯥꯔꯤ ꯁꯥꯟꯅꯔꯝꯃꯤ꯫ ꯃꯈꯣꯏ ꯑꯅꯤꯅ ꯋꯥꯔꯤ ꯁꯥꯟꯅꯔꯤ ꯃꯇꯤꯛ ꯑꯉꯥꯡ ꯑꯅꯤꯗꯨꯁꯨ ꯋꯥꯏ ꯍꯥꯏꯗ ꯈꯨꯂꯣꯛꯄꯤꯗꯣ ꯀꯟꯅ ꯁꯥꯟꯅꯔꯤ, ꯇꯤꯛꯂꯤꯕ ꯃꯩ ꯑꯗꯨꯒꯤ ꯃꯩꯉꯥꯟꯗꯨꯗ꯫ ꯐꯅ ꯀꯨꯏꯅ ꯋꯥꯔꯤ ꯁꯥꯟꯅꯔꯕ ꯃꯇꯨꯡꯗ ꯊꯔꯥꯏꯅꯨꯅ ꯍꯥꯏꯔꯛꯏ ꯇꯥꯃꯨꯗ, "ꯏꯅꯥꯎ, ꯉꯁꯤꯒꯤꯗꯤ ꯍꯟꯈ꯭ꯔꯒꯦ ꯏꯆꯦ꯫ ꯑꯍꯤꯡꯁꯤꯁꯨ ꯐꯅ ꯌꯥꯝꯅ ꯊꯦꯡꯂꯝꯂꯅꯤ꯫ ꯀꯧꯖꯦꯡ ꯍꯔꯥꯎꯅ ꯈꯣꯡꯕ ꯃꯈꯣꯟꯁꯦ ꯃꯌꯦꯛ ꯑꯁꯨꯝ ꯁꯦꯡꯂꯛꯂꯦ꯫" "ꯍꯣꯏ, ꯍꯣꯏ, ꯏꯆꯦ, ꯀꯣꯟꯅ ꯑꯃꯨꯛ ꯁꯥꯟꯅꯔꯁꯤ꯫" ꯋꯥꯔꯤ ꯈꯣꯡꯁꯥꯡꯕꯤ ꯇꯧꯔꯤꯉꯩ ꯃꯇꯝ ꯍꯧꯈꯤꯕꯒ ꯈꯪꯍꯧꯗ꯭ꯔꯦ ꯏꯆꯤꯜ ꯏꯅꯥꯎ꯫ "ꯑꯗꯨꯗꯤ ꯂꯩꯍꯧꯔꯣꯀꯣ ꯇꯥꯃꯣ, ꯏꯆꯦ ꯍꯣꯏ ꯆꯠꯂꯨꯈꯤꯒꯦ꯫ ꯑꯇꯥꯡ, ꯆꯠꯂꯁꯤ, ꯊꯦꯡꯂꯦ ꯃꯇꯝꯁꯦ꯫" ꯑꯉꯥꯡ ꯑꯣꯏꯕꯅ ꯑꯇꯥꯡ ꯑꯃꯗꯤ ꯊꯦꯝꯕꯤ ꯃꯈꯣꯏ ꯑꯅꯤ ꯁꯨꯈ꯭ꯔꯕꯅꯤꯅ ꯃꯈꯥ ꯇꯥꯅ ꯑꯗꯨꯃꯛ ꯁꯥꯟꯅꯅꯤꯡꯕꯗꯤ ꯄꯣꯛꯂꯤ꯫ ꯑꯗꯨꯕꯨ ꯃꯕꯣꯛ ꯑꯅꯤꯅ ꯍꯌꯦꯡ ꯑꯃꯨꯛ ꯁꯥꯟꯅꯃꯤꯟꯅꯔꯣ ꯍꯥꯏꯃꯟꯕꯗꯒꯤ ꯍꯌꯦꯡ ꯑꯃꯨꯛ ꯁꯥꯟꯅꯔꯁꯤ ꯍꯥꯏꯔꯝꯂꯒ ꯑꯇꯥꯡ ꯃꯕꯣꯛ ꯊꯔꯥꯏꯅꯨꯒ ꯂꯣꯏꯅꯅ ꯃꯈꯣꯏꯒꯤ ꯃꯌꯨꯝ ꯇꯝꯅ ꯂꯥꯛꯏ꯫ ꯊꯔꯥꯏꯅꯨ ꯃꯈꯣꯏꯒꯤ ꯀꯣꯟꯊꯣꯡꯗꯨ ꯍꯦꯛ ꯌꯧꯕꯒ ꯃꯃꯤꯠ ꯂꯥꯎꯊꯣꯛꯇꯨꯅ ꯌꯦꯡꯂꯤ, ꯃꯩꯔꯤꯅ ꯑꯇꯤꯌꯥ ꯄꯛꯅ ꯋꯥꯡꯅ ꯆꯥꯛꯂꯤꯕꯗꯣ꯫ ꯑꯇꯥꯡ ꯃꯈꯣꯏꯒꯤ ꯃꯌꯨꯝꯗꯨ ꯃꯩꯅ ꯆꯥꯛꯄꯗꯨ ꯎꯕꯗ ꯀꯞꯂꯒ ꯍꯥꯏꯔꯛꯏ ꯃꯕꯣꯛꯇ, "ꯑꯕꯣꯛ, ꯑꯩꯈꯣꯏꯒꯤ ꯌꯨꯝꯁꯦ ꯀꯅꯥꯅ ꯃꯩ ꯊꯥꯔꯤꯅꯣ? ꯑꯩꯈꯣꯏ ꯑꯅꯤ ꯂꯩꯇ꯭ꯔꯤꯉꯩꯗ ꯑꯩꯈꯣꯏ ꯑꯅꯤꯗꯤ ꯀꯗꯥꯏꯗ ꯇꯨꯝꯒꯅꯤ ꯑꯕꯣꯛ? ꯑꯩꯈꯣꯏꯒꯤ ꯌꯨꯝꯁꯦ ꯃꯩꯅ ꯆꯥꯛꯈ꯭ꯔꯕꯗꯤ ꯐꯃꯨꯡꯁꯨ ꯑꯃꯠꯇ ꯂꯩꯔꯝꯃꯔꯣꯏ ꯑꯕꯣꯛ꯫ ꯐꯛ ꯁꯦꯒꯥꯏꯕ, ꯀꯥꯡꯊꯣꯜ ꯃꯈꯣꯡ ꯌꯥꯎꯗꯕꯗꯣ ꯂꯣꯏꯅ ꯆꯥꯛꯂꯝꯃꯅꯤ ꯑꯕꯣꯛ ꯃꯩꯁꯤꯅ꯫" "ꯑꯕꯣꯛꯀꯤ ꯑꯇꯥꯡ, ꯀꯞꯀꯅꯨ꯫ ꯏꯁꯨꯒꯤꯗꯃꯛ ꯑꯕꯣꯛ ꯂꯩꯔꯤꯕꯁꯤꯗꯤ꯫ ꯑꯣ, ꯑꯩꯅꯗꯤ ꯑꯩꯒ ꯍꯧꯃꯤꯟ ꯀꯥꯃꯤꯟꯅꯔꯛꯄ ꯏꯈꯨꯟꯖꯥꯅꯤ, ꯏꯆꯤꯜ ꯏꯅꯥꯎꯒꯨꯝ ꯈꯟꯗꯨꯅ ꯑꯁꯨꯛ ꯀꯨꯏꯕ ꯃꯇꯝꯁꯦ ꯂꯩꯃꯤꯟꯅꯔꯛꯄꯅꯤ꯫ ꯑꯩꯅꯁꯨ ꯑꯗꯨꯛ ꯅꯨꯡꯁꯤꯅ ꯈꯟꯖꯔꯒ ꯅꯣꯏꯅ ꯑꯩꯕꯨ ꯑꯗꯨꯛ ꯅꯨꯡꯁꯤꯕꯤꯔꯝꯗ꯭ꯔꯕꯀꯣ꯫ ꯐꯔꯦ, ꯉꯁꯤ ꯍꯥꯏꯕ ꯅꯨꯃꯤꯠ ꯑꯁꯤꯗꯒꯤ ꯅꯈꯣꯏꯅ ꯏꯁꯨ ꯏꯕꯦꯟꯕꯨ ꯈꯨꯟꯁꯤꯗ ꯂꯩꯍꯟꯅꯤꯡꯗ꯭ꯔꯕꯅꯤꯅ ꯏꯁꯨ ꯏꯕꯦꯟꯁꯨ ꯂꯩꯔꯔꯣꯏꯒꯦ꯫" "ꯑꯕꯣꯛ, ꯅꯪ ꯀꯔꯤꯒꯤ ꯇꯨꯃꯤꯟ ꯂꯦꯞꯄꯒ ꯀꯞꯇꯨꯅ ꯂꯩꯔꯤꯅꯣ? ꯑꯩꯈꯣꯏꯒꯤ ꯌꯨꯝꯁꯦ ꯃꯩꯅ ꯆꯥꯛꯈ꯭ꯔꯦ ꯍꯥꯏꯔꯒ꯫" "ꯑꯕꯣꯛꯀꯤ ꯑꯇꯥꯡ, ꯏꯁꯨ ꯏꯕꯦꯟꯗꯤ ꯃꯐꯝꯁꯤꯗ ꯂꯩꯔꯅꯨ ꯍꯥꯏꯔꯦ꯫ ꯑꯗꯨꯅ ꯆꯠꯂꯁꯤ ꯂꯥꯎ꯫ ꯀꯗꯥꯏꯗꯅꯣ ꯃꯐꯝ ꯑꯃꯗ ꯏꯁꯨ ꯏꯕꯦꯟꯒꯤ ꯈꯣꯡ ꯑꯁꯤꯅ ꯊꯨꯡꯂꯨꯕ ꯃꯐꯝ ꯑꯗꯨꯗ ꯂꯩꯔꯨꯔꯁꯤ꯫" "ꯑꯕꯣꯛ, ꯑꯗꯨꯗꯤ ꯍꯌꯦꯡꯗꯒꯤ ꯑꯩ ꯊꯦꯝꯕꯤ, ꯍꯤꯛꯄ, ꯊꯣꯏꯕꯤ ꯃꯣꯏ ꯃꯌꯥꯝꯒ ꯁꯥꯟꯅꯃꯤꯟꯅꯕ ꯐꯪꯂꯔꯣꯏꯀꯣ?" "ꯑꯕꯣꯛꯀꯤ ꯊꯣꯏꯕ, ꯃꯗꯨ ꯄꯨꯝꯕ ꯀꯥꯎꯊꯣꯛꯂꯣ ꯉꯁꯤꯗꯒꯤ꯫" ꯌꯨꯝ ꯑꯗꯨ ꯃꯩꯅ ꯇꯨꯝꯅ ꯆꯥꯛꯄ ꯂꯣꯏꯗ꯭ꯔꯤꯕ ꯐꯥꯎꯕ ꯑꯁꯨꯝ ꯌꯦꯡꯂꯝꯕꯗꯒꯤ ꯇꯥꯡꯒꯣꯏ ꯇꯥꯅ ꯆꯥꯛꯄ ꯍꯦꯛ ꯂꯣꯏꯈꯤꯕꯒ ꯇꯞꯅ ꯃꯃꯥꯏ ꯂꯩꯗꯨꯅ ꯂꯥꯛꯂꯦ ꯃꯁꯨ ꯃꯕꯦꯟꯗꯣ꯫ ꯊꯔꯥꯏꯅꯨꯒꯤ ꯊꯃꯣꯏꯗꯗꯤ ꯌꯦꯛꯂꯝꯃꯤ, ꯈꯨꯟ ꯑꯁꯤꯒꯤ ꯃꯤꯑꯣꯏ ꯈꯔꯕꯨ ꯇꯝꯗꯗꯤ ꯇꯝꯅꯗꯨꯅ ꯋꯥꯍꯜꯂꯒꯦ ꯍꯥꯏꯕꯁꯤꯃꯁꯨ ꯈꯟꯈ꯭ꯔꯦ ꯋꯥꯈꯟꯗ꯫ ꯂꯝꯕꯤ ꯃꯇꯦꯛ ꯈꯔ ꯑꯁꯨꯝ ꯆꯠꯄ ꯍꯧꯔꯝꯂꯒ ꯈꯪꯍꯧꯗꯅ ꯃꯥꯡꯈ꯭ꯔꯦ ꯃꯁꯨ ꯃꯕꯦꯟ ꯑꯅꯤꯃꯛ ꯂꯝꯕꯤ ꯑꯗꯨꯗ꯫ ꯅꯣꯡ ꯍꯦꯛ ꯉꯥꯟꯕꯒ ꯈꯨꯟꯖꯥ ꯃꯌꯥꯝꯗꯨ ꯆꯦꯟꯅꯔꯛꯇꯨꯅ ꯌꯦꯡꯅꯔꯤ ꯊꯔꯥꯏꯅꯨꯒꯤ ꯃꯩꯅ ꯇꯨꯝꯅ ꯆꯥꯛꯊꯣꯛꯈ꯭ꯔꯕ ꯌꯨꯝꯐꯝ ꯑꯗꯣ꯫ ꯃꯍꯩ ꯃꯍꯩ, ꯃꯥꯅ ꯃꯥꯅ ꯍꯥꯏꯅꯤꯡ ꯍꯥꯏꯅꯤꯡꯕ ꯄꯪꯍꯥꯏꯗ ꯍꯥꯏꯅꯔꯤ ꯈꯨꯟꯖꯥꯁꯤꯡꯗꯣ꯫ "ꯑꯩꯈꯣꯏꯅ ꯉꯔꯥꯡ ꯍꯥꯏꯔꯝꯕꯗꯨꯗꯤ ꯈꯔ ꯀꯤꯁꯅꯨ ꯈꯪꯁꯅꯨ ꯍꯥꯏꯗꯨꯅ ꯍꯥꯏꯔꯝꯕꯅꯤ꯫ ꯑꯗꯨꯕꯨ ꯉꯁꯤꯗꯤ ꯑꯁꯦꯡꯕꯃꯛꯀꯤ ꯃꯥꯒꯤ ꯑꯁꯦꯡꯕ ꯁꯛꯇꯝꯗꯣ ꯎꯠꯆꯔꯛꯂꯦꯗꯅ꯫ ꯀꯤꯕꯨ ꯀꯤꯔꯦꯗ, ꯍꯧꯖꯤꯛꯇꯗ ꯃꯥꯅ ꯑꯩꯈꯣꯏꯗꯒ ꯂꯥꯛꯑꯝꯕꯗꯣ꯫ ꯑꯗꯨꯕꯨ ꯑꯩꯅ ꯉꯛꯂꯤꯕꯗꯤ ꯌꯨꯝꯁꯦ ꯀꯅꯥꯅ ꯃꯩ ꯊꯥꯔꯤꯕꯅꯣ ꯑꯁꯤꯅꯤꯅꯦ꯫ ꯃꯥꯒꯤ ꯅꯨꯄꯥꯅ ꯁꯥꯖꯔꯝꯕ ꯌꯨꯝꯅꯤ꯫ ꯑꯗꯨꯅ ꯃꯥꯅ ꯄꯨꯗꯨꯅ ꯆꯠꯆꯈꯤꯕ ꯑꯣꯏꯔꯝꯒꯅꯤ꯫ ꯅꯍꯥꯟꯋꯥꯏꯗꯤ ꯐꯅ ꯐꯒꯨꯝ ꯇꯧꯈꯤꯕꯅꯤ ꯃꯥꯒꯤ ꯊꯔꯥꯏꯅꯨ ꯍꯥꯏꯕꯤ ꯍꯅꯨꯕꯤꯁꯦ꯫ ꯑꯗꯨꯒ ꯍꯧꯖꯤꯛꯅ ꯚꯨꯠꯀ ꯁꯥꯟꯅꯔꯒ ꯑꯩꯈꯣꯏꯗꯒ ꯑꯁꯤ ꯑꯅꯥꯒ ꯅꯪꯍꯜꯂꯗꯅ꯫" ꯅꯥꯀꯜ ꯑꯃꯗꯅ ꯊꯔꯥꯏꯅꯨꯕꯨ ꯅꯨꯡꯁꯤꯕ ꯈꯨꯟꯖꯥ ꯈꯔꯅ ꯍꯥꯏꯅꯔꯤ, "ꯑꯣꯟꯊꯣꯛꯅ ꯊꯥꯖꯈꯤꯗ꯭ꯔꯦꯗ ꯑꯩꯗꯤ꯫ ꯉꯁꯤ ꯏꯆꯦ ꯊꯔꯥꯏꯅꯨꯅ ꯇꯧꯔꯝꯂꯤꯕ ꯃꯇꯧ ꯑꯁꯦ ꯃꯪꯗ ꯐꯥꯎꯕ ꯃꯪꯂꯨꯗꯦ ꯅꯣꯡꯃꯇ ꯑꯁꯨꯝꯅ ꯇꯧꯔꯛꯀꯅꯤ ꯍꯥꯏꯕ꯫ ꯑꯩꯈꯣꯏꯗ ꯅꯣꯡꯃꯇ ꯑꯀꯤꯕ ꯋꯥ ꯑꯃꯠꯇ ꯉꯥꯡꯂꯛꯇꯕꯅꯤ ꯏꯅꯦꯗꯣ꯫ ꯑꯩꯒꯤ ꯏꯃꯨꯡꯒꯤ ꯂꯥꯏ ꯇꯤꯟꯒꯤ ꯊꯧꯔꯝ ꯀꯌꯥꯗꯁꯨ ꯃꯥꯅ ꯊꯧ ꯇꯧꯕꯤꯔꯤꯕ ꯉꯥꯛꯇꯅꯤ꯫ ꯑꯩꯒꯤ ꯂꯩꯇꯕꯁꯤ ꯎꯕꯗ ꯑꯋꯥꯃꯟ ꯐꯥꯎꯕ ꯂꯧ ꯌꯥꯈꯤꯗꯕꯅꯤ ꯏꯅꯦꯗꯣ꯫ ꯑꯩꯈꯣꯏ ꯈꯔꯇꯅ ꯏꯅꯦꯗꯣ ꯅꯨꯡꯁꯤꯕꯒꯤ ꯋꯥꯅꯤ꯫ ꯈꯨꯟ ꯑꯁꯤꯗ ꯂꯩꯔꯤꯕ ꯈꯨꯟꯖꯥ ꯑꯌꯥꯝꯕꯗꯤ ꯏꯅꯦꯗꯣ ꯅꯨꯡꯁꯤꯗꯕꯅꯤ꯫ ꯃꯥꯅ ꯑꯃꯨꯛ ꯑꯃꯨꯛ ꯂꯥꯏꯐꯥꯎ ꯐꯥꯎꯔꯛꯄ ꯃꯇꯝꯗ ꯃꯣꯏꯅ ꯇꯧꯈꯤꯕ ꯑꯔꯥꯟꯕ ꯐꯠꯇꯕ ꯄꯨꯝꯕ ꯍꯥꯏꯗꯣꯔꯛꯏ ꯍꯥꯏꯗꯨꯅ꯫ ꯑꯩꯗꯤ ꯆꯤꯡꯅꯩꯀꯣ ꯑꯉꯥꯡꯁꯥ, ꯏꯆꯦꯒꯤ ꯌꯨꯝꯃꯩ ꯈꯨꯆꯥꯛꯁꯦ ꯈꯨꯟꯗꯒꯤ ꯇꯥꯝꯅꯒ ꯂꯩꯕꯒ ꯃꯤꯑꯣꯏ ꯈꯔꯅ ꯁꯤꯟꯅꯔꯒ ꯊꯥꯕ꯭ꯔꯁꯨ ꯈꯪꯕ ꯅꯠꯇꯦ꯫ ꯅꯨꯡꯁꯤꯕ ꯃꯤꯅ ꯐꯅ ꯉꯥꯡꯅꯕꯤꯕ, ꯅꯨꯡꯁꯤꯗꯕ ꯃꯤꯅ ꯊꯤꯅ ꯉꯥꯡꯕꯤꯕ ꯇꯧꯗꯨꯅ ꯃꯇꯝ ꯈꯔ ꯉꯥꯡꯅꯔꯝꯕꯗꯒꯤ ꯈꯨꯟ ꯑꯗꯨꯗꯒꯤ ꯊꯔꯥꯏꯅꯨ ꯑꯃꯗꯤ ꯑꯇꯥꯡꯒꯤ ꯋꯥꯔꯤꯁꯨ ꯃꯃꯤ ꯁꯥꯝꯈ꯭ꯔꯦ꯫ ꯂꯩꯕꯥꯛ ꯑꯃꯒꯤ ꯃꯇꯥꯏ ꯏꯊꯪ ꯊꯪꯅ ꯂꯩꯕ ꯈꯨꯜ ꯑꯃꯗꯅꯤ ꯃꯃꯥ ꯃꯆꯥꯗꯣ ꯋꯥꯔꯤ ꯁꯥꯟꯅꯗꯨꯅ ꯆꯥꯛ ꯊꯣꯡꯉꯤ꯫ ꯏꯃꯥ, ꯍꯟꯗꯛ ꯑꯩꯈꯣꯏꯅ ꯀꯣꯏꯕ ꯆꯠꯇꯧꯔꯤꯕ ꯂꯝꯁꯦ ꯁ꯭ꯋꯥꯏ ꯑꯅꯛꯄꯗ ꯅꯠꯇꯦ꯫ ꯈꯣꯡꯅ ꯆꯠꯄꯗ ꯑꯍꯤꯡ 4-5ꯒꯤ ꯂꯝ ꯑꯣꯏꯗꯣꯏꯅꯤ꯫ ꯑꯗꯨꯛ ꯂꯥꯞꯈ꯭ꯔꯕ ꯃꯐꯝ ꯑꯗꯨꯗꯗꯤ ꯅꯈꯣꯏꯗꯤ ꯀꯔꯤꯒꯤ ꯀꯣꯏꯕ ꯆꯠꯁꯦ ꯍꯥꯏꯅꯔꯤꯕ ꯍꯥ? ꯑꯩꯈꯣꯏ ꯁ꯭ꯋꯥꯏꯒꯤ ꯑꯅꯛꯄꯗ ꯐꯖꯕ ꯃꯐꯝ ꯃꯌꯥꯝ ꯑꯃ ꯂꯩꯔꯤꯁꯤꯗ ꯆꯠꯀꯦꯗꯤ ꯍꯥꯏꯗꯗꯅ ꯋꯥꯊꯤ ꯋꯥꯔꯦꯝ ꯑꯣꯟꯊꯣꯛꯅ ꯇꯧꯈ꯭ꯔꯦꯗꯀꯣ ꯏꯃꯥꯒꯤ ꯏꯕꯨꯡꯉꯣ ꯅꯣꯏꯁꯦ꯫ ꯏꯃꯥ, ꯑꯅꯛꯄ ꯁ꯭ꯋꯥꯏꯗ ꯀꯣꯏꯐꯝ ꯂꯩꯇ꯭ꯔꯦ, ꯀꯣꯏꯃꯟꯗꯅ꯫ ꯂꯩꯔꯣꯏ, ꯂꯩꯔꯣꯏ, ꯅꯣꯏ ꯂꯩꯔꯣꯏꯕ꯫ ꯁ꯭ꯋꯥꯏꯗ ꯀꯣꯏꯐꯝ ꯂꯩꯔꯣꯏꯕ ꯅꯣꯏ꯫ ꯍꯣ, ꯂꯩꯇ꯭ꯔꯦ, ꯂꯣꯏꯅ ꯊꯤꯖꯤꯜꯂꯦ ꯁ꯭ꯋꯥꯏꯒꯤ ꯂꯝꯁꯤꯡꯁꯤꯗꯤ꯫ ꯀꯗꯥꯏꯗꯅꯣ ꯅꯣꯏꯅ ꯂꯝ ꯀꯣꯏꯕ ꯆꯠꯀꯅꯤ ꯍꯥꯏꯔꯤꯗꯨꯅ? ꯃꯤꯅ ꯀꯌꯥ ꯆꯠꯇꯧꯔꯤꯕ? ꯃꯇꯝꯅꯒ ꯐꯖꯤꯜꯂꯛꯇꯕꯁꯤꯗ ꯑꯣꯟꯊꯣꯛꯅꯁꯨ ꯆꯠꯍꯟꯅꯤꯡꯈꯤꯗ꯭ꯔꯦꯗꯀꯣ ꯅꯈꯣꯏꯒꯤ ꯂꯝ ꯀꯣꯏꯕ ꯍꯥꯏꯕꯗꯣ꯫ ꯑꯩꯈꯣꯏ ꯇꯔꯨꯛꯅꯤ ꯏꯃꯥ, ꯂꯝ ꯀꯣꯏꯗꯨꯅ ꯑꯩꯈꯣꯏꯒꯤ ꯂꯩꯔꯤꯕ ꯂꯧꯁꯤꯡ, ꯁꯅꯥ ꯂꯨꯄꯥ, ꯁꯦꯜ ꯊꯨꯝ ꯃꯌꯥꯝꯁꯦ ꯂꯣꯏꯁꯤꯟꯗ꯭ꯔꯗꯤ ꯀꯃꯥꯏ ꯂꯣꯏꯁꯤꯟꯗꯣꯏꯅꯣ? ꯑꯣ, ꯅꯄꯥꯅ ꯋꯥꯅ ꯇꯥꯟꯖꯗꯨꯅ ꯇꯨꯡꯁꯤꯟꯖꯔꯝꯕ ꯂꯟ ꯊꯨꯝ ꯃꯌꯥꯝꯁꯦ ꯅꯪꯅ ꯇꯥꯟꯁꯤꯟꯕ ꯁꯨꯡꯌꯥꯎ ꯌꯥꯎꯗꯕꯤꯗ ꯂꯣꯏꯁꯤꯟꯒꯦ ꯁꯤꯅꯤꯅꯦ꯫ ꯍꯣꯏ, ꯑꯗꯨ ꯅꯠꯇ꯭ꯔꯗꯤ ꯂꯩꯔꯤꯕ ꯃꯌꯥꯝꯁꯦ ꯀꯃꯥꯏꯅ ꯂꯣꯏꯗꯧꯔꯤꯒꯦ? ꯏꯃꯥ, ꯅꯪꯁꯤꯗꯤ ꯌꯥꯝ ꯄꯪꯉꯤꯍꯦ꯫ ꯑꯩꯅ ꯇꯥꯜꯂꯝꯗ꯭ꯔꯁꯨ ꯑꯩꯒꯤ ꯏꯆꯥꯗꯨꯅ ꯑꯃꯨꯛ ꯇꯥꯟꯖꯁꯅꯤ, ꯃꯄꯨꯗꯧꯒꯨꯝꯅ꯫ ꯑꯣ, ꯑꯩꯈꯣꯏꯒꯤ ꯂꯩꯔꯤꯕ ꯂꯟ ꯊꯨꯝ, ꯁꯅꯥ ꯂꯨꯄꯥ, ꯂꯧꯁꯤꯡ ꯃꯌꯥꯝꯁꯦ ꯏꯆꯥꯅ ꯂꯣꯏꯁꯤꯟꯒꯦ ꯌꯥꯗꯕꯒꯤ ꯅꯃꯥ ꯑꯩꯁꯦ ꯑꯄꯪꯕꯤ ꯇꯥꯈ꯭ꯔꯕꯅꯤꯅꯦ ꯍꯥ? ꯍꯣꯏ, ꯏꯃꯥꯅ ꯄꯪꯕꯒꯤꯅꯤ ꯑꯩꯅ ꯍꯥꯏꯔꯤꯁꯦ꯫ ꯏꯃꯥꯅ ꯁꯤꯡꯂꯝꯃꯒꯕꯨ ꯍꯥꯏꯔꯝꯈꯤꯗ꯭ꯔꯣ? ꯍꯣ, ꯅꯨꯄꯤ ꯑꯉꯥꯡ ꯊꯤꯗꯅ ꯏꯃꯧꯅ ꯁꯦꯕꯥ ꯇꯧꯔꯒ ꯂꯩꯒꯗꯕ ꯑꯩꯅ ꯍꯧꯖꯤꯛ ꯐꯥꯎꯕ ꯏꯆꯥꯒꯤ ꯁꯦꯕꯥ ꯇꯧꯖꯔꯤ꯫ ꯆꯥꯛꯀꯁꯦ ꯊꯣꯡꯉꯒ ꯄꯤꯖꯗꯅ, ꯄꯨꯈ꯭ꯔꯤꯗꯒꯤ ꯏꯁꯤꯡꯒꯁꯦ ꯕꯥꯇꯤꯟ ꯕꯥꯇꯤꯟ ꯁꯣꯛꯇꯅ꯫ ꯑꯗꯨꯇꯕꯨ ꯇꯧꯖꯒꯦ ꯍꯥꯏꯗꯅ ꯑꯩꯁꯦ ꯄꯣꯛꯂꯝꯃꯤ ꯅꯠꯇ꯭ꯔꯣ, ꯏꯃꯥꯒ ꯄꯥꯕꯒꯅ? ꯌꯥꯔꯦ ꯍꯩꯄꯥ꯫ ꯍꯥꯎ ꯏꯃꯥ꯫ ꯅꯪ ꯀꯧꯕ ꯅꯠꯇꯤꯌꯦ ꯍꯧꯖꯤꯛꯀꯤꯗꯣ, ꯈꯪꯉꯕ? ꯁꯨꯅꯤꯡꯗꯕ? ꯑꯦ, ꯏꯃꯥꯅ ꯍꯧꯖꯤꯛꯇ ꯅꯨꯡꯁꯤꯅ ꯍꯩꯄꯥ ꯍꯥꯏꯗꯅ ꯀꯧꯔꯛꯏꯗꯨꯗꯤ꯫ ꯍꯣ, ꯀꯧꯕ ꯅꯠꯇꯤꯌꯦ, ꯏꯃꯥꯅ ꯍꯧꯖꯤꯛ ꯍꯥꯏꯈ꯭ꯔꯤꯕꯗꯣ ꯑꯩꯒꯤ ꯏꯆꯥ ꯍꯩꯄꯥ ꯍꯥꯏꯕ, ꯈꯪꯉꯕ? ꯏꯃꯥ, ꯂꯩꯀꯥꯏ ꯃꯤꯅ ꯍꯩꯄꯥ ꯍꯥꯏꯕ ꯋꯥꯍꯩꯁꯦ ꯍꯦꯛ ꯍꯥꯏꯕꯒ ꯑꯩꯅ ꯍꯦꯛꯇ ꯈꯨꯝꯂꯨꯕ꯫ ꯁꯤꯕꯨ ꯑꯩꯒꯤ ꯏꯔꯥꯜꯂꯣꯕ ꯏꯃꯥ? ꯍꯧꯖꯤꯛꯁꯨ ꯏꯃꯥꯅ ꯍꯩꯄꯥ ꯍꯥꯏꯕꯗ ꯑꯩꯅ ꯈꯨꯝꯈ꯭ꯔꯤꯗꯨꯅꯤ꯫" "ꯍꯣꯏꯅꯦ, ꯍꯣꯏꯅꯦ, ꯈꯨꯝꯅꯤꯅꯦ, ꯈꯨꯝꯅꯤꯅꯦ, ꯈꯪꯉꯤꯅꯦ ꯏꯃꯥꯅꯁꯨ꯫ ꯅꯄꯥꯅ ꯏꯆꯥꯁꯦ ꯄꯤꯛꯂꯤꯉꯩꯗꯒꯤ ꯑꯁꯨꯛ ꯌꯥꯝꯅ ꯍꯩꯄꯥ ꯁꯥꯔꯁꯤꯗꯕꯨ ꯃꯥꯒꯤ ꯃꯃꯤꯡꯁꯦ ꯋꯥꯅ ꯊꯤꯔꯨꯗ꯭ꯔꯕꯁꯨ ꯍꯩꯄꯥ ꯍꯥꯏꯕ ꯃꯤꯡꯁꯦ ꯊꯣꯜꯂꯁꯤ ꯍꯥꯏꯅ ꯊꯣꯟꯈ꯭ꯔꯤꯁꯦ ꯍꯩꯄꯥ ꯁꯥꯅꯕ ꯅꯠꯇ꯭ꯔꯣ? ꯑꯗꯨꯅꯦ ꯅꯣꯏꯅ ꯑꯩꯒꯤ ꯃꯤꯡꯁꯦ ꯍꯩꯄꯥ ꯀꯧꯔꯝꯗꯅ ꯍꯩꯄꯥꯗ ꯁꯥꯔꯒ ꯂꯩꯔꯛꯏꯁꯦ꯫" "ꯌꯥꯔꯦ ꯏꯃꯥꯒꯤ ꯍꯩꯄꯥ, ꯅꯪ ꯊꯣꯛꯈ꯭ꯔꯣ ꯆꯠꯂꯣ꯫ ꯑꯩꯅꯦ ꯆꯥꯛ ꯊꯣꯡꯐꯝꯒ ꯈꯪꯗ꯭ꯔꯦ ꯑꯃꯠꯇ꯫" "ꯍꯣꯏ ꯏꯃꯥ, ꯊꯣꯛꯈ꯭ꯔꯒꯦ꯫ ꯑꯗꯣ ꯑꯩ ꯍꯣꯔꯦꯟ ꯆꯠꯃꯤꯟꯅꯒꯗꯕ ꯃꯤꯁꯤꯡꯗꯣ ꯐꯤ ꯌꯣꯝꯕ ꯂꯣꯏꯔꯕ꯭ꯔꯥ ꯑꯃꯨꯛꯇ ꯍꯪꯂꯨꯒꯦ꯫" "ꯍꯣꯏ, ꯍꯣꯏ, ꯍꯪꯂꯨꯔꯣ꯫ ꯀꯨꯏꯗꯤ ꯀꯨꯏꯔꯛꯀꯅꯨꯀꯣ, ꯏꯃꯥ ꯆꯥꯛ ꯂꯣꯏꯗꯧꯔꯕꯅꯤ꯫" "ꯍꯣꯏ ꯏꯃꯥ꯫" ꯑꯣꯟꯊꯣꯛꯄꯒꯤ ꯏꯆꯥꯅꯤꯗꯀꯣ, ꯄꯥꯝꯃꯨ ꯌꯥꯏꯊ ꯈꯪꯗꯕ, ꯂꯟ ꯊꯨꯝ ꯃꯥꯡꯍꯟꯕꯗ ꯀꯟꯕ ꯏꯆꯥ ꯑꯃ ꯍꯦꯛ ꯐꯪꯍꯟꯕꯤꯔꯦ ꯑꯩꯒꯤ ꯏꯐꯝꯗ꯫ ꯌꯥꯝ ꯅꯨꯡꯉꯥꯏꯖꯔꯦ, ꯇꯥꯏꯕꯪ ꯁꯦꯝꯕ ꯃꯄꯨ꯫ ꯉꯥꯡ ꯉꯥꯡꯗꯨꯅ ꯆꯥꯛ ꯊꯣꯡꯍꯧꯔꯤ ꯃꯃꯥꯗꯣ꯫ ꯑꯌꯨꯛꯀꯤ ꯆꯥꯛ ꯇꯣꯛꯅꯔꯕ ꯃꯇꯨꯡ ꯑꯊꯥꯞꯄ ꯃꯐꯝꯗ ꯀꯣꯏꯕ ꯆꯠꯅꯒꯗꯕ ꯃꯈꯣꯏ ꯇꯔꯨꯛꯇꯨ ꯃꯥꯅ ꯃꯥꯅ ꯄꯨꯒꯗꯕ ꯁꯦꯠꯅ ꯆꯥꯅꯕ ꯍꯋꯥꯏ ꯆꯦꯡꯋꯥꯏ ꯃꯌꯥꯝꯗꯣ ꯁꯒꯣꯜ ꯒꯥꯔꯤ ꯑꯗꯨꯗ ꯍꯥꯞꯆꯤꯟꯅꯔꯝꯃꯤ꯫ ꯌꯨꯝꯒꯤ ꯃꯤꯁꯤꯡꯗꯒꯤ ꯆꯠꯅꯕꯒꯤ ꯕꯤꯗꯥꯏ ꯄꯤꯔꯝꯂꯒ ꯁꯒꯣꯜ ꯒꯥꯔꯤꯗꯨ ꯊꯧꯕ ꯍꯧꯔꯛꯂꯦ꯫ ꯁꯒꯣꯜ ꯒꯥꯔꯤ ꯑꯗꯨꯗ ꯇꯣꯡꯅ ꯇꯣꯡꯅ ꯃꯈꯣꯏ ꯇꯔꯨꯛꯇꯨ ꯃꯈꯣꯏꯅ ꯀꯣꯏꯕ ꯆꯠꯀꯗꯧꯔꯤꯕ ꯂꯝꯁꯤꯡ ꯑꯗꯨꯒꯤ ꯃꯔꯝꯗ ꯈꯟꯅꯔꯤ꯫ ꯍꯩꯄꯥꯅ, "ꯀꯔꯤ ꯂꯝꯗ ꯍꯥꯟꯅ ꯆꯠꯁꯦ ꯍꯥꯏꯔꯤꯅꯣ? ꯂꯝ ꯀꯣꯏꯕ ꯑꯁꯤꯕꯣ, ꯏꯇꯥꯎ ꯃꯌꯥꯝ?" ꯃꯤꯠꯂꯥꯎꯅ, "ꯐꯖꯈꯨꯟꯗ ꯍꯥꯟꯅ ꯆꯠꯁꯦ, ꯑꯗꯨꯒ ꯃꯊꯪ ꯃꯊꯪ ꯅꯣꯏꯅ ꯆꯠꯅꯤꯡꯕ ꯂꯝꯗ ꯑꯃꯨꯛ ꯆꯠꯁꯦ꯫" ꯌꯥꯡꯒꯪꯅ, "ꯑꯩꯗꯤ ꯅꯣꯏꯅ ꯆꯠꯅꯤꯡꯕ ꯂꯝ ꯍꯥꯟꯅ ꯆꯠꯁꯦꯗꯣ ꯌꯥꯏ, ꯑꯗꯨꯒ ꯑꯩꯅ ꯈ꯭ꯋꯥꯏꯗꯒꯤ ꯆꯠꯅꯤꯡꯕ ꯂꯝ ꯑꯃ ꯂꯩ, ꯃꯗꯨ ꯑꯃꯨꯛ ꯆꯠꯁꯦ꯫ ꯑꯗꯨ ꯌꯥꯗ꯭ꯔꯗꯤ ꯑꯩꯗꯤ ꯅꯣꯏꯒꯤ ꯅꯇꯨꯡ ꯏꯜꯂꯛꯑꯔꯣꯏ꯫" ꯍꯩꯄꯥ ꯈꯔ ꯁꯥꯖꯕ ꯍꯩꯄꯥꯅ ꯍꯥꯏꯔꯛꯏꯁꯦ, "ꯀꯔꯤ ꯃꯃꯤꯡ ꯀꯧꯒꯦꯅꯦ ꯏꯇꯥꯎꯅ ꯑꯗꯨꯛ ꯌꯥꯝꯅ ꯆꯠꯅꯤꯡꯉꯤ ꯂꯝꯗꯨꯕꯨ?" "ꯍꯥꯟꯅ ꯆꯨꯊꯦ ꯈꯨꯜ ꯍꯥꯏꯅ ꯈꯪꯅꯔꯝꯕ, ꯍꯧꯖꯤꯛꯅ ꯇꯝꯅꯥ ꯈꯨꯜ ꯍꯥꯏꯅ ꯈꯪꯅꯕ ꯈꯨꯟꯗꯣ ꯈꯪꯗ꯭ꯔꯣ ꯏꯇꯥꯎ ꯅꯣꯏ?" ꯀꯩꯂꯥꯡꯅ, "ꯑꯣ, ꯈꯪꯉꯦ, ꯈꯪꯉꯦ꯫ ꯑꯗꯨꯒꯤ ꯈꯨꯟꯗꯨꯗꯤ ꯐꯖ ꯈꯨꯟꯒ ꯊꯪꯅꯩꯀꯥꯁꯨ ꯍꯥꯏꯅꯕꯅꯤ꯫" "ꯑꯗꯨꯗꯤ ꯌꯥꯝ ꯐꯔꯦ, ꯃꯊꯪ ꯃꯊꯪ ꯆꯠꯄ ꯌꯥꯔꯅꯤ꯫" ꯀꯧꯖꯦꯡꯅ, "ꯌꯥꯡ ꯀꯪꯉꯦ ꯃꯇꯤꯛ ꯏꯇꯥꯎ ꯌꯥꯡꯒꯪꯁꯦ ꯃꯤꯗ ꯍꯦꯟꯗꯣꯛꯇꯅ ꯚꯨꯠ ꯐꯥꯎ ꯀꯤꯕ ꯄꯣꯛꯇ꯭ꯔ ꯃꯥꯜꯂꯦ꯫ ꯚꯨꯠ ꯌꯥꯝꯅ ꯇꯝꯅꯕ ꯈꯨꯟꯒꯁꯨ ꯈꯜꯂꯤ ꯄꯥꯝꯖꯕ ꯂꯝꯁꯦ꯫" ꯍꯩꯄꯥꯅ, "ꯐꯅꯕꯨ ꯆꯥꯟꯅꯅ ꯇꯤꯟꯅꯔꯤꯌꯦ ꯑꯩꯈꯣꯏ ꯇꯔꯨꯛꯁꯦ ꯏꯇꯥꯎ꯫ ꯀꯩꯂꯥꯡꯅ, "ꯍꯣꯏꯅꯦ ꯏꯇꯥꯎ, ꯐꯅꯕꯨ ꯆꯥꯟꯅꯔꯦ ꯑꯩꯈꯣꯏ ꯇꯔꯨꯛꯁꯦ꯫ ꯍꯩꯄꯥ ꯌꯥꯝꯅ ꯁꯥꯒꯟꯕꯒꯤ ꯍꯩꯄꯥ, ꯀꯧꯖꯦꯡꯒꯨꯝꯅ ꯆꯣꯡ ꯆꯣꯡ ꯆꯠꯂꯦꯅ ꯀꯧꯖꯦꯡ, ꯆꯥꯔꯦ ꯃꯇꯤꯛ ꯃꯌꯥꯡ ꯀꯪꯉꯦꯅ ꯌꯥꯡꯒꯪ, ꯀꯩꯗꯧꯅ ꯀꯨꯆꯨ ꯈꯔ ꯂꯥꯡꯉꯦꯅ ꯀꯩꯂꯥꯡ, ꯃꯃꯤꯠ ꯈꯔ ꯂꯥꯎꯋꯦꯅ ꯃꯤꯠꯂꯥꯎ, ꯈꯔ ꯃꯣꯠꯀꯜꯂꯤ, ꯍꯥꯄꯨ ꯆꯨꯒꯜꯂꯤ ꯍꯥꯏꯗꯅ ꯍꯥꯄꯨ꯫" ꯉꯁꯥꯏꯗꯒꯤ ꯁꯒꯣꯜ ꯊꯧꯔꯤꯕ ꯍꯥꯄꯨꯅ ꯍꯥꯏꯔꯛꯏ, "ꯌꯥꯔꯦ ꯅꯣꯏ ꯃꯉꯥ, ꯌꯥꯝ ꯉꯥꯡꯃꯟꯈ꯭ꯔꯦ꯫ ꯅꯈ꯭ꯌꯥꯠꯀꯗꯣ ꯀꯣꯡꯒꯣꯜ ꯂꯣꯏ ꯀꯥꯏꯔꯝꯃꯅꯤ꯫" ꯍꯩꯄꯥꯅ, "ꯑꯩꯈꯣꯏ ꯃꯉꯥꯁꯦ ꯋꯥ ꯉꯥꯡꯕꯗ ꯈꯌꯥꯠ ꯀꯣꯡꯒꯣꯟ ꯀꯥꯏꯔꯝꯃꯅꯤ, ꯀꯩꯗꯧ ꯍꯥꯏꯕꯅꯣ ꯏꯇꯥꯎ?" "ꯑꯣ, ꯅꯣꯏ ꯃꯉꯥꯒꯤ ꯃꯅꯨꯡꯗꯒꯤ ꯑꯃꯅ ꯁꯒꯣꯜꯁꯦ ꯑꯃꯨꯛ ꯊꯧꯔꯣ ꯂꯥꯎ꯫ ꯑꯩ ꯑꯃꯨꯛ ꯈꯌꯥꯠꯁꯦ ꯀꯣꯡꯒꯣꯟ ꯀꯥꯈꯤ ꯉꯥꯡꯉꯛꯀꯦ꯫ ꯑꯗꯨ ꯉꯁꯥꯏꯅ ꯀꯞꯇ꯭ꯔꯁꯨ ꯍꯥꯏꯔꯛꯄ ꯌꯥꯕꯗꯨꯕꯨ꯫" ꯑꯁꯤ ꯍꯥꯏꯗꯨꯅ ꯁꯒꯣꯜꯗꯨ ꯑꯃꯨꯛ ꯈꯥꯝꯂꯒ ꯍꯩꯄꯥꯅ ꯁꯒꯣꯜꯗꯨ ꯑꯃꯨꯛ ꯊꯧꯔꯝꯃꯤ꯫ ꯌꯥꯡꯒꯪꯅ, "ꯏꯇꯥꯎ ꯍꯩꯄꯥ, ꯅꯪꯒꯤ ꯍꯩꯄꯥ ꯁꯥꯕꯒꯤ ꯍꯧꯅꯕꯤ, ꯍꯩꯄꯥ ꯁꯥꯔꯒ ꯁꯒꯣꯜ ꯊꯧꯕꯤꯗꯣ ꯑꯃꯨꯛ ꯇꯧꯔꯛꯀꯅꯤꯀꯣ꯫" "ꯑꯦꯔꯥ ꯏꯇꯥꯎ ꯌꯥꯡꯒꯪ, ꯑꯗꯨꯝꯅꯒ ꯍꯦꯛꯇ ꯍꯥꯏꯔꯛꯀꯅꯨ꯫ ꯑꯗꯨꯃꯥꯏꯅꯒ ꯍꯥꯏꯔꯛꯑꯗꯤ ꯏꯇꯥꯎ ꯍꯦꯛ ꯁꯒꯣꯜꯁꯦ ꯊꯧꯕꯤꯔꯣ ꯂꯥꯎꯗꯅ꯫" ꯍꯥꯄꯨꯅ, "ꯌꯥꯔꯦ ꯌꯥꯔꯦ ꯏꯇꯥꯎ, ꯊꯧꯕꯩ ꯊꯧꯕ ꯏꯇꯥꯎꯅ ꯑꯗꯨꯝ ꯊꯧꯕꯤꯔꯣ ꯁꯒꯣꯜꯗꯣ꯫ ꯏꯇꯥꯎ ꯌꯥꯡꯒꯪꯅ ꯁꯒꯣꯜ ꯊꯧꯔꯗꯤ ꯅꯨꯡꯁꯤꯠ ꯈꯔ ꯀꯟꯅ ꯁꯤꯜꯂꯛꯄꯗ ꯄꯥꯏꯈꯤꯗꯅꯀꯣ꯫" "ꯍꯦꯔꯥ ꯏꯇꯥꯎ ꯍꯥꯄꯨ, ꯅꯪꯒꯤ ꯋꯥꯗꯨꯗꯤ ꯃꯤ ꯎꯁꯤꯠꯇꯕ ꯃꯥꯜꯂꯤ꯫" ꯑꯁꯨꯝꯅ ꯉꯥꯡꯅ ꯉꯥꯡꯅꯗꯨꯅ ꯁꯒꯣꯜꯗꯨ ꯑꯁꯨꯝ ꯊꯧꯔꯛꯄꯅ ꯃꯈꯣꯏꯅ ꯑꯍꯥꯟꯕ ꯑꯣꯏꯅ ꯊꯨꯡꯂꯒꯗꯕ ꯐꯖꯈꯨꯟ ꯑꯗꯨꯗ ꯃꯝꯂꯤ ꯃꯝꯂꯤ ꯇꯧꯔꯛꯄ ꯑꯗꯨꯋꯥꯏꯗ ꯊꯨꯡꯂꯔꯦ꯫ ꯐꯖꯈꯨꯟꯒꯤ ꯈꯨꯂꯥꯛꯄ ꯑꯗꯨꯒꯤ ꯃꯌꯨꯝꯗꯨ ꯈꯨꯟꯖꯥꯁꯤꯡꯗ ꯍꯪꯗꯨꯅ ꯂꯥꯛꯏ ꯃꯈꯣꯏ ꯇꯔꯨꯛꯅ꯫ "ꯃꯈꯣꯏꯒꯤ ꯐꯖꯈꯨꯟ ꯍꯥꯏꯔꯤꯕ ꯈꯨꯟ ꯑꯁꯤꯒꯤ ꯈꯨꯂꯥꯛꯄꯒꯤ ꯌꯨꯝꯁꯤꯗꯤ ꯑꯣꯟꯊꯣꯛꯅ ꯐꯖꯈ꯭ꯔꯦꯗꯀꯣ꯫" "ꯍꯣꯏꯅꯦ ꯏꯇꯥꯎ, ꯌꯥꯝ ꯐꯖꯅ ꯁꯥꯈ꯭ꯔꯦ ꯌꯨꯝ ꯑꯁꯤꯗꯤ꯫ ꯃꯤꯒꯤ ꯌꯨꯝ ꯌꯦꯡꯕ ꯂꯥꯛꯄ ꯅꯠꯇꯦ ꯑꯩꯈꯣꯏꯅ ꯂꯥꯛꯂꯤꯕꯁꯦ, ꯂꯝ ꯀꯣꯏꯕ ꯂꯥꯛꯄꯅꯤꯀꯣ꯫" "ꯍꯣꯏꯗ ꯍꯣꯏꯗ, ꯑꯩꯈꯣꯏꯁꯨ ꯀꯥꯎꯗꯦ, ꯀꯩꯗꯧꯔꯒꯦ ꯏꯇꯥꯎ ꯍꯩꯄꯥ?" ꯈꯨꯟ ꯑꯗꯨꯒꯤ ꯈꯨꯂꯥꯛꯄꯗꯨ ꯅꯨꯄꯥ ꯇꯔꯨꯛ ꯑꯗꯨꯅ ꯆꯪꯉꯛꯄꯗꯨ ꯎꯕꯗ ꯍꯔꯥꯎꯅ ꯏꯃꯨꯡꯗꯒꯤ ꯊꯣꯛꯂꯛꯂꯒ ꯍꯥꯏꯔꯛꯏ, "ꯏꯆꯥꯁꯥ, ꯅꯈꯣꯏ ꯌꯧꯔꯛꯑꯦꯗꯅ?" "ꯍꯣꯏ, ꯌꯧꯖꯔꯛꯑꯦ ꯏꯄꯥ꯫" "ꯂꯥꯛꯑꯣ ꯂꯥꯛꯑꯣ, ꯑꯗꯨꯗꯤ ꯋꯥꯔꯝꯂꯅꯤ ꯂꯝꯁꯥꯡ ꯂꯥꯛꯄꯗ꯫ ꯅꯥꯀꯟꯗ ꯂꯩꯔꯤꯕ ꯁꯪ ꯄꯔꯦꯡ ꯑꯁꯤꯗ ꯅꯈꯣꯏꯅ ꯄꯨꯔꯛꯄꯁꯤꯡꯗꯣ ꯊꯝꯂꯨꯔꯣ ꯂꯥꯛꯑꯣ, ꯑꯗꯨꯒ ꯄꯣꯊꯥꯖꯔꯣ ꯉꯥꯏꯍꯥꯛ꯫" "ꯍꯣꯏ ꯏꯄꯥ꯫" ꯑꯁꯨꯝꯅ ꯅꯨꯄꯥ ꯇꯔꯨꯛ ꯑꯗꯨꯅ ꯄꯨꯔꯛꯄ ꯆꯥꯅ ꯊꯛꯅꯕ ꯍꯋꯥꯏ ꯆꯦꯡꯋꯥꯏ, ꯐꯤꯔꯣꯜꯁꯤꯡꯗꯨ ꯃꯐꯝ ꯆꯥꯅ ꯊꯝꯂꯕ ꯃꯇꯨꯡꯗ, ꯃꯈꯣꯏ ꯇꯔꯨꯛꯅ ꯇꯨꯝꯅꯕ ꯎꯕꯥꯛ ꯍꯥꯗꯨꯅ ꯁꯦꯝꯗꯨꯅ ꯂꯩꯔꯤꯕ ꯄꯔꯦꯡ ꯑꯗꯨꯗ ꯆꯪꯁꯤꯟꯗꯨꯅ ꯉꯥꯏꯍꯥꯛ ꯉꯥꯏꯍꯥꯛ ꯄꯣꯊꯥꯅꯔꯤ꯫ ꯅꯨꯃꯤꯗꯥꯡꯒꯤ ꯆꯥꯛ ꯂꯣꯏꯔꯕ ꯐꯥꯎꯕ ꯅꯨꯄꯥ ꯇꯔꯨꯛꯇꯨ ꯍꯧꯒꯠꯂꯛꯇꯕ ꯑꯗꯨꯗ ꯈꯨꯂꯥꯛꯄ ꯑꯗꯨ ꯁꯪ ꯑꯗꯨꯗ ꯆꯪꯉꯛꯇꯨꯅ ꯍꯧꯗꯣꯔꯛꯏ꯫ ꯏꯕꯨꯡꯉꯣ, ꯏꯕꯨꯡꯉꯣ, ꯑꯣ ꯏꯕꯨꯡꯉꯣ ꯇꯔꯨ!" ꯅꯨꯄꯥ ꯇꯔꯨꯛꯇꯨ ꯈꯨꯝꯅꯤꯡꯗꯅ ꯈꯨꯝꯂꯛꯏ ꯆꯞ ꯃꯥꯟꯅꯅ, "ꯀꯔꯤ ꯍꯥꯏꯒꯦ ꯏꯄꯥ?" "ꯍꯧꯒꯠꯂꯣꯅꯦ, ꯆꯥꯛ ꯂꯣꯏꯔꯦ ꯏꯄꯥꯅ꯫ ꯆꯥꯊꯣꯛꯂꯁꯤ, ꯏꯪꯈ꯭ꯔꯅꯤꯅꯦ꯫ ꯂꯥꯛꯑꯣꯅꯦ ꯅꯈꯣꯏ ꯇꯔꯨꯛꯄꯣ꯫" "ꯍꯣꯏ ꯏꯄꯥ, ꯂꯥꯛꯑꯒꯦ꯫ ꯏꯄꯥ ꯆꯠꯄꯤꯔꯝꯃꯣ꯫" "ꯍꯣꯏ, ꯍꯣꯏ꯫ ꯑꯃꯨꯛ ꯇꯨꯝꯁꯤꯟꯅꯔꯅꯨꯀꯣ ꯅꯈꯣꯏ ꯇꯔꯨꯛ, ꯆꯥꯛꯁꯤ ꯏꯪꯈ꯭ꯔꯅꯤ꯫" "ꯍꯣꯏ ꯏꯄꯥ꯫" ꯆꯥꯕꯗ ꯈꯔ ꯆꯣꯞꯆꯕ ꯌꯥꯡꯒꯪꯗꯤ ꯈꯨꯂꯥꯛꯄꯅ ꯆꯥꯛ ꯂꯣꯏꯔꯦ ꯍꯥꯏꯔꯝꯕꯗꯨꯗ ꯃꯇꯥꯎ ꯃꯉꯥꯒꯤ ꯃꯃꯥꯡ ꯊꯥꯗꯨꯅ ꯈꯨꯂꯥꯛꯄꯒꯤ ꯆꯥꯛꯁꯪ ꯇꯝꯅ ꯒꯝ ꯒꯝ ꯂꯥꯛꯏ꯫ ꯑꯁꯨꯝꯅ ꯈꯨꯂꯥꯛꯄꯒ ꯂꯣꯏꯅꯅ ꯃꯈꯣꯏ ꯇꯔꯦꯠꯇꯨ ꯅꯨꯃꯤꯗꯥꯡꯒꯤ ꯆꯥꯛꯇꯨ ꯍꯥꯎꯅ ꯆꯥꯊꯣꯛꯃꯤꯟꯅꯔꯕ ꯃꯇꯨꯡꯗ, ꯃꯩ ꯍꯧꯒꯠꯇꯨꯅ ꯂꯩꯔꯤꯕ ꯐꯨꯡꯒꯥ ꯑꯗꯨꯒꯤ ꯃꯄꯥꯟꯗ ꯀꯣꯏꯅ ꯐꯝꯗꯨꯅ ꯃꯈꯣꯏꯅ ꯀꯣꯏꯕ ꯆꯠꯀꯗꯧꯔꯤꯕ ꯂꯝꯁꯤꯡ ꯑꯗꯨꯒꯤ ꯃꯔꯝꯗ ꯈꯨꯂꯥꯛꯄ ꯑꯗꯨꯗ ꯍꯪꯂꯝꯃꯤ꯫ "ꯏꯕꯨꯡꯉꯣ, ꯅꯈꯣꯏꯅ ꯆꯠꯀꯗꯧꯔꯤꯕ ꯂꯝꯁꯤꯡ ꯑꯗꯨꯒꯤ ꯃꯅꯨꯡꯗ ꯈ꯭ꯋꯥꯏꯗꯒꯤ ꯇꯝꯊꯤꯅ ꯇꯝꯅꯕ ꯈꯨꯟ ꯑꯃꯗꯤ ꯌꯥꯎꯔꯤ꯫" ꯍꯩꯄꯥꯅ, "ꯏꯄꯥ, ꯈꯨꯟ ꯑꯗꯨꯕꯨ ꯃꯐꯝ ꯑꯁꯤꯗꯒꯤ ꯀꯌꯥꯝ ꯌꯥꯝꯅ ꯂꯥꯞꯀꯦ? ꯑꯗꯨꯒ ꯈꯨꯟ ꯑꯗꯨꯕꯨ ꯃꯤ ꯑꯃꯠꯇ ꯇꯥꯗ꯭ꯔꯕ꯭ꯔꯥ?" "ꯈꯨꯟ ꯑꯁꯤꯗꯒꯤ ꯄꯪꯂꯥꯞꯇꯤ ꯂꯥꯞꯇꯦ꯫ ꯑꯗꯨꯕꯨ ꯅꯈꯣꯏꯅ ꯈꯨꯟ ꯑꯗꯨꯕꯨ ꯁꯤꯟ ꯊꯨꯡꯅ ꯀꯣꯏꯔꯨꯕ ꯃꯇꯨꯡ ꯑꯃꯨꯛ ꯃꯐꯝ ꯑꯁꯤꯗ ꯍꯜꯂꯛꯄꯗꯗꯤ ꯊꯦꯡꯂꯒꯅꯤ꯫ ꯑꯗꯨꯅ ꯅꯨꯃꯤꯠ ꯑꯗꯨꯃ ꯃꯐꯝ ꯑꯗꯨꯗ ꯂꯦꯛꯄꯗꯤ ꯇꯉꯥꯏ ꯐꯗꯦ꯫ ꯇꯝꯅꯥ ꯈꯨꯟ ꯑꯁꯤ ꯍꯧꯖꯤꯛꯁꯨ ꯃꯤ ꯇꯥꯕ ꯈꯨꯟ ꯑꯃꯗꯤ ꯑꯣꯏꯔꯤ꯫ ꯈꯨꯟ ꯑꯁꯤ ꯃꯤ ꯌꯥꯝꯅ ꯇꯥꯕꯃꯛꯇꯤ ꯅꯠꯇ꯭ꯔꯦ ꯍꯥꯟꯅꯒꯨꯝꯅ꯫ ꯑꯗꯨꯕꯨ ꯈꯨꯟ ꯑꯁꯤꯗ ꯄꯨꯛꯆꯦꯜ ꯄꯤꯛꯄ ꯃꯤ ꯑꯃꯗꯤ ꯃꯤꯅꯨꯡꯁꯤ ꯂꯩꯇꯕ ꯃꯤꯅ ꯆꯪꯕꯗꯗꯤ ꯈꯨꯗꯣꯡꯊꯤꯕ ꯀꯌꯥ ꯅꯪꯒꯅꯤ꯫ ꯑꯗꯣ ꯏꯄꯥ, ꯅꯆꯥ ꯑꯩꯈꯣꯏꯅ ꯈꯪꯅꯤꯡꯂꯤꯕ ꯋꯥꯗꯤ, ꯃꯥꯅ ꯀꯔꯝꯅ ꯄꯨꯛꯆꯦꯜ ꯄꯤꯛꯄ ꯑꯃꯗꯤ ꯃꯤꯅꯨꯡꯁꯤ ꯂꯩꯇꯕ ꯃꯤ ꯀꯔꯝꯅ ꯈꯪꯒꯅꯤ?" "ꯏꯆꯥꯁꯥ, ꯃꯗꯨꯗꯤ ꯑꯩꯈꯣꯏꯅ ꯈꯪꯒꯗꯕ ꯅꯠꯇꯦꯅꯦ꯫ ꯈꯨꯟ ꯑꯗꯨꯗ ꯂꯩꯔꯤꯕ ꯚꯨꯠ ꯑꯗꯨꯅ ꯈꯪꯒꯗꯕꯅꯤ꯫ ꯑꯗꯨꯒ ꯑꯃꯅ, ꯅꯨꯃꯤꯠꯅ ꯃꯌꯨꯝ ꯍꯦꯛ ꯆꯪꯈꯤꯕꯒ ꯅꯈꯣꯏꯅ ꯂꯩꯔꯤꯕ ꯌꯨꯝ ꯑꯗꯨꯗꯒꯤ ꯍꯦꯟꯗꯣꯛꯄ ꯌꯥꯗ꯭ꯔꯦꯀꯣ꯫" "ꯍꯣꯏ ꯏꯄꯥ, ꯑꯗꯨꯗꯤ ꯏꯄꯥꯁꯨ ꯇꯨꯝꯕꯤꯍꯧꯔꯣ, ꯅꯆꯥ ꯑꯩꯈꯣꯏꯁꯨ ꯇꯨꯝꯂꯨꯔꯒꯦ꯫" "ꯍꯣꯏ, ꯍꯣꯏ, ꯇꯨꯝꯖꯔꯣ, ꯇꯨꯝꯖꯔꯣ, ꯏꯆꯥꯁꯥ ꯅꯈꯣꯏꯁꯨ꯫" ꯉꯁꯥꯏꯗꯒꯤ ꯈꯨꯂꯥꯛꯄ ꯑꯗꯨꯒ ꯍꯩꯄꯥꯒꯅ ꯁꯥꯟꯅꯔꯤꯕ ꯋꯥꯔꯤꯗꯨ ꯃꯇꯥꯎ ꯃꯉꯥ ꯑꯗꯨꯗꯤ ꯃꯌꯥ ꯀꯥꯗꯨꯅ ꯇꯥꯔꯤꯕꯅꯤ꯫ ꯃꯈꯣꯏꯒꯤ ꯇꯨꯝꯐꯝ ꯀꯥ ꯑꯗꯨꯗ ꯆꯪꯂꯗꯨꯅ ꯃꯥꯒꯤ ꯃꯥꯒꯤ ꯇꯨꯝꯐꯝ ꯑꯗꯨꯗ ꯇꯨꯝꯂꯒ ꯃꯈꯣꯏ ꯇꯔꯨꯛꯇꯨ ꯂꯣꯡ ꯍꯤꯞꯅꯔꯒ ꯋꯥꯇꯥꯅꯔꯤ꯫ ꯍꯩꯄꯥꯅ, "ꯑꯩꯗꯤ ꯃꯣꯏꯒꯤ ꯇꯝꯅꯥ ꯈꯨꯟꯗꯣ ꯌꯥꯝ ꯆꯠꯅꯤꯡꯉꯦ, ꯀꯃꯥꯏ ꯇꯧꯅꯤ?" ꯌꯥꯡꯒꯪꯅ, "ꯑꯦ, ꯀꯔꯤꯒꯤꯅꯣ ꯏꯇꯥꯎ? ꯅꯪꯅ ꯑꯇꯝꯅꯅ ꯇꯝꯅꯥ ꯈꯨꯟꯗ ꯆꯠꯅꯤꯡꯂꯤꯗꯤ? ꯍꯣ, ꯚꯨꯠ ꯌꯥꯝ ꯇꯝꯅꯩ ꯍꯥꯏꯔꯤꯁꯤꯗꯤ꯫" ꯑꯗꯨꯗ ꯑꯩꯁꯨ ꯈꯪꯆꯠ ꯍꯦꯛ ꯆꯠꯅꯤꯡꯉꯛꯑꯕ꯫" ꯍꯥꯄꯨꯅ ꯑꯃꯨꯛ, "ꯍꯥꯏꯒꯨꯝꯗꯅ ꯏꯇꯥꯎ, ꯑꯩꯁꯨ ꯇꯝꯅꯥ ꯈꯨꯟꯗꯣ ꯌꯥꯝ ꯆꯠꯅꯤꯡꯉꯛꯑꯦꯕꯣ꯫" ꯀꯥꯎꯖꯦꯡꯅ, "ꯑꯗꯨ ꯑꯣꯏꯔꯒ ꯑꯇꯩ ꯂꯝ ꯑꯃꯠꯇ ꯀꯣꯏꯕ ꯆꯠꯇ꯭ꯔꯤꯉꯩ ꯇꯝꯅꯥ ꯈꯨꯟꯗ ꯍꯥꯟꯅ ꯆꯠꯂꯁꯦ ꯍꯌꯦꯡꯗꯣ꯫ ꯆꯥꯛ ꯉꯟꯇꯥ ꯊꯣꯡꯂꯒ ꯆꯥꯔꯒ ꯑꯗꯨꯝ ꯆꯠꯈ꯭ꯔꯁꯦ꯫" "ꯍꯣꯏ, ꯍꯣꯏ, ꯑꯗꯨꯃꯥꯏꯅ ꯇꯧꯔꯁꯦ ꯑꯗꯨꯗꯤ ꯏꯇꯥꯎ꯫" ꯑꯁꯨꯝꯅ ꯃꯔꯨꯞ ꯇꯔꯨꯛꯇꯣ ꯍꯌꯦꯡꯒꯤ ꯋꯥ ꯈꯔ ꯈꯟꯅꯔꯕ ꯃꯇꯨꯡ ꯇꯨꯝꯊꯅꯈ꯭ꯔꯦ꯫ ꯑꯍꯤꯡꯗꯣ ꯍꯧꯈ꯭ꯔꯕ ꯃꯇꯨꯡ ꯃꯝꯂꯤꯉꯩ ꯍꯧꯒꯠꯅꯗꯨꯅ ꯈꯨꯂꯥꯛꯄꯒꯤ ꯆꯥꯛꯁꯪꯗ ꯆꯪꯂꯒ ꯃꯈꯣꯏ ꯇꯔꯨꯛ ꯃꯇꯦꯡ ꯄꯥꯡꯁꯤꯟꯅꯗꯨꯅ ꯆꯥꯛ ꯊꯣꯡꯂꯤ꯫ ꯉꯥꯏꯍꯥꯛꯀꯤ ꯃꯇꯨꯡ ꯆꯥꯛ ꯂꯣꯏꯔꯗꯨꯅ ꯈꯨꯂꯥꯛꯄꯒꯤ ꯆꯥꯛ ꯊꯤꯕꯤꯗꯨꯅ ꯊꯝꯈ꯭ꯔꯒ ꯃꯈꯣꯏ ꯇꯔꯨꯛꯁꯨ ꯆꯥꯛ ꯆꯥꯊꯣꯛꯂꯝꯃꯤ꯫ ꯆꯥꯕ ꯂꯣꯏꯔꯗꯨꯅ ꯃꯈꯣꯏꯅ ꯆꯥꯕꯒꯤ ꯀꯣꯟꯁꯤꯡꯗꯨ ꯐꯦꯡꯂꯝꯃꯒ ꯇꯝꯅꯥ ꯈꯨꯟ ꯇꯝꯅ ꯂꯥꯛꯄ ꯍꯧꯔꯛꯂꯝꯃꯤ꯫ ꯍꯩꯄꯥꯅ, "ꯍꯥꯟꯅꯩ ꯃꯃꯤꯡ ꯐꯖꯕ ꯆꯨꯊꯦꯛ ꯈꯨꯟꯗꯣ ꯑꯗꯨꯝ ꯀꯧꯈꯤꯗꯤ ꯂꯩꯇꯦ꯫ ꯇꯝꯅꯥ ꯈꯨꯟ ꯀꯥꯏꯅ ꯑꯃꯨꯛ ꯊꯣꯟꯖꯤꯜꯂꯤꯁꯦ ꯑꯇꯥꯕ ꯃꯤꯅ ꯀꯌꯥꯝ ꯀꯤꯅꯤꯅ ꯈꯜꯂꯤꯖꯥꯠꯅꯣ ꯃꯣꯏꯁꯦ?" ꯌꯥꯡꯒꯪꯅ, "ꯑꯗꯨꯅꯤ ꯍꯥꯏꯔꯤꯁꯦ ꯏꯇꯥꯎ, ꯃꯤꯒꯤ ꯃꯃꯤꯡ ꯐꯖꯕꯗꯤ ꯑꯣꯈꯥꯛ ꯄꯥꯝꯕꯖꯥꯠꯅꯤꯍꯦ ꯃꯗꯨꯏ ꯂꯝꯗꯨꯁꯨ꯫" ꯀꯥꯎꯖꯦꯡꯅ, "ꯌꯥꯔꯦ, ꯇꯨꯃꯤꯟ ꯆꯠꯂꯣ, ꯋꯥꯕꯅ ꯁꯤꯗꯧꯔꯦ ꯑꯩꯗꯤ꯫" ꯍꯥꯄꯨꯅ, "ꯉꯁꯥꯏꯅ ꯁꯒꯣꯜ ꯒꯥꯔꯤꯗ ꯆꯠꯁꯦꯗꯤ ꯅꯣꯏꯅ ꯌꯥꯗ꯭ꯔꯤ ꯅꯠꯇ꯭ꯔꯣ?" "ꯍꯣꯏ, ꯌꯥꯔꯦꯁꯦ ꯏꯇꯥꯎ, ꯋꯥ ꯌꯥꯝꯅ ꯉꯥꯡꯅꯗꯕꯤ ꯇꯨꯃꯤꯟ ꯇꯨꯃꯤꯟ ꯆꯠꯅꯔꯁꯦ꯫ ꯃꯐꯝꯗꯨ ꯌꯧꯔꯒ ꯉꯥꯡꯅꯔꯣ, ꯉꯥꯡꯅꯤꯡꯕ ꯍꯥꯏꯅꯤꯡꯕꯁꯤꯡꯗꯣ꯫" ꯑꯁꯨꯝꯅ ꯃꯈꯣꯏ ꯇꯔꯨꯛꯇꯨ ꯇꯝꯅꯥ ꯈꯨꯟ ꯇꯝꯅ ꯑꯁꯨꯝ ꯂꯦꯞꯄ ꯂꯩꯇꯅ ꯂꯥꯛꯂꯝꯃꯤ꯫ ꯉꯥꯏꯍꯥꯛꯀꯤ ꯃꯇꯨꯡ ꯈꯨꯜ ꯑꯗꯨ ꯌꯧꯔꯗꯨꯅ ꯃꯈꯣꯏ ꯇꯔꯨꯛꯇꯨ ꯈꯨꯟ ꯑꯗꯨꯒꯤ ꯐꯖꯕꯗꯨ ꯌꯦꯡꯂꯝꯃꯤ꯫ ꯍꯩꯄꯥꯅ, "ꯑꯣꯟꯊꯣꯛꯅꯁꯨ ꯄꯨꯛꯅꯤꯡ ꯍꯨꯅ ꯅꯤꯡꯊꯤꯖꯩꯗ ꯈꯨꯟ ꯑꯁꯤꯗꯤ꯫ ꯁꯤꯗꯕꯨ ꯀꯗꯥꯏꯗꯒꯤ ꯚꯨꯠꯅꯣꯗ?" ꯌꯥꯡꯒꯪꯅ, "ꯑꯗꯨꯅꯤ ꯍꯥꯏꯔꯤꯁꯦ ꯏꯇꯥꯎ, ꯑꯩꯁꯨ ꯁꯨꯝ ꯈꯜꯂꯝꯃꯤꯅꯤ, ꯁꯤꯗꯕꯨ ꯀꯗꯥꯏꯗꯒꯤ ꯚꯨꯠꯅꯣꯗ?" ꯀꯥꯎꯖꯦꯡꯅ, "ꯈꯨꯟꯁꯦ ꯐꯖꯕꯁꯤꯗ ꯂꯝ ꯀꯣꯏꯕ ꯂꯥꯛꯄ ꯃꯤꯁꯤꯡꯅ ꯄꯥꯝꯅꯗꯅꯕ, ꯂꯥꯛꯇꯅꯕ ꯍꯥꯏꯗꯅ ꯈꯨꯟꯁꯤꯒꯤ ꯃꯤꯁꯤꯡꯅ ꯍꯥꯏꯖꯤꯟꯕ ꯁꯣꯏꯗꯅ ꯑꯣꯏꯔꯝꯒꯅꯤ ꯏꯇꯥꯎ꯫" ꯀꯩꯂꯥꯡꯅ ꯑꯃꯨꯛ ꯍꯥꯏꯔꯛꯏ, "ꯃꯥꯅꯤ, ꯃꯥꯅꯤ ꯏꯇꯥꯎ, ꯃꯗꯨ ꯑꯣꯏꯗꯧꯔꯤꯕꯅꯤ꯫" ꯍꯥꯄꯨꯅ, "ꯑꯗꯨꯗꯤ ꯌꯨꯝ ꯇꯥꯔꯤꯕ ꯑꯁꯣꯝꯗ ꯆꯪꯂꯒ ꯉꯁꯤꯗꯤ ꯑꯩꯈꯣꯏꯅ ꯂꯦꯛꯄ ꯌꯥꯕ ꯌꯨꯝ ꯍꯪꯂꯨꯔꯁꯤꯗꯅ꯫" ꯃꯤꯠꯂꯥꯎꯅ, "ꯏꯇꯥꯎ ꯍꯥꯄꯨ, ꯅꯪꯁꯤꯅ ꯇꯨꯝꯕ ꯆꯥꯕꯗ ꯇꯧꯔ ꯂꯩ꯫ ꯑꯩꯈꯣꯏꯅ ꯃꯐꯝ ꯑꯁꯤꯗ ꯂꯥꯛꯂꯤꯕꯁꯦ ꯂꯝ ꯀꯣꯏꯕ ꯂꯥꯛꯄꯅꯤ꯫ ꯌꯨꯝꯗ ꯇꯨꯝꯕ ꯌꯥꯗ꯭ꯔꯦꯅ ꯃꯐꯝ ꯑꯁꯤꯗ ꯇꯨꯝꯕ ꯆꯥꯕ ꯂꯥꯛꯄ ꯅꯠꯇꯦ꯫ ꯑꯗꯨ ꯑꯣꯏꯔꯒ ꯅꯣꯏ ꯍꯦꯛ ꯀꯣꯏꯔꯨꯔꯣ꯫ ꯑꯩꯗꯤ ꯅꯨꯃꯤꯗꯥꯡꯒꯤ ꯄꯣꯊꯥꯅꯕ ꯁꯦꯝꯃꯒ ꯂꯩꯍꯧꯔꯒꯦ꯫ ꯍꯌꯦꯡꯗꯩ ꯀꯣꯏꯕ ꯌꯥꯎꯔꯅꯤ꯫ ꯂꯩꯅꯤꯡꯉꯒ ꯂꯩꯍꯧꯔꯣ꯫ ꯂꯥꯛꯅꯔꯣ ꯏꯇꯥꯎ ꯃꯌꯥꯝ꯫" ꯑꯁꯤ ꯍꯥꯏꯅꯗꯨꯅ ꯅꯨꯄꯥ ꯇꯔꯨꯛꯇꯣ ꯌꯨꯝ ꯇꯥꯔꯤꯕ ꯑꯗꯣꯝꯗ ꯂꯥꯛꯏ꯫ ꯃꯈꯣꯏ ꯂꯥꯛꯄ ꯎꯕꯗ ꯈꯨꯟ ꯑꯗꯨꯒꯤ ꯑꯃꯥꯏꯕꯤ ꯑꯣꯏꯅ ꯂꯩꯔꯤꯕꯤ ꯇꯥꯃꯨꯅ ꯈꯜꯂꯤ, "ꯀꯅꯥ ꯀꯅꯥꯅꯣꯅꯦ ꯑꯩꯒꯤ ꯌꯨꯝ ꯑꯁꯤꯗ ꯆꯪꯂꯛꯂꯤꯕ ꯅꯨꯄꯥ ꯇꯔꯨꯛ ꯑꯁꯤꯕꯣ? ꯑꯩꯅ ꯎꯈ꯭ꯔꯕ ꯃꯤꯁꯨ ꯃꯥꯟꯗꯦ꯫ ꯑꯩꯈꯣꯏ ꯁ꯭ꯋꯥꯏ ꯈꯨꯟ ꯑꯅꯛꯄꯒꯤ ꯃꯤꯁꯨ ꯃꯥꯟꯗꯦ꯫" ꯌꯥꯡꯒꯪ ꯃꯥꯒꯤ ꯋꯥꯈꯜꯗ ꯑꯊꯥꯞꯄ ꯃꯐꯝ ꯑꯃꯗꯒꯤ ꯃꯈꯣꯏꯗ ꯃꯃꯤꯠ ꯈꯥꯅ ꯌꯦꯡꯂꯛꯄꯒꯨꯝ ꯃꯁꯥꯗ ꯐꯥꯎꯔꯝꯃꯤ꯫ ꯃꯥꯅ ꯂꯩꯊꯣꯛꯇꯨꯅ ꯌꯦꯡꯂꯛꯄꯒ ꯍꯅꯨꯕꯤ ꯑꯃꯅ ꯃꯈꯣꯏꯗ ꯃꯨꯟꯅ ꯌꯦꯡꯂꯒ ꯂꯩꯔꯝꯕꯗꯨ ꯎꯕꯗ ꯈꯪꯂꯗꯨꯅ, "ꯑꯣꯏꯃꯥ, ꯈꯪꯉꯦ! ꯀꯔꯤ ꯃꯤꯠꯌꯦꯡꯅꯣ ꯍꯧꯖꯤꯛꯀꯤ ꯃꯤꯠꯌꯦꯡꯗꯨꯕꯣ ꯏꯇꯥꯎ? ꯅꯣꯏ ꯑꯃꯗ ꯎꯍꯧꯗ꯭ꯔꯣ ꯏꯇꯥꯎ?" ꯍꯩꯄꯥꯅ, "ꯎꯍꯧꯗꯦ, ꯎꯍꯧꯗꯦ꯫ ꯅꯃꯤꯠꯇꯣ ꯂꯩꯀꯥꯏ ꯀꯣꯏꯔ ꯆꯠꯂꯗꯤ ꯈꯪꯕ ꯇꯥꯕꯅꯤ ꯅꯁꯥꯅ꯫" "ꯑꯁ, ꯑꯩꯅ ꯂꯥꯟꯕ ꯇꯥꯔꯗ꯭ꯔꯣ ꯍꯥꯏꯁꯤꯕꯣ?" ꯇꯥꯃꯨ ꯏꯃꯨꯡꯗꯒꯤ ꯊꯣꯛꯂꯛꯂꯒ ꯍꯥꯏꯔꯛꯏ, "ꯏꯕꯨꯡꯉꯣ, ꯅꯈꯣꯏꯕꯨ ꯀꯅꯥ ꯀꯅꯥꯅꯣ? ꯃꯐꯝ ꯑꯁꯤꯒꯤ ꯃꯤꯁꯨ ꯃꯥꯟꯗꯦ꯫" "ꯏꯃꯥ, ꯑꯩꯈꯣꯏ ꯑꯊꯥꯞꯄ ꯈꯨꯟ ꯑꯃꯗꯒꯤꯅꯤ꯫ ꯃꯐꯝ ꯑꯁ꯭ꯋꯥꯏꯒꯤ ꯃꯍꯧꯁꯥ ꯂꯥꯏꯔꯦꯝꯕꯤꯅ ꯁꯦꯝꯕꯤꯔꯝꯕ ꯐꯖꯕꯁꯤꯡꯁꯦ ꯑꯩꯈꯣꯏ ꯇꯔꯨꯛꯅ ꯌꯦꯡꯕ ꯂꯥꯛꯆꯕꯅꯤ꯫" "ꯑꯣ, ꯏꯃꯥꯗꯤ ꯋꯥꯈꯜ ꯂꯥꯟꯅ ꯈꯜꯂꯨꯔꯦꯅꯦ꯫" ꯌꯥꯡꯒꯪꯅ, "ꯏꯃꯥ, ꯑꯩꯈꯣꯏ ꯊꯪꯅꯕ ꯈꯨꯜ ꯑꯁꯤꯗ ꯑꯩꯈꯣꯏꯅ ꯄꯨꯔꯛꯄ ꯄꯣꯠꯂꯝꯁꯤꯡ ꯂꯣꯏꯅ ꯊꯅꯝꯃꯤ꯫ ꯑꯗꯣ ꯃꯐꯝꯁꯤ ꯌꯦꯡꯂꯒ ꯑꯃꯨꯛ ꯈꯨꯟ ꯑꯁꯤꯗ ꯆꯠꯄ ꯊꯦꯡꯂꯒꯅꯤ꯫ ꯑꯗꯨꯅ ꯏꯃꯥꯒꯤ ꯌꯨꯝꯁꯤꯗ ꯉꯁꯤ ꯑꯍꯤꯡ ꯑꯁꯤꯗꯤ ꯏꯃꯥꯒꯤ ꯌꯨꯝꯁꯤꯗ ꯑꯩꯈꯣꯏ ꯇꯔꯨꯛꯅ ꯂꯩꯅꯕ ꯃꯐꯝ ꯑꯃꯗ ꯁꯤꯟꯕꯤꯌꯨꯕ꯫" "ꯍꯩꯃꯥ, ꯑꯗꯨꯒꯤꯕꯣ? ꯅꯈꯣꯏꯅ ꯂꯩꯅꯤꯡꯕ ꯃꯇꯝ ꯐꯥꯎꯕ ꯏꯃꯥꯒꯤꯁꯤꯗ ꯑꯗꯨꯝ ꯂꯩꯌꯨꯗ꯫ ꯏꯃꯥꯁꯨ ꯏꯁꯨ ꯅꯨꯄꯤ ꯑꯃꯒ ꯑꯩꯒ ꯈꯛꯇꯅꯤ ꯂꯩꯔꯤꯕ꯫ ꯂꯥꯛꯑꯣ, ꯂꯥꯛꯑꯣ, ꯉꯁꯤꯒꯤ ꯅꯣꯏꯅ ꯂꯩꯅꯕ ꯃꯐꯝ ꯇꯥꯛꯄꯤꯔꯒꯦ ꯏꯃꯥꯅ꯫" "ꯌꯥꯝ ꯅꯨꯡꯉꯥꯏꯖꯔꯦ ꯏꯃꯥ꯫ ꯅꯣꯏ ꯃꯉꯥꯗꯤ ꯀꯣꯏꯕ ꯆꯠꯂꯨꯅꯤꯗꯥꯏꯅꯦ? ꯆꯠꯂꯣ ꯀꯣꯏꯔꯨꯔꯣ꯫ ꯑꯩꯗꯤ ꯋꯥꯔꯦ, ꯉꯥꯏꯍꯥꯛ ꯄꯣꯊꯥꯔꯨꯈꯤꯒꯦ꯫" ꯀꯥꯎꯖꯦꯡꯅ, "ꯂꯩꯍꯧꯔꯣ, ꯂꯩꯍꯧꯔꯣ꯫ ꯑꯗꯨꯒꯅꯦ, ꯍꯌꯦꯡ ꯌꯨꯝ ꯍꯜꯂꯝꯗꯥꯏꯗ ꯑꯩꯗꯤ ꯑꯗꯨꯒꯤ ꯃꯐꯝꯗꯣ ꯌꯦꯡꯅꯤꯡꯉꯤ, ꯑꯗꯨ ꯇꯧꯋꯦꯒ ꯑꯗꯥ ꯇꯧꯋꯦꯒ ꯇꯧꯔꯛꯀꯅꯨꯀꯣ꯫" "ꯇꯧꯔꯣꯏ, ꯇꯧꯔꯣꯏ, ꯆꯠꯂꯣ, ꯆꯠꯂꯣ꯫" ꯑꯁꯤ ꯍꯥꯏꯔꯒ ꯇꯥꯃꯨꯒꯤ ꯃꯇꯨꯡ ꯏꯟꯅꯗꯨꯅ ꯆꯪꯈ꯭ꯔꯦ ꯌꯥꯡꯒꯪ ꯃꯥꯗꯤ꯫ ꯇꯥꯃꯨꯅ ꯃꯐꯝꯗꯨ ꯇꯥꯛꯄꯤꯔꯝꯂꯕ ꯃꯇꯨꯡ ꯌꯥꯡꯒꯪ ꯃꯥꯗꯤ ꯉꯥꯏꯍꯥꯛ ꯇꯨꯝꯊꯈ꯭ꯔꯦ꯫ ꯅꯨꯄꯥ ꯃꯉꯥꯗꯨꯗꯤ ꯃꯇꯝꯁꯨ ꯐꯅ ꯉꯜꯂꯤ ꯍꯥꯏꯅꯗꯨꯅ ꯈꯨꯟ ꯑꯗꯨꯒꯤ ꯑꯀꯣꯏꯕ ꯃꯐꯝꯗꯣ ꯑꯁꯨꯝ ꯀꯣꯏꯅ ꯌꯦꯡꯗꯨꯅ ꯂꯥꯛꯏ꯫ ꯇꯥꯃꯨ ꯈꯪꯅꯤꯡ ꯅꯤꯡꯁꯤꯡꯂꯛꯏ, "ꯍꯩꯃꯥ, ꯑꯩꯗꯤ ꯍꯧꯖꯤꯛꯀꯤ ꯅꯨꯄꯥ ꯃꯆꯥꯁꯤꯡ ꯑꯗꯨꯗ ꯆꯪꯕ ꯌꯥꯗꯕ ꯃꯐꯝ ꯑꯗꯨꯗꯤ ꯆꯪꯉꯨꯅꯨ ꯍꯥꯏꯈꯤꯗ꯭ꯔꯦꯗꯣ꯫ ꯑꯃꯨꯛ ꯃꯐꯝ ꯑꯗꯨ ꯆꯪꯗꯨꯅ ꯑꯋꯥꯐꯝꯗ ꯇꯥꯕ ꯇꯥꯔꯦꯗꯣ꯫ ꯏꯆꯦ, ꯑꯉꯥꯡꯁꯤꯡ ꯑꯗꯨꯗ ꯀꯔꯤꯁꯨ ꯇꯧꯕꯤꯔꯨꯅꯨꯀꯣ꯫ ꯃꯈꯣꯏꯗꯤ ꯃꯐꯝ ꯑꯁꯤꯗ ꯀꯣꯏꯕ ꯂꯥꯛꯆꯕꯅꯤ, ꯀꯔꯤꯁꯨ ꯈꯪꯕ ꯅꯠꯇꯦ꯫ ꯍꯩꯄꯥꯅ, "ꯏꯇꯥꯎ, ꯇꯨ ꯇꯨ, ꯑꯥꯗ ꯃꯐꯝ ꯌꯥꯝ ꯐꯖꯕ ꯑꯃ ꯂꯩꯔꯦ꯫" ꯃꯤꯠꯂꯥꯎꯅ, "ꯍꯣꯏꯅꯦ ꯏꯇꯥꯎ, ꯑꯁꯤꯅ ꯈꯔ ꯍꯦꯟꯅ ꯐꯖꯩ꯫ ꯃꯐꯝꯁꯦ ꯂꯩ ꯃꯈꯜ ꯃꯌꯥꯝ ꯑꯃꯁꯨ ꯍꯧꯏ꯫" ꯀꯩꯂꯥꯡꯅ, "ꯑꯗꯨꯗꯤ ꯂꯩ ꯃꯌꯥꯝ ꯁꯥꯠꯂꯤꯕ ꯃꯐꯝ ꯑꯁꯣꯝꯗ ꯑꯣꯏꯅ ꯆꯠꯂꯁꯤ ꯂꯥꯎ ꯏꯇꯥꯎ ꯃꯔꯤ꯫" ꯑꯁꯤ ꯍꯥꯏꯗꯨꯅ ꯃꯈꯣꯏ ꯃꯉꯥꯗꯣ ꯂꯩ ꯃꯌꯥꯝ ꯁꯥꯠꯇꯨꯅ ꯍꯧꯔꯤꯕ ꯃꯐꯝ ꯑꯗꯨꯗ ꯂꯥꯛꯂꯒ ꯃꯐꯝ ꯑꯗꯨꯕꯨ ꯌꯦꯡꯂꯝꯃꯤ꯫ ꯍꯩꯄꯥ ꯅꯠꯇꯅ ꯅꯨꯄꯥ ꯃꯔꯤ ꯑꯗꯨꯗꯤ ꯂꯩꯁꯤꯡꯗꯨꯒꯤ ꯃꯔꯛꯇ ꯆꯪꯂꯒ ꯐꯖ ꯐꯖꯕ ꯂꯩ ꯈꯟꯗꯨꯅ ꯍꯦꯛꯇꯣꯛꯄꯁꯨ ꯌꯥꯎꯅꯔꯤ꯫ ꯍꯩꯄꯥꯗꯤ ꯂꯩ ꯍꯥꯏꯕ ꯖꯥꯠꯁꯤ ꯐꯅ ꯐꯖꯅ ꯁꯥꯠꯂꯕꯁꯨ, ꯃꯅꯝ ꯐꯅ ꯅꯨꯡꯁꯤꯔꯕꯁꯨ, ꯍꯩꯅꯗꯕ ꯑꯣꯏꯕꯅ ꯂꯩꯁꯤꯡꯗꯨ ꯍꯟꯅ ꯐꯥꯎꯕ ꯌꯦꯡꯂꯝꯗꯦ꯫ ꯃꯥꯒꯤ ꯍꯥꯏꯕꯕꯨ ꯃꯐꯝ ꯑꯗꯨꯒꯤ ꯑꯀꯣꯏꯕꯒꯤ ꯐꯖꯕꯗꯨ ꯌꯦꯡꯖꯕꯅꯤ ꯈ꯭ꯋꯥꯏꯗꯒꯤ ꯄꯥꯝꯖꯕꯁꯤ꯫ ꯍꯥꯄꯨ ꯍꯔꯥꯎꯅ ꯅꯣꯛꯈꯤꯗꯨꯅ ꯂꯩ ꯃꯔꯛꯇꯨꯗ ꯃꯈꯣꯡꯅ ꯅꯦꯠꯈꯥꯏꯗꯨꯅ ꯆꯦꯟꯗꯨꯅ ꯁꯥꯟꯅꯔꯒ, "ꯃꯁꯤꯒꯤ ꯂꯩꯁꯤꯡ ꯑꯁꯤꯗꯤ ꯑꯣꯟꯊꯣꯛꯅ ꯐꯖꯈ꯭ꯔꯦꯗꯀꯣ, ꯂꯣꯏꯅ ꯍꯦꯛꯇꯣꯛꯀꯦ ꯃꯁꯤꯗꯤ꯫" ꯀꯧꯖꯦꯡꯅ, "ꯑꯩꯈꯣꯏ ꯑꯍꯨꯝꯗꯤ ꯂꯩꯁꯦ ꯈꯨꯗꯥꯞ ꯐꯥꯎꯕ ꯐꯥꯗꯦ ꯍꯦꯛꯂꯤꯁꯦ꯫ ꯑꯗꯨꯒ ꯏꯇꯥꯎ ꯍꯥꯄꯨ, ꯅꯪꯅ ꯅꯈꯨꯠ ꯑꯅꯤꯅ ꯀꯣꯟꯕ ꯐꯥꯎꯕ ꯊꯨꯡꯗꯕ ꯃꯈꯩ ꯂꯩ ꯍꯦꯛꯇꯣꯛꯂꯤꯗꯣ ꯄꯥꯝꯃꯨꯗ꯭ꯔꯣ?" "ꯄꯥꯝꯃꯨꯗꯦ, ꯄꯥꯝꯃꯨꯗꯦ꯫ ꯑꯩꯗꯤ ꯀꯩꯗꯧꯕꯒꯤ ꯄꯥꯝꯃꯨꯗꯣꯏꯅꯣ ꯂꯩꯁꯤꯡ ꯑꯁꯤꯕꯨ ꯏꯇꯥꯎ? ꯑꯩꯅ ꯊꯥꯔꯨꯕ ꯏꯁꯤꯡ ꯆꯥꯏꯔꯨꯕꯁꯨ ꯑꯃꯠꯇ ꯅꯠꯇꯅ ꯍꯦꯛꯀꯦ ꯌꯥꯎꯅ ꯍꯦꯛꯂꯤꯅꯦ ꯑꯩꯒꯤꯁꯦ꯫ ꯆꯥꯛꯄ꯭ꯔꯣ ꯏꯇꯥꯎ ꯀꯧꯖꯦꯡ ꯅꯪ?" "ꯄꯥꯝꯃꯨꯏ ꯍꯥꯏꯕꯅꯤꯗ, ꯑꯗꯨꯛ ꯌꯥꯝꯕ ꯂꯩꯗꯣ ꯍꯦꯛꯇꯣꯛꯂꯤꯗꯣ꯫" "ꯏꯇꯥꯎ ꯀꯧꯖꯦꯡ, ꯃꯁꯤꯁꯦ ꯑꯣꯖꯥꯁꯤꯡ ꯑꯁꯤꯅ ꯅꯣꯡꯃꯇ ꯊꯥꯔꯨꯕ ꯂꯩ ꯑꯃꯠꯇ ꯅꯠꯇꯦ꯫ ꯃꯣꯏꯅ ꯋꯥ ꯉꯥꯡꯂꯛꯂꯁꯨ ꯑꯩ ꯉꯥꯡꯅꯒꯦꯁꯦ ꯍꯣꯔꯦꯟ꯫ ꯃꯊꯪꯗꯗꯤꯅꯦ, ꯅꯪꯒ ꯑꯃꯨꯛ ꯍꯟꯅ ꯂꯝ ꯀꯣꯏꯕ ꯆꯠꯃꯤꯟꯅꯕ ꯌꯥꯕ ꯅꯠꯇꯦꯀꯣ꯫" "ꯐꯔꯦ, ꯏꯊꯟꯗ ꯑꯗꯨꯝ ꯆꯠꯀꯦ ꯑꯗꯨꯗꯤ꯫" ꯃꯤꯠꯂꯥꯎꯅ ꯃꯔꯨꯞ ꯑꯅꯤꯗꯨ ꯈꯠꯅꯗꯧꯒꯤ ꯇꯧꯔꯛꯄ ꯑꯗꯨꯗ ꯍꯥꯏꯔꯛꯏ, "ꯌꯥꯔꯦꯁꯦ, ꯇꯣꯛꯂꯣ ꯏꯇꯥꯎ ꯑꯅꯤꯃꯛ꯫ ꯉꯁꯤꯒꯤꯗꯤ ꯍꯜꯂꯁꯤ ꯑꯩꯈꯣꯏꯒꯤ ꯂꯩꯐꯝꯗꯨꯗ꯫" "ꯍꯣꯏ, ꯍꯜꯂꯁꯤ ꯏꯇꯥꯎ꯫" ꯃꯈꯣꯏ ꯃꯉꯥꯗꯣ ꯌꯥꯡꯒꯪꯅ ꯂꯩꯍꯧꯕ ꯃꯐꯝ ꯑꯗꯣꯝꯗ ꯂꯥꯛꯂꯝꯃꯤ꯫ ꯃꯈꯣꯏ ꯂꯥꯛꯄ ꯎꯕꯗ ꯇꯥꯃꯨꯅ ꯉꯛꯅ ꯍꯪꯂꯛꯏ, "ꯏꯕꯨꯡꯉꯣ, ꯅꯈꯣꯏ ꯃꯉꯥ ꯆꯠꯈ꯭ꯔꯒ ꯀꯔꯤꯒꯤꯅꯣ ꯅꯈꯣꯏ ꯃꯔꯤ ꯈꯛꯇꯃꯛ ꯍꯜꯂꯛꯏꯕꯗꯤ ꯏꯆꯥ ꯁꯥ?" ꯍꯩꯄꯥ, ꯀꯩꯂꯥꯡ, ꯀꯧꯖꯦꯡ ꯑꯃꯗꯤ ꯃꯤꯠꯂꯥꯎ ꯇꯨꯡ ꯑꯣꯟꯊꯣꯛꯇꯨꯅ ꯌꯦꯡꯊꯣꯔꯛꯄꯗ ꯇꯨꯡ ꯏꯊꯪ ꯊꯪꯅ ꯂꯥꯛꯂꯤꯕ ꯃꯈꯣꯏꯒꯤ ꯃꯔꯨꯞ ꯍꯥꯄꯨꯗꯨ ꯂꯩꯔꯝꯗꯕ ꯑꯗꯨꯗ ꯉꯛꯅ ꯃꯈꯣꯏ ꯃꯁꯦꯟ ꯑꯃꯅ ꯑꯃꯗ ꯌꯦꯡꯅꯗꯨꯅ ꯍꯥꯏꯅꯩ꯫ ꯍꯦꯟꯅ ꯉꯛꯅ ꯑꯀꯤꯕ ꯄꯣꯛꯂꯤꯕꯗꯤ ꯃꯈꯣꯏꯅ ꯉꯁꯥꯏ ꯍꯦꯛꯅꯔꯛꯇꯨꯅ ꯄꯨꯔꯛꯈꯤꯕ ꯂꯩꯁꯤꯡ ꯑꯗꯨꯁꯨ ꯃꯈꯣꯏ ꯃꯈꯣꯏꯒꯤ ꯃꯈꯨꯠꯇ ꯑꯃꯠꯇ ꯂꯩꯔꯝꯗ꯭ꯔꯦ꯫ ꯍꯩꯄꯥ ꯃꯃꯤꯠ ꯂꯥꯎꯊꯣꯛꯂꯒ ꯍꯥꯏꯔꯛꯏ, "ꯀꯔꯤꯅꯣ ꯏꯇꯥꯎ, ꯅꯈꯣꯏꯒꯤ ꯅꯈꯨꯠꯇ ꯄꯥꯏꯔꯛꯈꯤꯕ ꯂꯩꯁꯤꯡ ꯑꯗꯨꯁꯨ ꯑꯃꯠꯇ ꯂꯩꯔꯝꯗ꯭ꯔꯦ꯫ ꯑꯗꯨꯒ ꯃꯈꯣꯡꯗꯣ ꯊꯥꯡꯗꯨꯅ ꯆꯠꯄ ꯉꯝꯗꯕ ꯃꯈꯩ ꯂꯩ ꯃꯌꯥꯝ ꯑꯃ ꯄꯨꯔꯛꯈꯤꯕ ꯏꯇꯥꯎ ꯍꯥꯄꯨꯁꯨ ꯑꯃꯨꯛ ꯂꯩꯔꯝꯗ꯭ꯔꯦ꯫" ꯃꯤꯠꯂꯥꯎꯅ, "ꯑꯩꯗꯤ ꯈꯪꯗꯦꯗ ꯏꯇꯥꯎ꯫ ꯑꯩꯅ ꯍꯦꯛꯂꯛꯄ ꯂꯩ ꯊꯝꯕꯥꯜ ꯃꯥꯟꯕꯤ ꯃꯅꯝ ꯅꯨꯡꯁꯤꯕꯤꯗꯣ, ꯑꯗꯨꯗꯣ ꯃꯅꯝ ꯅꯝꯂꯒ ꯁꯨꯝ ꯂꯥꯛꯄꯗ ꯃꯥꯡꯗ ꯀꯅꯥ ꯆꯠꯂꯤ, ꯇꯨꯡꯗ ꯀꯅꯥ ꯆꯠꯂꯤ ꯑꯩ ꯑꯝꯇ ꯎꯗꯦ꯫" ꯀꯥꯎꯖꯦꯡꯅ ꯁꯥꯎꯅ ꯍꯥꯏꯔꯛꯏ, "ꯑꯄꯩ ꯂꯥꯏ ꯆꯨꯗꯕꯒꯤ ꯍꯧꯅꯕꯤ, ꯑꯩꯈꯣꯏꯒꯤ ꯏꯇꯨꯡ ꯏꯟꯅꯕ ꯁꯥꯔꯒ ꯑꯃꯨꯛ ꯂꯩꯊꯔꯒ ꯂꯩꯍꯧꯔꯤ ꯑꯣꯏꯔꯝꯒꯅꯤ ꯏꯇꯥꯎ꯫ ꯍꯟꯗꯛꯇꯤ ꯐꯖꯅ ꯈꯪꯉꯦꯍꯦ ꯏꯇꯥꯎ ꯍꯥꯄꯨꯒꯤ ꯀꯂꯛ ꯃꯤꯍꯧ ꯆꯥꯎꯕꯁꯦ꯫" ꯀꯩꯂꯥꯡꯅ, "ꯍꯧꯖꯤꯛ ꯅꯨꯃꯤꯠ ꯇꯥꯗꯧꯔꯁꯤꯗ ꯂꯩꯗꯣ ꯑꯃꯨꯛ ꯂꯩꯊꯔꯒ ꯍꯦꯛꯂꯨꯗ꯭ꯔꯁꯨ ꯍꯌꯦꯡ ꯉꯟꯇꯥ ꯆꯠꯂꯒ ꯍꯦꯛꯄ ꯌꯥꯏꯗꯅ, ꯃꯥꯅ ꯑꯄꯥꯝꯕ ꯃꯈꯩ꯫ ꯑꯗꯨꯗꯤ ꯅꯠꯇꯦ, ꯍꯧꯖꯤꯛꯄꯨ ꯑꯩꯈꯣꯏ ꯃꯥꯕꯨ ꯊꯤꯔꯨꯈꯤꯗ꯭ꯔꯣ?" ꯌꯥꯡꯒꯪ ꯏꯃꯨꯡꯗꯒꯤ ꯊꯣꯛꯂꯛꯂꯒ ꯍꯥꯏꯔꯛꯏ, "ꯅꯣꯏꯅ ꯑꯗꯨꯗ ꯋꯥꯊꯤ ꯋꯥꯔꯦꯡ ꯉꯥꯡꯗꯅ ꯂꯩꯔꯤꯗꯣ ꯉꯥꯏꯍꯥꯛ ꯑꯣꯏꯔꯦ, ꯃꯥꯗꯤ ꯍꯦꯜꯂꯛꯂꯒ ꯇꯨꯝꯂꯒ ꯂꯩꯈꯤꯕ꯫" "ꯀꯩꯅꯣ ꯍꯥꯏꯔꯤꯁꯤꯕꯣ? ꯀꯃꯥꯏꯅ ꯃꯥꯗꯤ?" ꯃꯌꯥꯝꯗꯨ ꯉꯛꯄꯅ ꯈꯝ ꯊꯦꯡꯂꯝꯃꯤ꯫ ꯃꯈꯣꯏꯒꯤ ꯃꯇꯧꯗꯨ ꯎꯕꯗ ꯇꯥꯃꯣꯗꯤ ꯑꯗꯨꯝ ꯈꯪꯈ꯭ꯔꯦ꯫ ꯑꯃꯥꯏꯕꯤ ꯊꯔꯥꯏꯅꯨꯒꯤ ꯌꯨꯝ ꯑꯣꯏꯔꯝꯕ ꯃꯐꯝꯗꯨꯗ ꯃꯇꯝ ꯅꯠꯇꯅ ꯁꯥꯠꯄ ꯂꯩꯁꯤꯡꯗꯨ ꯃꯈꯣꯏꯅ ꯎꯗꯨꯅ ꯌꯦꯡꯂꯨꯔꯦ꯫ ꯌꯦꯡꯕ ꯈꯛꯇ ꯅꯠꯇꯅ ꯍꯦꯛꯄꯁꯨ ꯌꯥꯎꯔꯨꯔꯦ ꯍꯥꯏꯕ꯫ "ꯑꯣꯟꯊꯣꯛꯄꯅꯤꯗꯀꯣ ꯏꯆꯥ ꯁꯥ ꯅꯈꯣꯏꯁꯦ꯫ ꯏꯃꯥꯅ ꯀꯟꯕ ꯉꯝꯂꯣꯏꯗꯧꯔꯤꯗꯣ ꯅꯈꯣꯏꯅ ꯀꯔꯤꯁꯨ ꯈꯪꯖꯗꯅ ꯇꯧꯔꯨꯕ ꯐꯅ ꯑꯣꯏꯔꯕꯁꯨ, ꯑꯁꯤꯕ ꯃꯥꯒꯤ ꯈꯌꯥꯠꯇꯒꯤ ꯏꯃꯥꯅ ꯀꯟꯕ ꯉꯝꯂꯣꯏꯗꯧꯔꯤꯗꯣ꯫" "ꯀꯔꯤ ꯇꯧꯕ ꯌꯥꯎꯔꯕꯒꯦ ꯏꯃꯥ? ꯏꯃꯥꯅ ꯇꯨꯃꯤꯟ ꯂꯦꯞꯂꯒ ꯃꯨꯔꯨꯝ ꯃꯨꯔꯨꯝ ꯁꯣꯜꯂꯤꯕꯗꯨꯕꯣ?" "ꯏꯕꯨꯡꯉꯣ, ꯏꯃꯥ ꯀꯔꯤꯁꯨ ꯇꯧꯗꯦꯗ꯫ ꯆꯪꯉꯣ, ꯆꯪꯉꯣ ꯏꯃꯨꯡꯗ꯫ ꯅꯆꯟꯅꯨꯄꯤꯅ ꯆꯥꯛ ꯂꯣꯏꯗꯨꯅ ꯉꯥꯏꯔꯝꯂꯒꯅꯤ꯫" ꯃꯈꯣꯏ ꯅꯤꯄꯥꯟꯗꯨ ꯏꯀꯣꯏ ꯀꯣꯏꯅ ꯐꯝꯂꯒ ꯆꯥꯛ ꯆꯥꯔꯤ꯫ ꯊꯦꯝꯕꯤꯅ, "ꯏꯕꯨꯡ, ꯆꯥꯁꯤꯜꯂꯣ꯫ ꯅꯆꯟꯅ ꯊꯣꯡꯕ ꯃꯊꯦꯜꯁꯤꯕꯨ ꯆꯥꯕ ꯏꯌꯥꯃꯛ ꯌꯥꯗ꯭ꯔꯕ꯭ꯔꯣ?" ꯍꯩꯄꯥꯅ, "ꯌꯥꯏꯗ, ꯌꯥꯏꯗ, ꯍꯥꯎꯏ ꯏꯆꯟꯅ ꯊꯣꯡꯕ ꯃꯊꯦꯜꯁꯦ꯫ ꯑꯗꯣ ꯑꯩꯈꯣꯏ ꯏꯃꯥꯅ ꯊꯣꯡꯕꯅꯗꯤ ꯈꯔ ꯍꯦꯟꯅ ꯍꯥꯎꯕ ꯃꯥꯜꯂꯤ꯫" "ꯀꯔꯤ ꯍꯥꯏꯕꯅꯣ ꯏꯕꯨꯡ? ꯅꯆꯟꯗꯤ ꯇꯥꯍꯧꯗ꯭ꯔꯦ꯫" "ꯌꯥꯝ ꯍꯥꯎꯋꯦ ꯍꯥꯏꯕꯅꯤꯗ ꯏꯆꯟ꯫" "ꯃꯅꯥ ꯑꯣꯟꯊꯣꯛꯅ ꯁꯤꯡꯈ꯭ꯔꯦ ꯑꯉꯥꯡꯅꯤꯅ꯫ ꯃꯅꯥ ꯑꯍꯨꯝꯁꯤꯗ ꯑꯩꯒꯤ ꯈꯨꯄꯥꯛ ꯑꯆꯧꯕꯁꯤꯅ ꯑꯔꯩꯈꯩ ꯊꯥꯖꯤꯜꯂꯒ ꯃꯅꯥ ꯍꯦꯛ ꯄꯪꯍꯟ꯫ ꯌꯥꯝ ꯁꯤꯡꯕ꯭ꯔꯕꯨ ꯃꯅꯥꯁꯦ? ꯑꯗꯨ ꯑꯣꯏꯔꯗꯤ ꯁꯤꯡꯉꯦꯗꯅ꯫ ꯀꯔꯤꯅꯣ ꯏꯇꯥꯎ, ꯅꯪꯅ ꯆꯥꯛ ꯆꯥꯒꯦꯗꯤ ꯂꯩꯇꯗꯅ ꯅꯌꯥꯗ ꯍꯤꯒꯠꯇꯅ ꯅꯣꯛꯂꯒ ꯂꯩꯔꯤꯗꯨꯕꯣ? ꯏꯇꯥꯎꯅ ꯈꯪꯉꯣꯏ, ꯆꯥꯛꯇꯣ ꯇꯨꯃꯤꯟ ꯆꯥꯎ ꯏꯇꯥꯎ꯫ ꯑꯦ, ꯃꯇꯥ ꯑꯃꯒꯤ ꯏꯇꯥꯎꯅꯤꯅ ꯁꯤꯗꯤ꯫" ꯆꯥꯛ ꯇꯣꯛꯂꯛꯄꯒꯤ ꯃꯇꯝ ꯑꯗꯨꯗ ꯇꯥꯃꯣꯅ ꯍꯥꯏꯔꯛꯏ, "ꯑꯩꯗꯤ ꯉꯁꯥꯏ ꯃꯈꯩ ꯚꯥꯞꯄꯨ ꯑꯣꯏꯔꯨꯗꯦꯅꯦ ꯏꯆꯥꯁꯥ꯫ ꯅꯠꯇꯦ, ꯅꯈꯣꯏꯅ ꯉꯁꯥꯏ ꯇꯨꯝꯕ ꯆꯪꯈꯤ ꯍꯥꯏꯕ ꯅꯈꯣꯏꯒꯤ ꯃꯔꯨꯞ ꯑꯗꯨꯕꯨ ꯃꯌꯥꯝ ꯆꯥꯛ ꯆꯥꯔꯤꯕ ꯑꯁꯤꯗꯕꯨ ꯌꯥꯎꯕ꯭ꯔꯣ?" ꯃꯤꯠꯂꯥꯎꯅ, "ꯍꯣꯏꯅꯦ, ꯏꯇꯥꯎ ꯍꯥꯄꯨꯗꯣ ꯆꯥꯛ ꯆꯥꯕ ꯌꯥꯎꯗꯦꯅꯦ꯫ ꯏꯇꯥꯎ ꯌꯥꯡꯒꯪ, ꯅꯪꯕꯨ ꯉꯁꯥꯏ ꯏꯇꯥꯎ ꯍꯥꯄꯨꯗꯣ ꯑꯩꯈꯣꯏꯒꯤ ꯇꯨꯝꯐꯝ ꯀꯥꯗꯨꯗ ꯇꯨꯝꯈꯤ ꯍꯥꯏꯗꯥꯏꯅꯦ?" "ꯀꯩꯅꯣ ꯏꯇꯥꯎ ꯃꯌꯥꯝ, ꯉꯁꯥꯏꯈꯩ ꯑꯩꯈꯣꯏꯒꯤ ꯃꯔꯛꯇ ꯏꯇꯥꯎ ꯍꯥꯄꯨꯗꯣ ꯆꯥꯛ ꯆꯥꯕ ꯌꯥꯎꯈꯤꯗꯥꯏꯅꯦ? ꯑꯗꯨꯒ ꯑꯃꯨꯛ ꯀꯗꯣꯝ ꯆꯠꯈ꯭ꯔꯖꯥꯠꯅꯣ?" ꯀꯥꯎꯖꯦꯡꯅ, "ꯆꯨꯝꯃꯦ ꯏꯇꯥꯎ ꯃꯌꯥꯝ, ꯏꯇꯥꯎ ꯌꯥꯡꯒꯪꯅ ꯍꯥꯏꯔꯤꯕꯁꯦ꯫ ꯑꯩꯁꯨ ꯎꯈꯤ, ꯑꯁꯣꯝ ꯃꯇꯥꯏꯔꯣꯝꯗ ꯏꯇꯥꯎ ꯍꯥꯄꯨꯗꯣ ꯆꯥꯛ ꯆꯥꯈꯤꯕꯅꯤ꯫" ꯇꯥꯃꯨꯅ, "ꯀꯔꯤꯅꯣ ꯉꯁꯤ ꯑꯩꯒꯤ ꯌꯨꯝꯁꯤꯗ ꯊꯣꯛꯂꯤꯕ ꯊꯧꯗꯣꯛ ꯑꯁꯤꯕꯣ? ꯃꯪꯂ ꯇꯥꯏꯕꯪꯂꯅꯦ?" ꯂꯝ ꯀꯣꯏꯕ ꯂꯥꯛꯂꯤꯕ ꯃꯈꯣꯏꯁꯤꯡꯗꯣ ꯂꯣꯏꯅ ꯀꯤꯅꯔꯝꯃꯤ ꯉꯁꯤꯒꯤ ꯃꯐꯝ ꯃꯔꯥꯡ ꯈꯪꯗꯕ ꯊꯧꯗꯣꯛ ꯑꯁꯤꯗ꯫ ꯃꯁꯥꯁꯤꯡꯗꯣ ꯑꯀꯤꯕꯅ ꯄꯤꯛ ꯊꯜꯂꯝꯃꯤ꯫ ꯇꯥꯃꯨꯅ ꯃꯃꯥꯡꯊꯛꯀꯤ ꯋꯥꯔꯤ ꯈꯔꯁꯨ ꯂꯤꯗꯨꯅ ꯈꯪꯍꯜꯂꯝꯃꯤ꯫ "ꯏꯆꯥꯁꯥ, ꯏꯃꯥꯅ ꯍꯥꯏꯔꯤꯕꯁꯦ ꯑꯁꯦꯡꯕ ꯑꯆꯨꯝꯕ ꯉꯥꯛꯇꯅꯤꯀꯣ꯫ ꯅꯈꯣꯏ ꯅꯍꯥꯅ ꯊꯧꯁꯥꯗꯕ ꯇꯧꯒꯅꯨ꯫ ꯏꯆꯦ ꯑꯗꯨꯒꯤ ꯌꯨꯝꯐꯝ ꯑꯣꯏꯔꯤꯕ ꯐꯠꯇ꯭ꯔꯕ ꯈꯨꯟꯖꯥ ꯈꯔꯅ ꯃꯩ ꯊꯥꯗꯣꯛꯄꯤꯈ꯭ꯔꯕ ꯃꯐꯝ ꯑꯗꯨꯗ ꯋꯥꯛꯆꯤꯡꯒꯤ ꯄꯨꯔꯅꯤꯃꯥ ꯅꯨꯃꯤꯠ ꯈꯨꯗꯤꯡꯒꯤ ꯂꯩ ꯃꯈꯜ ꯃꯈꯜ ꯁꯨꯅ ꯁꯥꯠꯀꯅꯤ꯫ ꯃꯗꯨꯕꯨ ꯍꯦꯛꯂꯨꯕ ꯇꯥꯏꯕꯪ ꯃꯤ ꯄꯨꯝꯕ ꯑꯍꯤꯡ ꯑꯗꯨꯗ ꯃꯈꯣꯏ ꯃꯈꯣꯏꯅ ꯍꯦꯛꯈꯤꯕ ꯂꯩꯁꯤꯡ ꯑꯗꯨꯒꯤ ꯃꯅꯥꯛꯇ ꯐꯖꯔꯕ ꯅꯨꯄꯤ ꯑꯃꯒꯤ ꯁꯥꯌꯣꯟꯗ ꯃꯈꯣꯏꯕꯨ ꯉꯥꯎꯍꯟꯗꯨꯅ ꯇꯝꯊꯤꯅ ꯍꯥꯠꯀꯗꯧꯔꯤꯕꯅꯤ꯫" ꯂꯩ ꯍꯦꯛꯂꯨꯕ ꯅꯨꯄꯥ ꯑꯍꯨꯝꯗꯨ ꯃꯃꯤꯠ ꯃꯃꯤꯠꯇꯨ ꯂꯥꯎꯊꯣꯛꯅꯗꯨꯅ ꯀꯤꯅ ꯌꯦꯡꯅꯔꯝꯃꯤ꯫ ꯌꯥꯡꯒꯪꯅ, "ꯑꯩꯈꯣꯏꯕꯨ ꯍꯧꯖꯤꯛ ꯅꯨꯃꯤꯗꯥꯡꯁꯤꯗ ꯏꯇꯥꯎ ꯍꯥꯄꯨꯗꯣ ꯊꯤꯔꯨꯒꯗ꯭ꯔꯥ? ꯅꯠꯇ꯭ꯔꯒ ꯀꯔꯤ ꯀꯔꯝ ꯇꯧꯒꯅꯤ, ꯏꯃꯥ?" "ꯏꯕꯨꯡꯉꯣ, ꯃꯇꯝꯁꯦ ꯌꯥꯝꯅ ꯀꯨꯏꯕ ꯅꯠꯇ꯭ꯔꯤꯕꯅꯤꯅ ꯊꯤꯔꯨꯕꯅ ꯐꯒꯅꯤ꯫ ꯑꯗꯨꯕꯨ ꯂꯨꯔꯤꯕꯁꯦ, ꯑꯩꯈꯣꯏꯅ ꯅꯈꯣꯏꯒꯤ ꯃꯔꯨꯞ ꯑꯗꯨꯕꯨ ꯊꯤꯕ ꯆꯠꯄ ꯃꯇꯝꯗ ꯃꯩꯅꯝ ꯄꯥꯏꯗꯨꯅ ꯆꯠꯄꯗꯤ ꯌꯥꯔꯣꯏ꯫ ꯉꯔꯥꯡ ꯋꯥꯛꯆꯤꯡꯒꯤ ꯄꯨꯔꯅꯤꯃꯥ ꯑꯣꯏꯈꯤꯕꯅ ꯉꯁꯤꯗꯤ ꯊꯥꯁꯨ ꯈꯔ ꯊꯦꯡꯅ ꯊꯣꯛꯂꯛꯀꯅꯤ꯫ ꯑꯗꯨꯅꯗꯤ ꯑꯩꯈꯣꯏꯅ ꯃꯥꯕꯨ ꯊꯤꯕꯗꯤ ꯈꯔꯗꯤ ꯂꯨꯒꯅꯤꯀꯣ, ꯏꯆꯥꯁꯥ꯫" "ꯏꯃꯥ, ꯀꯩꯗꯧꯒꯅꯤ ꯑꯩꯈꯣꯏ ꯍꯧꯖꯤꯛ ꯑꯗꯨꯗꯤ?" "ꯏꯕꯨꯡꯉꯣ, ꯍꯧꯖꯤꯛꯃꯛ ꯆꯠꯇꯨꯅ ꯊꯤꯔꯨꯔꯁꯤ ꯑꯩꯈꯣꯏ꯫" "ꯍꯣꯏ, ꯏꯃꯥ꯫" ꯑꯁꯤ ꯍꯥꯏꯗꯨꯅ ꯇꯥꯃꯨꯒꯤ ꯃꯁꯨꯅꯨꯄꯤ ꯊꯦꯝꯕꯤꯒ ꯂꯣꯏꯅꯅ ꯃꯈꯣꯏ ꯇꯔꯦꯠꯇꯨ ꯍꯥꯄꯨꯕꯨ ꯊꯤꯕ ꯂꯥꯛꯂꯝꯃꯤ꯫ ꯑꯇꯥꯡꯅ ꯍꯥꯄꯨꯕꯨ ꯎ ꯑꯃꯒꯤ ꯃꯁꯥ ꯑꯆꯧꯕ ꯑꯃꯗ ꯃꯈꯣꯡꯗꯨ ꯎꯔꯤ ꯑꯃꯅ ꯌꯦꯠꯁꯤꯟꯗꯨꯅ ꯌꯥꯟꯁꯤꯟꯗꯨꯅ ꯊꯝꯃꯤ꯫ ꯑꯗꯨꯒ ꯊꯔꯥꯏꯅꯨꯅ ꯂꯩꯃꯥꯏꯗ ꯌꯨꯡꯊꯗꯨꯅ ꯒ꯭ꯌꯥꯟ ꯃꯥꯡꯗꯨꯅ ꯂꯩꯔꯤꯕ ꯍꯥꯄꯨꯒꯤ ꯃꯃꯥꯏꯗꯨꯗ ꯃꯃꯤꯠ ꯂꯥꯎꯅ ꯄꯥꯡ, ꯃꯌꯥ ꯂꯥꯎꯅ ꯀꯥꯗꯨꯅ ꯌꯦꯡꯗꯨꯅ ꯂꯩꯔꯤ꯫ ꯍꯥꯄꯨ ꯒ꯭ꯌꯥꯟ ꯈꯔ ꯂꯥꯛꯂꯗꯨꯅ ꯃꯃꯤꯠ ꯄꯥꯡꯊꯣꯔꯛꯄꯗ ꯃꯥꯡꯗ ꯂꯩꯔꯝꯂꯤꯕꯗꯨ ꯎꯕꯗ, "ꯏꯃꯥ! ꯀꯤꯌꯦ! ꯑꯩꯅ ꯂꯩꯔꯤꯁꯤꯕꯨ ꯀꯗꯥꯏꯗꯅꯣ ꯏꯃꯥ?" "ꯐꯠꯇ꯭ꯔꯕ ꯇꯥꯏꯕꯪ ꯃꯤ, ꯅꯈꯣꯏ ꯃꯌꯥꯝꯅ ꯀꯔꯤꯁꯨ ꯃꯔꯥꯜ ꯂꯩꯖꯗ꯭ꯔꯕ ꯏꯁꯨ ꯏꯕꯦꯟꯕꯨ ꯅꯝꯗꯨꯅ ꯚꯨꯠ ꯑꯣꯜꯍꯟꯈꯤꯕ ꯅꯠꯇ꯭ꯔꯥ?" "ꯀꯔꯤꯅꯣ ꯚꯨꯠ ꯅꯨꯄꯤ, ꯅꯪꯅ ꯍꯥꯏꯔꯤꯕ ꯋꯥꯗꯨꯕꯨ ꯑꯩꯉꯣꯟꯗ? ꯑꯩꯗꯤ ꯀꯩꯝꯇ ꯈꯪꯗꯕꯅꯤ꯫ ꯅꯣꯏꯒꯤ ꯈꯨꯟꯁꯤꯗꯤ ꯌꯥꯝ ꯀꯤꯕ ꯈꯨꯟ ꯑꯣꯏꯔꯝꯃꯤ꯫ ꯀꯔꯤ ꯅꯨꯡꯒꯤ ꯈꯨꯟ ꯑꯁꯤꯗ ꯀꯣꯏꯕ ꯂꯥꯛꯆꯔꯨꯕꯅꯣ, ꯏꯃꯥ?" "ꯍꯩ, ꯀꯞꯀꯅꯨ, ꯇꯥꯏꯕꯪ ꯃꯤꯑꯣꯏꯕ, ꯇꯥꯅꯤꯡꯗꯦ ꯑꯩ ꯅꯈꯣꯏꯅ ꯀꯞꯄꯗꯣ꯫ ꯑꯩꯗꯤ ꯅꯈꯣꯏꯅ ꯀꯞꯂꯤꯕ ꯃꯈꯩ ꯅꯣꯛꯄ, ꯍꯔꯥꯎꯕ ꯍꯦꯟꯒꯠꯂꯤ꯫ ꯅꯠꯇ꯭ꯔꯥ, ꯑꯇꯥꯡ?" "ꯃꯥꯅꯤ, ꯑꯕꯣꯛ꯫ ꯉꯁꯤꯗꯤ ꯑꯩꯈꯣꯏꯒꯤ ꯌꯨꯝꯗꯒꯤ ꯂꯩ ꯍꯨꯔꯥꯟꯕꯁꯤꯡꯁꯦ ꯂꯣꯏꯅ ꯍꯥꯠꯂꯁꯤ, ꯑꯕꯣꯛ꯫ ꯃꯃꯤꯠꯁꯦ ꯑꯩ ꯆꯥꯒꯦꯀꯣ, ꯑꯕꯣꯛ꯫" "ꯃꯥꯅꯤ, ꯑꯕꯣꯛ꯫ ꯉꯁꯤꯗꯤ ꯑꯩꯈꯣꯏꯒꯤ ꯌꯨꯝꯗꯒꯤ ꯂꯩ ꯍꯨꯔꯥꯟꯕꯁꯤꯡꯁꯦ ꯂꯣꯏꯅ ꯍꯥꯠꯂꯁꯤ, ꯑꯕꯣꯛ꯫ ꯃꯃꯤꯠꯁꯦ ꯑꯩ ꯆꯥꯒꯦꯀꯣ, ꯑꯕꯣꯛ꯫" ꯍꯩ, ꯀꯔꯤꯅꯣ? ꯃꯁꯤꯒꯤ ꯇꯥꯏꯕꯪ ꯃꯤꯁꯤ ꯑꯣꯒꯦꯒ ꯇꯧꯔꯛꯏꯅꯦꯍꯦ꯫ ꯃꯈꯧꯔꯤꯁꯤ ꯁꯦꯒꯥꯏꯔꯒ ꯍꯦꯛ ꯍꯥꯠꯇꯣꯛꯄ꯫ "ꯑꯕꯣꯛ, ꯅꯨꯄꯥꯁꯦ ꯁꯤꯔꯕ ꯃꯇꯨꯡ ꯃꯥꯒꯤ ꯃꯁꯝ ꯑꯐꯕꯁꯦ ꯑꯩꯒꯤ ꯑꯣꯏꯒꯦꯀꯣ꯫" "ꯑꯣꯏꯌꯨ, ꯑꯣꯏꯌꯨ, ꯑꯣꯏꯍꯟꯗꯣꯏꯅꯤ꯫ ꯏꯁꯨꯅ ꯑꯄꯥꯝꯕ ꯈꯨꯗꯤꯡ ꯅꯕꯣꯛ ꯚꯨꯠ ꯑꯩꯅ ꯄꯤꯗꯣꯏꯅꯤ꯫" "ꯇꯞꯅ ꯅꯣꯛꯎꯅꯦ ꯚꯨꯠ ꯑꯅꯤ, ꯑꯩ ꯀꯤꯕꯅ ꯂꯣꯏꯔꯦ ꯅꯈꯣꯏꯒꯤ ꯅꯁꯛꯇꯨ ꯎꯕꯗ꯫" "ꯑꯕꯣꯛ, ꯑꯩꯗꯤ ꯃꯥꯒꯤ ꯃꯃꯤꯠꯁꯤꯒ ꯃꯁꯝꯁꯤꯒ ꯌꯥꯝ ꯄꯥꯝꯃꯦ, ꯑꯕꯣꯛ꯫" "ꯍꯣꯏꯍꯦ, ꯄꯤꯅꯤ ꯍꯥꯏꯔꯦꯗꯅ ꯑꯕꯣꯛꯅ꯫" "ꯄꯤꯅꯤꯗꯤ ꯍꯥꯏꯔꯒ ꯁꯨꯡꯄꯤꯗꯤ ꯄꯤꯔꯛꯇꯦ꯫ ꯑꯩ ꯃꯤ ꯍꯥꯠꯅꯤꯡꯕꯅ ꯂꯣꯏꯔꯦ꯫" ꯑꯁꯤ ꯍꯥꯏꯔꯒ ꯑꯇꯥꯡꯅ ꯍꯥꯄꯨꯒꯤ ꯌꯥꯟꯊꯗꯨꯅ ꯂꯩꯔꯤꯕ ꯍꯛꯆꯥꯡ ꯑꯗꯨꯗ ꯐꯟ ꯐꯟ ꯆꯣꯡꯗꯨꯅ ꯅꯞꯁꯤꯜꯂꯒ ꯃꯃꯤꯠꯇꯨ ꯍꯤꯡꯅ ꯍꯤꯡꯅ ꯀꯣꯊꯣꯛꯂꯤ꯫ "ꯀꯣꯊꯣꯛꯎ, ꯀꯣꯊꯣꯛꯎ ꯃꯃꯤꯠꯇꯣ, ꯀꯣꯊꯣꯛꯎ꯫ ꯑꯕꯣꯛꯅ ꯃꯔꯩꯁꯤꯗꯤ ꯊꯥꯗꯠꯂꯒꯦ ꯑꯩꯅ꯫" ꯑꯁꯤ ꯍꯥꯏꯗꯨꯅ ꯊꯔꯥꯏꯅꯨꯅ ꯍꯥꯄꯨꯒꯤ ꯃꯔꯩꯕꯨ ꯊꯥꯗꯠꯂꯝꯃꯤ꯫ ꯑꯁꯨꯝꯅ ꯃꯁꯨ ꯃꯕꯦꯟ ꯆꯪꯗꯨꯅ ꯍꯥꯄꯨꯕꯨ ꯍꯤꯡꯅ ꯍꯤꯡꯅ ꯎꯁꯥ ꯑꯗꯨꯗ ꯌꯥꯟꯊ ꯌꯥꯟꯊꯅ ꯇꯝꯊꯤꯅ ꯍꯥꯠꯇꯣꯛꯂꯝꯃꯤ꯫ ꯉꯥꯏꯍꯥꯛꯀꯤ ꯃꯇꯨꯡ ꯃꯈꯣꯏ ꯇꯔꯦꯠꯃꯛ ꯃꯐꯝ ꯑꯗꯨꯗ ꯌꯧꯔꯗꯨꯅ ꯍꯥꯄꯨꯕꯨ ꯃꯤ ꯈꯥꯏꯗꯣꯛꯅꯗꯨꯅ ꯊꯤꯕ ꯍꯧꯔꯛꯂꯝꯃꯤ꯫ ꯍꯩꯄꯥꯗꯤ ꯃꯁꯥ ꯃꯎ ꯈꯔ ꯐꯕ ꯑꯃꯗꯤ ꯀꯤꯕ ꯈꯔ ꯈꯪꯗꯕꯅ ꯃꯊꯟꯇ ꯆꯠꯂꯝꯃꯤ꯫ ꯑꯇꯩꯗꯤ ꯑꯅꯤ ꯑꯅꯤ ꯆꯠꯃꯤꯟꯅꯗꯨꯅ ꯊꯤꯃꯤꯟꯅꯔꯤ꯫ ꯃꯤꯠꯂꯥꯎꯒ ꯀꯧꯖꯦꯡꯒꯗꯣ ꯉꯛꯅ ꯍꯥꯏꯅꯩ, "ꯀꯩꯅꯣ ꯏꯇꯥꯎ, ꯉꯁꯥꯏ ꯂꯩ ꯃꯌꯥꯝ ꯁꯥꯠꯍꯧꯕ ꯃꯐꯝꯁꯦ ꯎꯃꯪꯗꯧꯅ ꯄꯨꯡꯁꯣꯡ ꯑꯃꯨꯛ ꯁꯣꯡꯉꯝꯃꯤꯁꯤꯕꯣ?" "ꯈꯪꯗꯦ ꯏꯇꯥꯎ, ꯑꯩꯁꯨ꯫ ꯑꯗꯨꯝ ꯊꯤꯌꯨ ꯍꯥꯄꯨꯗꯣ꯫ ꯍꯥꯄꯨꯗꯣ ꯍꯦꯛ ꯐꯪꯕꯒ ꯑꯩꯗꯤ ꯆꯣꯡꯁꯤꯜꯂꯒ ꯍꯥꯟꯅ ꯍꯦꯛꯇ ꯐꯨꯒꯗꯧꯅꯤ꯫ ꯑꯁꯨꯛ ꯇꯝꯅꯈ꯭ꯔꯕ, ꯀꯤꯈ꯭ꯔꯕ ꯃꯐꯝꯁꯤꯗ ꯑꯩꯈꯣꯏꯕꯨ ꯋꯥꯅ ꯊꯤꯍꯟꯕꯒꯤ꯫ ꯐꯖꯕꯅ ꯂꯣꯏꯔꯅꯤ ꯈꯪꯉꯤ꯫ ꯀꯧꯖꯦꯡꯗꯧꯅ ꯐꯟ ꯐꯟꯒ ꯆꯣꯡꯁꯤꯜꯂꯒ ꯍꯥꯏ ꯏꯇꯥꯎ꯫ ꯀꯅꯥꯅꯣ ꯑꯩꯒꯤ ꯃꯐꯝ ꯑꯁꯤꯗ ꯅꯣꯛꯂꯤꯕ? ꯍꯥꯠꯂꯒꯦꯗꯣ, ꯍꯥꯠꯂꯒꯦꯗꯣ!" ꯅꯨꯄꯥ ꯑꯅꯤꯃꯛꯇꯣ ꯆꯦꯠꯅ ꯀꯣꯟꯁꯤꯟꯅꯔꯒ, "ꯀꯅꯥꯅꯣ ꯍꯧꯖꯤꯛꯀꯤꯗꯨꯕꯨ ꯏꯇꯥꯎ?" "ꯑꯩꯁꯨ ꯈꯪꯗꯦ ꯏꯇꯥꯎ꯫ ꯅꯪꯅ ꯅꯠꯇ꯭ꯔꯣ ꯍꯧꯖꯤꯛ ꯍꯥꯏꯔꯛꯏꯗꯨꯕꯣ?" "ꯅꯠꯇꯦꯍꯦ, ꯀꯔꯤꯅꯣ? ꯑꯩꯗꯤ ꯍꯧꯖꯤꯛꯇ ꯋꯥ ꯉꯥꯡꯂꯤꯗꯨꯗꯤ꯫ ꯍꯧꯖꯤꯛꯀꯤꯗꯨꯗꯤ ꯅꯨꯄꯤꯒꯤ ꯃꯈꯣꯟꯅꯤ꯫" "ꯉꯥꯎꯔꯛꯀꯅꯨ ꯏꯇꯥꯎ, ꯍꯧꯖꯤꯛꯀꯤꯗꯣ ꯑꯉꯥꯡꯒꯤ ꯃꯈꯣꯟꯅꯤ꯫" "ꯅꯠꯇꯦ, ꯅꯨꯄꯤꯒꯤꯅꯦ꯫" "ꯅꯠꯇꯦ, ꯑꯉꯥꯡꯒꯤꯅꯦ꯫" ꯍꯥꯄꯨꯕꯨ ꯊꯤꯗ ꯑꯁꯨꯝꯅ ꯃꯔꯩ ꯌꯦꯠꯅꯗꯨꯅ ꯂꯩꯔꯤꯉꯩ ꯃꯁꯨ ꯃꯕꯦꯟ ꯑꯅꯤꯅ ꯑꯃꯃꯝ ꯅꯥꯀꯟꯗ ꯆꯤꯡꯊꯣꯛꯅꯔꯒ ꯃꯃꯤꯠ, ꯃꯔꯩ, ꯃꯈꯨꯠ ꯀꯣꯊꯣꯛ ꯊꯥꯗꯠꯇꯨꯅ ꯍꯥꯠꯂꯝꯃꯤ꯫ ꯌꯥꯡꯒꯪꯒ ꯀꯩꯂꯥꯡꯒꯁꯨ ꯁꯣꯝꯗ ꯈꯠꯅꯗꯨꯅ ꯆꯠꯂꯤ꯫ "ꯀꯅꯥꯅꯣ ꯅꯨꯄꯥ ꯑꯅꯤ ꯅꯈꯣꯏꯕꯣ? ꯑꯩꯒꯤ ꯌꯨꯝꯁꯤꯗ ꯀꯩꯗꯧꯕ ꯂꯥꯛꯄꯅꯣ?" "ꯍꯦ, ꯀꯅꯥꯅꯣ ꯋꯥ ꯉꯥꯡꯂꯛꯂꯤꯕ ꯅꯪ? ꯀꯤꯕꯤꯗꯧ ꯅꯠꯇꯦꯀꯣ, ꯑꯩꯅ ꯚꯨꯠ ꯑꯣꯏꯅ ꯐꯅ ꯀꯤꯅꯕ ꯇꯝꯅꯔꯕꯁꯨ꯫" "ꯑꯕꯣꯛ, ꯅꯨꯄꯥ ꯃꯁꯥ ꯄꯥꯔꯒ ꯋꯥꯡꯕ ꯏꯆꯞ ꯆꯞꯄ ꯑꯃꯁꯨ ꯌꯥꯎꯏ꯫ ꯁꯤꯗꯤ ꯑꯩ ꯑꯗꯨꯝ ꯀꯤꯌꯦ ꯑꯕꯣꯛ꯫" "ꯑꯄꯪ, ꯇꯨꯃꯤꯟ ꯂꯩꯌꯨꯅꯦ ꯅꯪꯕꯣ꯫ ꯇꯥꯏꯕꯪ ꯃꯤꯑꯣꯏꯕ ꯑꯅꯤꯁꯤꯅ ꯇꯥꯈ꯭ꯔꯕꯗꯤ ꯑꯩꯈꯣꯏꯕꯨ ꯑꯃꯨꯛ ꯍꯦꯟꯅ ꯀꯤꯔꯔꯣꯏ꯫" "ꯍꯣꯏ, ꯀꯥꯎꯏꯅꯦꯍꯦ ꯑꯕꯣꯛ꯫ ꯃꯁꯤꯗꯤ ꯚꯨꯠ ꯑꯣꯜꯂꯕꯁꯤ ꯐꯥꯎꯕ ꯍꯦꯛ ꯄꯪꯉꯤꯍꯦ, ꯍꯩ ꯒꯙꯥ꯫" "ꯑꯁ, ꯒꯙꯥ ꯀꯥꯏꯅ ꯑꯃꯨꯛ ꯍꯥꯏꯔꯛꯑꯦ ꯑꯩꯈꯣꯏ ꯑꯕꯣꯛꯁꯤꯗꯤꯕ꯫" ꯑꯁꯨꯝꯅ ꯑꯃꯃꯝ ꯑꯁꯨꯝ ꯂꯩ ꯍꯦꯛꯈꯤꯕ ꯅꯨꯄꯥ ꯃꯔꯤ ꯑꯃꯗꯤ ꯚꯨꯠ ꯊꯔꯥꯏꯅꯨ ꯑꯃꯗꯤ ꯑꯇꯥꯡꯅ ꯍꯥꯠꯂꯝꯃꯤ꯫ "ꯏꯆꯦ, ꯏꯆꯦ, ꯅꯪ ꯑꯗꯨꯃꯥꯏꯅ ꯇꯧꯔꯛꯀꯅꯨꯀꯣ ꯏꯆꯦ ꯑꯩꯉꯣꯟꯗ꯫ ꯑꯩꯕꯨ ꯈꯪꯗ꯭ꯔꯕꯔꯣ ꯏꯆꯦ? ꯑꯩ ꯅꯪꯒꯤ ꯅꯅꯥꯎ ꯇꯥꯃꯨꯅꯦ ꯏꯆꯦ꯫" ꯑꯁꯤ ꯍꯥꯏꯗꯨꯅ ꯃꯆꯤꯟꯗ ꯂꯥꯏꯔꯣꯟ ꯁꯣꯟꯕ ꯂꯦꯞꯇꯦ ꯑꯃꯥꯏꯕꯤ ꯇꯥꯃꯨ꯫ "ꯍꯩ ꯇꯥꯃꯨ ꯍꯥꯏꯕꯤ ꯑꯄꯪꯕꯤ, ꯑꯩꯁꯦ ꯍꯧꯖꯤꯛꯇꯤ ꯚꯨꯠ ꯍꯥꯏꯕꯗꯣ ꯑꯣꯜꯂꯕꯅꯤ꯫ ꯑꯗꯨꯅ ꯃꯤꯅꯨꯡꯁꯤ ꯍꯥꯏꯕꯗꯣ ꯑꯩꯒꯤ ꯏꯁꯥꯁꯤꯗ ꯂꯩꯇ꯭ꯔꯦ꯫ ꯅꯪꯕꯨ ꯑꯃꯨꯛꯇꯪ ꯊꯦꯡꯅꯒꯦ ꯈꯜꯂꯛꯂꯤꯕꯁꯦ ꯀꯨꯏꯔꯕꯅꯤ ꯑꯩꯅ꯫" "ꯀꯔꯤꯒꯤꯅꯣ ꯏꯆꯦ, ꯅꯪꯅ ꯑꯩꯒ ꯊꯦꯡꯅꯕ ꯄꯥꯝꯂꯤꯕꯣ?" "ꯀꯔꯤꯒꯤꯅꯣ ꯇꯥꯃꯣ, ꯅꯪꯅ ꯑꯩꯒꯤ ꯑꯁꯦꯡꯕ ꯋꯥꯔꯤ ꯄꯨꯝꯕ ꯈꯨꯟꯖꯥꯁꯤꯡ ꯑꯁꯤꯗ ꯂꯤꯗ꯭ꯔꯤꯕ ꯍꯥ? ꯑꯩꯅ ꯄꯤꯔꯝꯕ ꯍꯤꯗꯥꯛ ꯃꯅꯥ ꯑꯗꯨꯅ ꯍꯤꯗꯥꯛ ꯁꯦꯝꯂꯒ ꯍꯨꯔꯤꯒꯤ ꯂꯥꯏꯆꯠ ꯑꯗꯨꯕꯨ ꯅꯪꯅ ꯐꯍꯟꯗꯨꯅ ꯂꯥꯏꯒꯨꯝꯅ ꯈꯨꯟꯖꯥꯁꯤꯡꯅ ꯂꯥꯠꯅꯕ, ꯏꯁꯨ ꯏꯕꯦꯟꯕꯨꯅ ꯚꯨꯠ ꯁꯥꯟꯅꯕꯤ ꯐꯠꯇꯕꯤ ꯑꯣꯏꯅ ꯎꯗꯨꯅ ꯂꯩꯅꯈꯤꯕ꯫" "ꯏꯆꯦ, ꯋꯥꯈꯟꯗꯨ ꯑꯣꯟꯅꯔꯦ꯫ ꯏꯆꯦ, ꯅꯅꯥꯎ ꯍꯥꯏꯖꯒꯦ꯫" "ꯀꯔꯤ? ꯅꯅꯥꯎ ꯍꯥꯏꯖꯒꯦ ꯍꯥꯏꯕ?" ꯈꯥꯛꯅ ꯈꯥꯛꯅ ꯅꯣꯛꯂꯗꯨꯅ ꯚꯨꯠ ꯑꯣꯜꯂꯕ ꯊꯔꯥꯏꯅꯨ ꯑꯃꯗꯤ ꯑꯇꯥꯡꯅ ꯑꯃꯥꯏꯕꯤ ꯇꯥꯃꯨꯒꯤ ꯃꯈꯨꯠ ꯑꯅꯤꯗꯨꯕꯨ ꯅꯥꯝꯃ ꯅꯥꯝꯃ ꯄꯥꯏꯅꯔꯒ ꯁꯣꯔꯣ ꯁꯣꯔꯣ ꯂꯩꯃꯥꯏ ꯑꯗꯨꯗ ꯁꯤꯗ꯭ꯔꯤꯕ ꯐꯥꯎꯕ ꯂꯥꯛꯅꯔꯤ꯫ "ꯑꯕꯣꯛ! ꯑꯕꯣꯛ! ꯏꯕꯨꯡ! ꯏꯕꯨꯡ!" ꯊꯦꯝꯕꯤꯅ ꯃꯕꯣꯛꯄꯨ ꯀꯧꯗꯨꯅ ꯂꯥꯛꯄꯗꯨ ꯑꯇꯥꯡꯅ ꯇꯥꯔꯗꯨꯅ ꯊꯦꯝꯕꯤꯅ ꯀꯧꯔꯤꯕ ꯃꯥꯏꯀꯩ ꯑꯗꯣꯝꯗ ꯑꯣꯏꯅ ꯂꯥꯛꯂꯝꯃꯤ꯫ "ꯏꯕꯨꯡ! ꯏꯕꯨꯡ! ꯑꯕꯣꯛ!" "ꯍꯥꯎ!" "ꯏꯕꯨꯡ! ꯏꯕꯨꯡ!" "ꯀꯔꯤꯅꯣꯅꯦ? ꯑꯩꯅ ꯏꯕꯨꯡ ꯀꯧꯕꯗꯅ ꯈꯨꯝꯃꯛꯇꯕ, ꯑꯗꯨꯒ ꯑꯕꯣꯛ ꯀꯧꯔꯒꯅ ꯈꯨꯝꯃꯛꯄ꯫ ꯈꯨꯝꯂꯛꯂꯤꯕ ꯈꯣꯟꯖꯦꯜ ꯑꯗꯨꯁꯨ ꯑꯇꯥꯡꯒꯤ ꯈꯣꯟꯖꯦꯜꯅꯤꯗ꯫ ꯑꯩ ꯀꯤꯖꯕꯅ ꯂꯣꯏꯔꯦ꯫ ꯈꯣꯡ ꯐꯥꯎꯕ ꯊꯥꯡꯕ ꯉꯝꯗ꯭ꯔꯦ꯫ ꯑꯕꯣꯛ!" "ꯍꯥꯎ!" "ꯑꯕꯣꯛꯁꯤꯗ ꯂꯩꯌꯦ꯫ ꯌꯥꯅꯤ, ꯌꯥꯅꯤ꯫ ꯑꯕꯣꯛ ꯄꯝꯂꯒ ꯊꯥꯡꯕꯤꯒꯦ꯫" "ꯏꯕꯨꯡ!" ꯊꯦꯝꯕꯤꯅ ꯀꯟꯅ ꯂꯥꯎꯈꯤꯕ ꯃꯈꯣꯟ ꯇꯥꯈꯤꯕ ꯑꯗꯨꯗ ꯌꯥꯡꯒꯪꯒ ꯍꯩꯄꯥꯒꯗꯨ ꯊꯦꯝꯕꯤꯅ ꯂꯥꯎꯈꯤꯕ ꯈꯣꯟꯖꯦꯜ ꯑꯗꯨꯒꯤ ꯃꯥꯏꯀꯩꯗ ꯂꯥꯛꯂꯝꯃꯤ꯫ ꯃꯈꯣꯏ ꯑꯅꯤꯅ ꯑꯁꯨꯝ ꯂꯥꯛꯄꯗ ꯎꯔꯦ, ꯊꯥꯕꯜꯒꯤ ꯃꯉꯥꯜ ꯑꯗꯨꯗ ꯐꯤꯕꯝ ꯀꯥꯏꯔꯕ ꯍꯅꯨꯕꯤ ꯑꯃꯅ ꯇꯥꯃꯨꯒꯤ ꯃꯁꯥꯗ ꯇꯣꯡꯂꯒ ꯖꯒꯣꯏ ꯁꯥꯗꯨꯅ ꯂꯩꯔꯤꯕ ꯑꯗꯨ꯫ ꯑꯗꯨꯒ ꯅꯥꯀꯜ ꯑꯃꯗꯅ ꯊꯦꯝꯕꯤꯕꯨ ꯍꯥꯄꯨꯒꯤ ꯃꯀꯣꯛꯀ ꯆꯞ ꯃꯥꯟꯅꯕ ꯅꯨꯄꯥ ꯑꯉꯥꯡ ꯑꯃꯅ ꯊꯦꯝꯕꯤꯕꯨ ꯆꯤꯡꯂꯤꯕꯗꯨ ꯍꯩꯄꯥ ꯄꯔꯞ ꯄꯔꯞ ꯆꯦꯟꯁꯤꯜꯂꯛꯂꯒ ꯅꯨꯄꯥ ꯑꯉꯥꯡ ꯑꯗꯨꯒꯤ ꯃꯈꯨꯠꯇꯨ ꯊꯥꯗꯣꯛꯀꯦ ꯍꯥꯏꯗꯨꯅ ꯇꯧꯔꯤ꯫ ꯑꯗꯨꯕꯨ ꯉꯝꯂꯝꯗꯦ꯫ "ꯉꯝꯅꯤ ꯍꯥꯏꯔꯗꯤ ꯂꯧꯊꯣꯛꯆꯧꯅꯦ ꯑꯩꯒꯤ ꯈꯨꯠ ꯑꯁꯦ, ꯄꯥꯈꯪ ꯅꯪꯅ꯫" "ꯃꯁꯤꯒꯤ ꯑꯉꯥꯡꯁꯦ ꯑꯣꯟꯊꯣꯛꯅ ꯎꯁꯤꯠꯈꯤꯗ꯭ꯔꯦꯗ꯫ ꯚꯨꯠ ꯑꯣꯜꯂꯕꯁꯨ ꯅꯍꯥꯛ ꯇꯥꯏꯕꯪ ꯃꯤ ꯑꯃꯅꯤ꯫ ꯅꯪꯒꯤ ꯅꯕꯣꯛꯀꯤ ꯃꯍꯩꯅ ꯅꯈꯣꯏ ꯑꯅꯤꯅ ꯚꯨꯠ ꯑꯣꯟꯈꯤꯕ ꯈꯛꯅꯤ꯫ ꯄꯥꯡꯒꯜꯗꯤ ꯇꯥꯏꯕꯪ ꯃꯤ ꯑꯩꯈꯣꯏꯁꯨ ꯚꯨꯠ ꯅꯈꯣꯏꯗꯒꯤꯗꯤ ꯇꯥꯗꯅ ꯀꯜꯂꯤꯗ꯫ ꯏꯇꯥꯎ ꯌꯥꯡꯀꯪ, ꯂꯥꯎ, ꯚꯨꯠ ꯑꯉꯥꯡ ꯑꯁꯤꯒꯤ ꯃꯈꯨꯠꯇꯒꯤ ꯏꯆꯟ ꯑꯁꯤꯕꯨ ꯀꯟꯁꯤ ꯂꯥꯎ꯫ ꯍꯣꯏ ꯏꯇꯥꯎ꯫" ꯑꯁꯤ ꯍꯥꯏꯗꯨꯅ ꯆꯦꯟꯁꯤꯜꯂꯛꯂꯒ ꯚꯨꯠ ꯑꯇꯥꯡꯒꯤ ꯃꯈꯨꯠꯇꯨ ꯃꯈꯣꯏ ꯑꯅꯤꯅ ꯑꯔꯩꯕ ꯊꯧꯅꯥ ꯐꯨꯗꯣꯛꯇꯨꯅ ꯆꯤꯡꯊꯣꯛꯏ꯫ "ꯈꯪꯕ꯭ꯔꯣꯗꯣ ꯚꯨꯠ ꯑꯉꯥꯡ, ꯅꯈꯣꯏꯗ ꯐꯠꯇꯕ ꯇꯧꯕ ꯃꯤꯁꯤꯡ ꯍꯥꯠꯄ ꯂꯣꯏꯔꯕꯁꯨ ꯀꯔꯤꯁꯨ ꯃꯔꯥꯜ ꯂꯩꯇꯕ ꯃꯤꯁꯤꯡꯕꯨꯁꯨ ꯑꯃꯨꯛ ꯍꯥꯠꯄ ꯌꯥꯔꯣꯏ꯫ ꯑꯦ ꯑꯦ, ꯌꯥꯝ ꯀꯜꯂꯤꯅꯦ ꯁꯤꯒꯤ ꯅꯨꯄꯥꯁꯤꯗꯤ꯫ ꯑꯕꯣꯛ, ꯑꯕꯣꯛ! ꯑꯦ, ꯑꯕꯣꯛ ꯂꯩꯔꯝꯗ꯭ꯔꯦꯅꯦ ꯁꯤꯗꯤ꯫ ꯃꯁꯤꯒꯤ ꯃꯌꯥꯡ ꯏꯀꯪ ꯀꯪꯕ ꯅꯨꯄꯥꯁꯤꯁꯨ ꯌꯥꯜꯂꯤꯍꯦ ꯑꯩꯉꯣꯟꯗ꯫ ꯊꯥꯗꯣꯛꯍꯦ ꯌꯥꯡꯒꯪ꯫ ꯃꯁꯤ ꯑꯃꯨꯛꯇ ꯊꯥꯖꯤꯜꯍꯧꯒꯦꯗꯍꯦ ꯃꯃꯥꯏ ꯑꯊꯤꯕꯁꯤꯗ꯫ ꯃꯉꯣꯟꯗꯒꯤ ꯍꯜꯂꯤꯕ ꯑꯍꯜ ꯑꯩꯉꯣꯟꯗꯕꯨ ꯌꯥꯡꯒꯪ ꯀꯥꯏꯅ꯫ ꯑꯌꯣ, ꯅꯥꯏꯌꯦ ꯌꯥꯡꯒꯪꯁꯤꯗꯤ꯫ ꯅꯪꯁꯨ ꯅꯨꯡꯉꯥꯏꯕ꯭ꯔꯥ ꯌꯦꯡꯉꯣ ꯑꯗꯨꯗꯤ꯫ ꯑꯌꯣ, ꯑꯌꯣ, ꯑꯌꯣ꯫ ꯃꯈꯨꯠꯁꯨ ꯑꯃ ꯍꯜꯂꯤꯅꯦ ꯃꯁꯤꯒꯤ ꯑꯉꯥꯡꯁꯦ꯫ ꯃꯁꯤ ꯅꯪꯁꯨ ꯈꯪꯕ꯭ꯔꯥ ꯌꯦꯡꯉꯨ ꯇꯨ꯫" ꯑꯁꯤ ꯍꯥꯏꯗꯨꯅ ꯈꯨꯄꯥꯛꯅ ꯃꯃꯥꯏꯗ ꯍꯟꯖꯤꯟ ꯍꯟꯖꯤꯟ ꯊꯥꯅꯗꯨꯅ ꯂꯩꯔꯝꯃꯤ ꯌꯥꯡꯒꯪ ꯑꯃꯗꯤ ꯚꯨꯠ ꯑꯇꯥꯡꯗꯣ꯫ "ꯏꯆꯟ, ꯂꯥꯎ, ꯑꯁꯣꯝ ꯅꯥꯀꯟꯗ ꯚꯨꯠ ꯍꯅꯨꯕꯤꯗꯣ ꯊꯤꯔꯨꯁꯤ꯫ ꯍꯧꯖꯤꯛꯇ ꯃꯐꯝꯁꯤꯗ ꯂꯩꯍꯧꯕꯅꯤ, ꯂꯩꯔꯝꯗ꯭ꯔꯦ꯫" "ꯏꯕꯨꯡ, ꯑꯩꯗꯤ ꯌꯥꯝ ꯀꯤꯖꯩꯌꯦ꯫" "ꯀꯤꯒꯅꯨ, ꯀꯤꯒꯅꯨ꯫ ꯑꯩꯈꯣꯏꯅ ꯀꯤꯔꯕꯗꯤ ꯃꯣꯏꯅ ꯑꯩꯈꯣꯏꯗ ꯀꯤꯍꯟꯕ ꯁꯨꯝ ꯍꯦꯜꯂꯛꯀꯅꯤ꯫" "ꯍꯣꯏ, ꯏꯕꯨꯡ꯫" ꯑꯁꯤ ꯍꯥꯏꯗꯨꯅ ꯍꯩꯄꯥꯅ ꯊꯦꯝꯕꯤꯒꯤ ꯃꯈꯨꯠꯇꯨ ꯆꯦꯠꯅ ꯄꯥꯏꯗꯨꯅ ꯁꯝꯕꯤꯔꯒ ꯚꯨꯠ ꯊꯔꯥꯏꯅꯨꯕꯨ ꯊꯤꯔꯛꯏ꯫ ꯊꯔꯥꯏꯅꯨ ꯑꯋꯥꯡꯕ ꯎꯊꯛ ꯑꯃꯗ ꯇꯣꯡꯗꯨꯅ ꯂꯩꯔꯒ ꯍꯩꯄꯥꯅ ꯃꯥꯕꯨ ꯊꯤꯔꯤꯕꯗꯨ ꯎꯕꯗ ꯎꯁꯤꯠꯇꯅ ꯅꯣꯛꯂꯒ, "ꯃꯁꯤꯒꯤ ꯑꯄꯪꯕ ꯇꯥꯏꯕꯪ ꯃꯤ ꯑꯁꯤꯅ ꯇꯧꯔꯤꯕꯁꯦ ꯑꯩ ꯊꯤꯔꯤꯕ ꯑꯣꯏꯔ ꯃꯥꯜꯂꯤꯅꯦ꯫ ꯉꯥꯏꯍꯥꯛꯇ ꯑꯗꯨꯝ ꯇꯝꯅꯒꯦꯅꯦ ꯁꯤꯗꯤ꯫ ꯎꯁꯤꯡꯁꯤꯗ ꯐꯟ ꯐꯟ ꯆꯣꯡꯂꯒ ꯄꯥꯏꯔꯒ ꯎ꯫" ꯑꯦ, ꯀꯔꯤꯅꯣ ꯍꯧꯖꯤꯛꯀꯤ ꯃꯈꯣꯟꯗꯨꯗꯤ? "ꯏꯕꯨꯡ, ꯀꯤꯖꯩ ꯌꯥꯝꯅ꯫" "ꯃꯁꯤꯒꯤ ꯑꯉꯥꯡꯁꯤꯁꯨ ꯑꯣꯟꯊꯣꯛꯅ ꯀꯤꯒꯟꯈ꯭ꯔꯦ, ꯅꯨꯄꯤ ꯅꯠꯇꯕꯒꯨꯝ꯫ ꯑꯗꯨꯗꯤ ꯑꯩ ꯍꯧꯖꯤꯛ ꯀꯩꯗꯧꯁꯤꯒꯦ? ꯃꯥꯅ ꯑꯩꯒꯤ ꯇꯨꯡ ꯁꯨꯝ ꯏꯟꯅꯔꯒ ꯂꯩꯔꯕꯗꯤ ꯚꯨꯠ ꯑꯅꯤꯁꯤ ꯋꯥꯈꯜ ꯇꯥꯍꯟꯕ ꯌꯥꯔꯣꯏꯗꯧꯔꯤ꯫ ꯑꯗꯨꯅꯗꯤ ꯃꯀꯣꯛꯁꯤꯗ ꯑꯩꯒꯤ ꯈꯨꯗꯨꯝꯁꯤꯅ ꯀꯟꯅ ꯊꯣꯝꯊꯔꯒ ꯋꯥꯟꯊꯍꯜꯂꯒꯦ꯫" "ꯀꯩꯅꯣ ꯏꯕꯨꯡ, ꯅꯊꯟꯇ ꯃꯔꯨꯝ ꯃꯔꯨꯝ ꯁꯣꯜꯂꯤꯗꯣ? ꯂꯥꯏ ꯁꯣꯜꯂꯤꯔꯣ? ꯑꯩꯁꯨ ꯈꯔ ꯁꯣꯟꯒꯦ, ꯂꯥꯛꯎꯅ ꯁꯣꯜꯂꯛꯑꯣ꯫" "ꯉꯥꯡꯉꯤꯍꯦ ꯏꯆꯟ ꯅꯪꯁꯤꯁꯨ꯫" ꯑꯁꯤ ꯍꯥꯏꯔꯒ ꯃꯥꯒꯤ ꯈꯨꯇꯨꯝ ꯑꯆꯧꯕꯗꯨꯅ ꯊꯦꯝꯕꯤꯒꯤ ꯂꯋꯥꯏꯗ ꯃꯥꯒꯤ ꯀꯤꯟ ꯑꯆꯧꯕꯗꯨꯅ ꯁꯨꯊꯗꯨꯅ ꯋꯥꯟꯊꯍꯜꯂꯦ꯫ ꯑꯗꯨꯒ ꯚꯨꯠꯅ ꯈꯪꯂꯣꯏꯗꯕ ꯃꯐꯝ ꯑꯃꯗ ꯂꯣꯠꯁꯤꯜꯂꯝꯃꯒ ꯊꯔꯥꯏꯅꯨꯕꯨ ꯊꯤꯔꯛꯏ꯫ "ꯍꯩ ꯚꯨꯠ ꯍꯅꯨꯕꯤ, ꯅꯪ ꯊꯣꯛꯂꯛꯂꯣ ꯃꯐꯝ ꯑꯁꯤꯗ꯫ ꯍꯩꯄꯥ ꯑꯩꯒ ꯄꯥꯡꯒꯜ ꯆꯥꯡꯌꯦꯡꯅꯁꯤ ꯂꯥꯛꯎ꯫" ꯏꯁ, ꯃꯁꯤꯒꯤ ꯑꯉꯥꯡ ꯑꯁꯤꯗꯤ ꯑꯩꯕꯨ ꯁꯥꯎꯍꯟꯗꯧꯔꯤꯅꯤ ꯐꯖꯅ꯫ ꯑꯩ ꯁꯨꯝ ꯂꯣꯠꯇꯨꯅ ꯂꯩꯕ ꯌꯥꯔꯣꯏꯗꯧꯔꯤꯅ ꯁꯤꯗꯤ꯫ ꯑꯣ ꯚꯨꯠ ꯍꯅꯨꯕꯤ ꯊꯔꯥꯏꯅꯨ, ꯇꯥꯕ꯭ꯔꯣ ꯅꯪꯕꯣ? ꯍꯦ ꯑꯉꯥꯡ, ꯅꯪꯅ ꯑꯩꯕꯨ ꯑꯗꯨꯛ ꯎꯁꯤꯠꯇꯅ ꯀꯧꯔꯛꯏꯗꯤ ꯀꯔꯤꯒꯤꯅꯣ ꯍꯥ? ꯀꯗꯥꯏꯗꯒꯤꯅꯣ ꯈꯨꯝꯂꯛꯏꯁꯤꯕꯣ? ꯃꯁꯛꯄꯨ ꯎꯗꯦꯅꯦ ꯑꯩꯗꯤ꯫ ꯁꯣꯝꯗ, ꯁꯣꯝꯗ, ꯎꯊꯛꯇ, ꯎꯊꯛꯇ꯫ ꯚꯨꯠ ꯍꯅꯨꯕꯤꯅ ꯅꯣꯛꯄꯁꯤꯗꯤ ꯁꯟ ꯑꯅꯥꯕꯤꯅ ꯀꯞꯄꯗꯨ ꯃꯥꯜꯂꯤꯅꯦ꯫ ꯍꯩ ꯑꯉꯥꯡ, ꯅꯪ ꯎꯔꯕ꯭ꯔꯥ ꯍꯥ? ꯁꯟ ꯑꯅꯥꯕꯤꯅ ꯀꯞꯄꯗꯣ? ꯎꯗ꯭ꯔꯤ꯫ ꯑꯗꯨ ꯑꯣꯏꯔꯁꯨ ꯎꯔꯦ, ꯍꯧꯖꯤꯛ ꯅꯪꯅ ꯅꯣꯛꯄꯗꯨꯗ꯫ ꯃꯁꯤ, ꯃꯁꯤ, ꯑꯩꯉꯣꯟꯗꯒ ꯈꯠꯅꯕ ꯍꯧꯕ ꯁꯥꯔꯤ꯫ ꯂꯥꯎ, ꯂꯥꯎ, ꯊꯤꯟꯗꯠꯀꯦ ꯂꯥꯛꯑꯣ, ꯅꯃꯥꯏ ꯑꯈꯨꯏꯕꯗꯨꯗ꯫ ꯅꯍꯥꯛ ꯅꯁꯥꯅ ꯅꯪ ꯅꯁꯥꯁꯦ ꯚꯨꯠꯅꯦ ꯈꯟꯖꯔꯕꯁꯨ, ꯅꯍꯥꯛ ꯇꯥꯏꯕꯪ ꯃꯤ ꯑꯃꯅꯤ꯫ ꯑꯗꯨꯅ ꯑꯩꯅ ꯀꯔꯤꯁꯨ ꯑꯀꯤꯕ ꯄꯣꯛꯇꯦ, ꯈꯪꯂꯕ ꯍꯅꯨꯕꯤ? ꯑꯁꯥꯎꯕ ꯋꯥ ꯃꯌꯥꯝ ꯑꯃ ꯍꯥꯏꯅꯗꯨꯅ ꯍꯩꯄꯥ ꯑꯃꯗꯤ ꯚꯨꯠ ꯊꯔꯥꯏꯅꯨꯗꯨ ꯐꯨꯗꯠꯅꯔꯤ꯫ ꯃꯈꯣꯏ ꯑꯅꯤꯃꯛ ꯑꯃꯅ ꯑꯃꯗꯒꯤ ꯄꯥꯛꯅ ꯍꯦꯟꯅꯔꯝꯗꯦ꯫ ꯑꯗꯨꯕꯨ ꯀꯣꯟꯅꯊꯪꯗ ꯍꯩꯄꯥꯅ ꯊꯔꯥꯏꯅꯨꯕꯨ ꯐꯩꯅ ꯄꯥꯏꯔꯒ ꯎꯔꯨ ꯎꯔꯨ ꯎꯪꯕꯗ ꯊꯔꯥꯏꯅꯨꯗꯨ ꯃꯁꯥꯗꯣ ꯀꯩꯅꯣꯝꯃ ꯇꯧꯈꯤꯔꯝꯃꯤ꯫ ꯈꯪꯕ꯭ꯔꯣꯗꯣ ꯍꯅꯨꯕꯤ ꯚꯨꯠ ꯅꯪ? ꯍꯧꯖꯤꯛꯇꯤ ꯍꯩꯄꯥ ꯑꯩꯅ ꯀꯌꯥꯝ ꯍꯩꯄꯥ ꯁꯥꯅ ꯍꯥꯠꯀꯦꯗꯣ ꯅꯃꯤꯠ ꯊꯤꯠꯅ ꯌꯦꯡꯖꯔꯣ꯫ ꯀꯩꯅꯣ ꯅꯪꯅ ꯇꯧꯔꯤꯕꯗꯣ? ꯑꯩꯒꯤ ꯃꯤꯠꯁꯤꯁꯨ ꯀꯩꯅꯣꯝ ꯇꯧꯈ꯭ꯔꯦꯅꯦ꯫ ꯃꯊꯛ ꯃꯈꯥ ꯑꯣꯟꯗꯨꯅ ꯑꯗꯨꯝ ꯂꯩꯔꯦ꯫ ꯀꯗꯥꯏꯗꯅꯣ ꯅꯨꯄꯥ ꯃꯆꯥ ꯅꯪꯕꯣ? ꯑꯁꯤ ꯍꯥꯏꯗꯨꯅ ꯃꯥꯗꯨꯅ ꯂꯩꯔꯤꯉꯩ ꯍꯩꯄꯥꯅ ꯇꯥꯞ ꯃꯁꯥ ꯁꯥꯒꯟꯗꯨ ꯄꯥꯏꯔꯒ ꯑꯃꯨꯛ ꯎꯔꯨ ꯎꯔꯨ ꯎꯪꯕ ꯍꯧꯔꯛꯏ꯫ ꯑꯗꯨꯒ ꯍꯥꯏ ꯃꯆꯤꯟꯗꯁꯨ, "ꯍꯅꯨꯕꯤ, ꯅꯪ ꯃꯤ ꯑꯣꯜꯂꯛꯀꯦ ꯍꯥꯏꯕ꯭ꯔꯥ, ꯑꯣꯜꯂꯣꯏ ꯍꯥꯏꯕ꯭ꯔꯥ? ꯑꯁꯦꯡꯕ ꯑꯃ ꯍꯥꯏꯔꯛꯑꯣ꯫ ꯅꯠꯇ꯭ꯔꯕꯗꯤ ꯑꯩ ꯅꯪꯕꯨ ꯊꯥꯗꯣꯛꯄ ꯉꯝꯂꯣꯏ꯫" "ꯅꯨꯄꯥ ꯃꯆꯥ, ꯑꯩ ꯃꯤ ꯑꯣꯜꯂꯒꯦ꯫ ꯅꯕꯣꯛꯄꯨ ꯑꯃꯨꯛꯇ ꯂꯩꯃꯥꯏꯗ ꯊꯝꯃꯨꯅꯦ ꯅꯪꯕꯣ꯫ ꯑꯩꯒꯤ ꯏꯁꯥꯁꯦ ꯅꯣꯡꯂꯩ ꯅꯨꯡꯁꯤꯠ ꯃꯔꯛꯇ ꯄꯥꯏꯗꯨꯅ ꯌꯥꯎꯔꯛꯄ ꯎꯐꯨꯜꯒꯨꯝ ꯅꯨꯡꯁꯤꯠ ꯃꯔꯛ ꯑꯁꯤꯗ ꯀꯣꯏꯄꯥꯏ ꯄꯥꯏꯔꯦꯅꯦ꯫ ꯋꯥꯕꯅꯁꯨ ꯂꯣꯏꯔꯦ ꯏꯁꯥꯁꯦ꯫" "ꯑꯗꯨꯗꯤ ꯇꯥꯏꯕꯪ ꯃꯤ ꯑꯣꯟꯅꯕ ꯂꯥꯏꯁꯣꯟꯗꯣ ꯁꯣꯜꯂꯣ ꯍꯧꯖꯤꯛꯃꯛ꯫" "ꯍꯣꯏ, ꯍꯣꯏ, ꯑꯩ ꯁꯣꯜꯂꯒꯦꯀꯣ꯫" "ꯅꯪꯅ ꯂꯥꯏꯔꯣꯟ ꯁꯣꯟꯕ ꯑꯗꯨꯗ ꯑꯩꯒꯤ ꯏꯇꯥꯎꯁꯤꯡ ꯑꯗꯨꯁꯨ ꯍꯤꯡꯍꯟꯒꯗꯕꯅꯤ꯫" "ꯍꯣꯏꯗ, ꯍꯣꯏꯗ, ꯌꯥꯝ ꯉꯥꯡꯗꯅ ꯂꯩꯔꯅꯨ꯫ ꯑꯩꯅ ꯈꯪꯅ ꯑꯗꯨꯝ ꯇꯧꯔꯛꯂꯒꯦ꯫ ꯀꯩꯗꯧꯔꯒꯦ ꯅꯨꯄꯥ ꯃꯆꯥ? ꯑꯩꯁꯦ ꯄꯥꯏꯔꯤꯕꯅꯤ ꯅꯨꯡꯁꯤꯠ ꯃꯔꯛꯁꯤꯗ꯫" "ꯍꯣꯏ, ꯍꯣꯏ, ꯑꯗꯨꯗꯤ ꯁꯣꯜꯂꯣ ꯅꯪꯒꯤ ꯂꯥꯏꯔꯣꯟꯗꯣ꯫" ꯑꯁꯤ ꯍꯥꯏꯗꯨꯅ ꯇꯞꯅ ꯇꯞꯅ ꯃꯆꯤꯟꯗ ꯂꯥꯏꯔꯣꯟꯗꯨ ꯁꯣꯜꯂꯤ꯫ ꯊꯔꯥꯏꯅꯨ ꯃꯃꯤꯠꯇꯒꯤ ꯃꯄꯤꯁꯨ ꯇꯨꯞ ꯇꯨꯞ ꯇꯥꯔꯤ꯫ ꯃꯥꯒꯤ ꯃꯄꯤꯗꯨ ꯍꯩꯄꯥꯒꯤ ꯂꯥꯏꯕꯛꯇ ꯇꯥꯔꯛꯄ ꯑꯗꯨꯗ ꯊꯔꯥꯏꯅꯨꯕꯨ ꯎꯪꯕꯗꯨ ꯆꯞ ꯂꯦꯞꯂꯒ ꯍꯥꯏꯔꯛꯏ, "ꯀꯩꯗꯧꯔꯦ ꯏꯃꯥ, ꯀꯞꯂꯕꯗꯤ?" "ꯏꯕꯨꯡꯉꯣ, ꯑꯩꯁꯦ ꯑꯩꯅ ꯇꯧꯔꯨꯕ ꯐꯠꯇ꯭ꯔꯕ ꯊꯕꯛ ꯑꯁꯤꯅ ꯄꯨꯟꯁꯤ ꯆꯨꯞꯄ ꯇꯤꯟꯃꯨ ꯂꯥꯏꯃꯨ, ꯚꯨꯠ ꯄ꯭ꯔꯦꯠ ꯑꯣꯏꯌꯨ ꯇꯝꯂꯝꯂꯕ ꯃꯥꯜꯂꯦ꯫ ꯑꯩꯗ ꯅꯠꯇꯅ ꯏꯁꯨ ꯅꯨꯄꯥ ꯑꯁꯤꯁꯨ꯫" "ꯏꯃꯥ, ꯀꯔꯤꯅꯣ ꯍꯥꯏꯕꯤꯔꯤꯕꯁꯤꯕꯣ?" "ꯅꯃꯥ ꯑꯩꯍꯥꯛꯇꯤ ꯑꯃꯨꯛ ꯍꯟꯅ ꯇꯥꯏꯕꯪ ꯃꯤ ꯑꯣꯟꯕ ꯌꯥꯔꯔꯣꯏ꯫ ꯇꯥꯏꯕꯪ ꯃꯤ ꯑꯣꯟꯕꯒꯤ ꯃꯇꯝ ꯍꯦꯟꯗꯣꯛꯇꯨꯅ ꯂꯩꯔꯝꯂꯦ꯫" "ꯏꯃꯥ!" ꯈꯨꯟꯖꯥ ꯈꯔꯅ ꯃꯥꯕꯨ ꯅꯨꯡꯁꯤꯗꯗꯨꯅ ꯃꯌꯨꯝ ꯃꯩ ꯊꯥꯗꯣꯛꯄꯤꯕ, ꯐꯠꯇꯕ ꯋꯥ ꯃꯌꯥꯝ ꯑꯃ ꯍꯥꯏꯖꯤꯟꯕꯤꯕ ꯑꯗꯨꯗ ꯁꯥꯎꯗꯨꯅ ꯃꯥꯒꯤ ꯃꯍꯩ ꯀꯌꯥ ꯁꯤꯖꯤꯟꯅꯗꯨꯅ ꯃꯁꯨ ꯃꯕꯦꯟ ꯃꯈꯣꯏ ꯑꯅꯤꯃꯛ ꯚꯨꯠ ꯑꯣꯟꯗꯨꯅ ꯈꯨꯟꯖꯥ ꯄꯨꯝꯕ ꯍꯥꯠꯈꯤꯕꯅꯤ꯫ ꯍꯤꯡꯍꯧꯔꯤꯕ ꯍꯥꯏꯕꯕꯨ ꯇꯥꯃꯨ ꯃꯁꯨ ꯃꯕꯣꯛ ꯈꯛꯇꯅꯤ꯫ ꯑꯁꯨꯝ ꯇꯧꯅ ꯚꯨꯠꯅ ꯇꯝꯊꯤꯅ ꯍꯥꯠꯈ꯭ꯔꯕ ꯃꯈꯣꯏ ꯃꯔꯤꯒ ꯂꯣꯏꯅꯅ ꯇꯥꯃꯨꯒꯤ ꯁꯨꯃꯥꯡ ꯑꯗꯨꯗ ꯐꯝꯂꯤ꯫ ꯑꯇꯥꯡ ꯑꯃꯗꯤ ꯊꯔꯥꯏꯅꯨꯗꯤ ꯃꯈꯣꯏꯒꯤ ꯃꯩꯅ ꯆꯥꯛꯊꯣꯛꯈ꯭ꯔꯕ ꯌꯨꯝꯐꯝ ꯑꯗꯨꯗ ꯚꯨꯠ ꯑꯣꯟꯗꯨꯅ ꯄꯨꯟꯁꯤ ꯆꯨꯞꯄ ꯂꯩꯈꯤꯔꯝꯃꯤ꯫ ꯇꯥꯃꯨ ꯃꯁꯨ ꯃꯕꯦꯟꯁꯨ ꯄꯨꯗꯨꯅ ꯃꯈꯣꯏ ꯄꯨꯟꯅ ꯁꯒꯣꯜ ꯒꯥꯔꯤ ꯑꯗꯨꯗ ꯍꯩꯄꯥꯍꯣꯏꯒꯤ ꯂꯩꯀꯥꯏ ꯇꯝꯅ ꯁꯒꯣꯜ ꯒꯥꯔꯤ ꯑꯗꯨ ꯊꯧꯔꯛꯂꯝꯃꯤ꯫ ꯍꯩꯄꯥꯒꯤ ꯃꯃꯥꯗꯤ ꯍꯔꯥꯎꯕꯅ ꯂꯣꯏꯔꯝꯃꯤ꯫ ꯊꯦꯝꯕꯤꯅ ꯁꯒꯣꯜꯗꯒꯤ ꯀꯨꯝꯂꯛꯄꯗꯨ ꯎꯕꯗ ꯃꯆꯥꯅ ꯂꯝ ꯊꯥꯞꯅ ꯀꯣꯏꯕ ꯆꯠꯄꯗ ꯃꯃꯧ ꯑꯃ ꯄꯨꯔꯛꯄꯒꯤ꯫ ꯑꯗꯨꯕꯨ ꯁꯒꯣꯜ ꯒꯥꯔꯤ ꯑꯗꯨꯗꯒꯤ ꯍꯅꯨꯕꯤ ꯑꯃꯁꯨ ꯀꯣꯟꯅ ꯊꯣꯛꯂꯛꯄꯗꯨ ꯎꯕꯗ ꯍꯥꯏꯔꯛꯏ, "ꯀꯔꯤꯅꯣ ꯏꯃꯥꯒꯤ ꯍꯩꯄꯥ? ꯍꯅꯨꯕꯤ ꯑꯁꯤꯁꯨ ꯏꯆꯥꯒꯤ ꯅꯨꯄꯤ ꯑꯣꯏꯗꯧꯔꯤꯕ꯭ꯔꯥ? ꯅꯠꯇ꯭ꯔꯒ ꯅꯪꯒꯤ ꯅꯇꯥꯎꯁꯤꯡꯒꯤꯔꯣ?" "ꯏꯃꯥ, ꯑꯍꯟ ꯑꯣꯏꯔꯕꯤ ꯏꯃꯥ ꯑꯁꯦ ꯏꯆꯟ ꯑꯁꯤꯒꯤ ꯃꯕꯣꯛꯅꯤ꯫ ꯑꯩ ꯋꯥꯔꯤ ꯄꯨꯝꯕ ꯀꯣꯟꯅ ꯂꯤꯔꯒꯦ꯫ ꯏꯁꯥꯁꯦ ꯋꯥꯔꯦ꯫ ꯉꯔꯥꯡ ꯚꯨꯠꯀ ꯐꯨꯅꯕꯒꯤ ꯉꯥꯏꯍꯥꯛꯇ ꯄꯣꯊꯥꯔꯨꯈꯤꯒꯦ꯫" "ꯀꯔꯤ? ꯚꯨꯠꯀ ꯐꯨꯅꯔꯤꯕ? ꯏꯆꯥꯗꯤ ꯍꯩꯄꯥ ꯁꯥꯕ ꯍꯦꯟꯃꯟꯗꯅ ꯚꯨꯠꯀ ꯑꯃꯨꯛ ꯐꯨꯅꯔꯤꯕ ꯋꯥ ꯑꯣꯏꯔꯦꯀꯣ?" "ꯑꯁ, ꯏꯃꯥ, ꯅꯪꯁꯤ ꯋꯥ ꯌꯥꯝꯅ ꯉꯥꯡꯉꯤꯍꯦ꯫ ꯃꯤ ꯃꯌꯥꯝ ꯃꯃꯥꯡꯁꯤꯗ ꯑꯩꯕꯨ ꯆꯪꯍꯥꯠ ꯍꯦꯛꯇ ꯍꯥꯠꯂꯦ꯫" "ꯍꯣꯏꯅꯦꯍꯦ, ꯀꯥꯎꯏꯅꯦꯍꯦ꯫ ꯃꯤꯒꯤ ꯃꯃꯥꯡꯗꯗꯤ ꯑꯩꯅ ꯍꯥꯏꯔꯤꯕ ꯋꯥꯁꯦ ꯍꯥꯏꯕ ꯌꯥꯗꯦꯀꯣ꯫ ꯃꯣꯏꯅ ꯑꯩꯒꯤ ꯏꯆꯥꯗ ꯑꯃꯨꯛ ꯎꯁꯤꯠꯇꯅ ꯍꯥꯏꯔꯛꯀꯅꯤ꯫ ꯃꯃꯥ ꯑꯩꯅꯗꯤ ꯍꯥꯏꯕ ꯌꯥꯕ꯫" ꯑꯁꯨꯝꯅ ꯃꯇꯝ ꯈꯔ ꯍꯧꯈ꯭ꯔꯕ ꯃꯇꯨꯡ, ꯈꯔ ꯑꯉꯥꯡ ꯑꯣꯏꯔꯕꯁꯨ ꯊꯦꯝꯕꯤꯕꯨ ꯃꯃꯧ ꯑꯣꯏꯕ ꯄꯥꯝꯕꯗꯒꯤ ꯍꯩꯄꯥꯗ ꯂꯨꯍꯣꯡꯂꯝꯃꯤ ꯃꯃꯥꯅ꯫ "ꯅꯨꯡꯉꯥꯏꯔꯦ, ꯅꯨꯡꯉꯥꯏꯔꯦ꯫ ꯏꯃꯧ ꯂꯥꯛꯄꯗꯒꯤ ꯆꯥꯛꯁꯨ ꯊꯣꯡꯒꯦ ꯐꯪꯈꯤꯗ꯭ꯔꯦ ꯍꯧꯖꯤꯛꯇꯤ꯫" "ꯏꯃꯥ, ꯑꯩꯉꯣꯟꯗ ꯇꯣꯏꯅ ꯉꯥꯡꯕꯁꯨ ꯐꯪꯂꯝꯃꯔꯣꯏ꯫ ꯑꯗꯨꯅ ꯍꯩꯅꯔꯝꯗꯧ ꯃꯥꯟꯗ꯭ꯔꯦꯗ ꯌꯨꯝꯗ ꯂꯩꯕꯒꯁꯦ꯫" "ꯌꯥꯔꯦ ꯏꯃꯥꯒꯤ ꯍꯩꯄꯥ, ꯅꯪ ꯃꯇꯥꯡ ꯑꯁꯤꯗꯁꯨ ꯍꯩꯄꯥ ꯁꯤꯡꯂꯛꯂꯅꯨ꯫ ꯑꯇꯩ ꯂꯥꯏꯔꯤ, ꯏꯃꯧꯒꯤ ꯃꯕꯣꯛꯅ ꯆꯠꯈ꯭ꯔꯤꯕꯗꯨꯕꯨ ꯀꯗꯥꯏꯗꯅꯣ?" "ꯂꯥꯏ ꯍꯔꯥꯎꯕ ꯃꯇꯝ ꯌꯧꯔꯛꯂꯦ꯫ ꯑꯗꯨꯅ ꯏꯃꯥꯁꯨ ꯑꯃꯥꯏꯕꯤ ꯍꯥꯏꯕꯗꯨ ꯑꯣꯏꯔꯨꯔꯕꯅꯤꯅ ꯂꯥꯏꯕꯨꯡꯗ ꯆꯠꯈ꯭ꯔꯦ꯫" "ꯑꯣ, ꯑꯗꯨꯒꯤ ꯑꯣꯏꯔꯗꯤ ꯐꯩ꯫ ꯏꯃꯥ, ꯇꯥꯗ, ꯆꯥꯛ ꯂꯣꯏꯔꯦ, ꯆꯥꯅꯕ ꯇꯧꯔꯁꯤ꯫" "ꯍꯣꯏ, ꯍꯣꯏ, ꯏꯃꯥ ꯂꯥꯛꯂꯒꯦ꯫" ꯍꯩꯄꯥꯒꯤ ꯏꯃꯨꯡꯗꯤ ꯌꯥꯝꯅ ꯅꯨꯡꯉꯥꯏꯅ ꯂꯩꯈꯤꯔꯝꯃꯤ꯫ ꯑꯗꯨꯕꯨ ꯚꯨꯠ ꯑꯣꯟꯈ꯭ꯔꯕꯤ ꯑꯇꯥꯡꯕꯁꯨ ꯃꯕꯦꯟꯗꯤ ꯈꯨꯟ ꯑꯗꯨꯗꯒꯤ ꯍꯦꯟꯗꯣꯛꯇꯨꯅ ꯃꯅꯤꯡ ꯇꯝꯅ ꯂꯝꯕꯤꯗ ꯆꯠꯄ ꯃꯤꯁꯤꯡ ꯑꯃꯗꯤ ꯃꯤꯒꯤ ꯃꯌꯨꯝꯗ ꯆꯪꯗꯨꯅ ꯇꯝꯅꯗꯨꯅ ꯃꯕꯨꯛ ꯐꯠꯇꯕ ꯃꯈꯨꯠ ꯌꯥꯎꯕ ꯃꯤꯕꯨꯅ ꯇꯝꯊꯤꯅ ꯍꯥꯠꯄ ꯇꯧꯗꯨꯅ ꯃꯅꯤꯡ ꯇꯝꯅ ꯂꯩꯈꯤꯔꯝꯃꯤ꯫